ꯍꯥꯏꯈ꯭ꯔꯦꯗ꯫ ꯍꯨꯟꯗꯣꯛꯄ ꯂꯝꯗꯝ ꯍꯥꯏꯕꯗꯨꯅꯤ꯫ ꯅꯣꯡꯃꯇ ꯏꯪꯅ ꯆꯤꯛꯅ ꯍꯦꯛ ꯂꯩꯕ ꯐꯪꯗꯕ꯫ ꯑꯗꯨꯗ ꯕꯣꯝ ꯊꯝꯖꯤꯜꯂꯝꯃꯦ꯫ ꯑꯗꯨꯗ ꯄꯨꯔꯛꯑꯒ ꯀꯥꯞꯄꯒ ꯍꯥꯠꯇꯣꯛꯑꯝꯃꯦ꯫ ꯏꯪꯅ ꯆꯤꯛꯅ ꯂꯩꯕ꯫ ꯏꯕꯨꯡꯉꯣ! ꯅꯣꯡꯌꯥꯏ! ꯏꯃꯥ! ꯂꯥꯏꯔꯤꯛ ꯄꯥꯔꯤꯕ ꯅꯠꯇ꯭ꯔꯣ? ꯍꯣꯏ, ꯏꯃꯥ꯫ ꯃꯄꯥꯟꯗꯒ ꯊꯣꯛꯈꯤ ꯂꯥꯛꯈꯤꯅꯨꯀꯣ꯫ ꯏꯃꯥ ꯍꯜꯂꯒ ꯆꯥꯛ ꯏꯁꯤꯡ ꯊꯣꯡꯗꯨꯅ ꯂꯣꯏꯒꯗꯧꯔꯕꯅꯤ꯫ ꯀꯌꯥ ꯀꯨꯏꯅ ꯀꯥꯞꯅꯈ꯭ꯔꯕꯅꯣ? ꯁꯤꯅ ꯅꯣꯡꯉꯥꯜꯂꯛꯄꯗꯗꯤ ꯑꯐꯕ ꯄꯥꯎ ꯑꯝꯇ ꯌꯥꯔꯔꯣꯏ꯫ ꯑꯣ, ꯃꯣꯡꯒꯣꯜꯒꯤ ꯃꯁꯛ ꯑꯣꯏꯔꯕ꯫ ꯍꯥꯠꯂꯝꯃꯦ, ꯇꯨꯞꯄꯝꯃꯦ, ꯀꯥꯞꯄꯝꯃꯦ, ꯁꯤ ꯉꯥꯛꯇ꯫ ꯀꯔꯝꯕ ꯃꯇꯝꯗꯅꯣ ꯏꯪꯅ ꯆꯤꯛꯅ ꯄꯥꯟꯕ ꯂꯩꯕꯥꯛ? ꯀꯔꯝꯕꯅꯣ ꯅꯣꯡꯃꯩ ꯃꯈꯣꯟ ꯇꯥꯏꯁꯤꯕꯨ, ꯏꯃꯥ? ꯀꯔꯤ ꯇꯧꯕꯅꯣ ꯃꯄꯥꯟꯗ ꯊꯣꯔꯛꯏꯁꯤꯕꯣ? ꯂꯥꯏꯔꯤꯛ ꯂꯥꯏꯁꯨ ꯄꯥꯗꯅ ꯅꯤꯡꯊꯤꯅ ꯌꯨꯝꯗ ꯂꯩꯌꯨ ꯍꯥꯏꯔꯒ꯫ ꯃꯁꯤꯅꯤ ꯏꯕꯨꯡꯉꯣ, ꯑꯩꯈꯣꯏ ꯃꯅꯤꯄꯨꯔꯒꯤ ꯍꯧꯖꯤꯛ ꯂꯣ ꯑꯦꯟ ꯑꯣꯔꯗꯔꯒꯤ ꯐꯤꯕꯝ꯫ ꯏꯃꯥ, ꯄꯨꯂꯤꯁ! ꯅꯪꯗꯨ ꯂꯩ꯫ ꯅꯪ ꯀꯔꯤ ꯇꯧꯕꯅꯣ ꯃꯄꯥꯟ ꯊꯣꯔꯛꯏꯁꯤꯕꯣ? ꯃꯉꯥꯜ! ꯅꯪꯕꯨ ꯑꯩꯈꯣꯏ ꯇꯥꯟꯅꯔꯛꯏꯁꯦ ꯀꯨꯏꯔꯕꯅꯤ꯫ ꯀꯔꯤꯅꯣ? ꯉꯁꯤꯗꯤ ꯅꯪꯒꯤ ꯅꯨꯃꯤꯠ ꯁꯨꯔꯕꯅꯦ, ꯃꯉꯥꯜ꯫ ꯀꯩꯅꯣ ꯇꯥꯛꯄꯤꯔꯤꯁꯤꯕꯣ? ꯁꯤꯗꯤ ꯃꯉꯥꯜ ꯅꯠꯇꯦ, ꯃꯅꯥꯎ ꯅꯨꯄꯥꯅꯦ꯫ ꯃꯌꯥꯝꯕꯗꯤ ꯌꯨꯝꯗ ꯍꯜꯂꯛꯇꯕ ꯀꯨꯏꯔꯦ꯫ ꯍꯜꯂꯣ! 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 ꯅꯌꯥꯝꯕ ꯃꯉꯥꯜ ꯀꯗꯥꯏ ꯂꯩ? ꯑꯩ ꯈꯪꯗꯦ꯫ ꯃꯤꯑꯣꯏꯕꯒꯤ ꯑꯩꯒ ꯑꯩꯒꯤ ꯏꯌꯥꯝꯕꯒ ꯂꯝ ꯆꯠꯄ ꯋꯥꯇꯣ꯫ ꯑꯩꯗꯤ MA ꯇꯝꯖꯔꯤꯕ ꯁꯥꯇ꯭ꯔꯅꯤ꯫ ꯑꯩꯗꯤ ꯈꯪꯗꯦ꯫ ꯀꯔꯤ? ꯑꯩ ꯀꯔꯤꯒꯤꯅꯣ? ꯑꯩ ꯀꯔꯤꯒꯤꯅꯣ? ꯁꯥ ꯉꯥꯗ ꯆꯠꯀꯗꯕ ꯁꯥꯖꯠꯇꯣ ꯏꯆꯥ ꯏꯐꯝꯗ ꯈ꯭ꯋꯥꯏ ꯆꯠꯂꯤꯕ ꯀꯔꯤꯒꯤꯅꯣ? ꯏꯆꯥꯁꯦ ꯃꯄꯥꯟ ꯑꯩ ꯅꯊꯣꯏ ꯇꯝꯕꯤꯒꯤ ꯃꯉꯥꯜ ꯀꯗꯥꯏ ꯂꯩ? ꯏꯃꯥ, ꯀꯩꯁꯨ ꯄꯥꯈꯠꯄ ꯂꯩ, ꯏꯃꯥ꯫ ꯂꯝꯗꯝꯁꯤ ꯍꯤꯡꯉꯤꯕ ꯃꯤꯆꯝ ꯄ꯭ꯔꯖꯥ ꯑꯩꯈꯣꯏ ꯄꯨꯟꯁꯤ ꯍꯥꯏꯕꯁꯤ ꯉꯥꯛꯇꯅꯤ꯫ ꯑꯩ ꯍꯤꯡꯕ ꯁꯤꯕ ꯀꯩꯁꯨ ꯏꯄꯥ ꯄꯣꯛꯇꯦ꯫ ꯍꯣꯏ, ꯑꯁꯤꯕꯁꯦ ꯂꯝꯕꯤꯗ ꯍꯨꯟꯗꯣꯛꯑꯣ꯫ ꯑꯩꯈꯣꯏ ꯑꯔꯩꯕ ꯒꯥꯔꯤ ꯑꯃ ꯀꯩꯅꯣ ꯍꯥꯞꯆꯜꯂꯣ꯫ ꯑꯩꯈꯣꯏ ꯃꯤꯆꯝ ꯄ꯭ꯔꯖꯥ ꯍꯤꯡꯕ ꯉꯝꯕꯒꯤ ꯁꯛꯇꯤ ꯋꯥꯡꯃꯗ ꯂꯩꯔꯦ꯫ ꯏꯆꯥ ꯊꯅꯝꯃ! ꯀꯩꯅꯣꯅꯦ, ꯔꯣꯃꯦ꯫ ꯀꯥꯏꯗ ꯀꯃꯥꯏꯅ ꯇꯧꯔꯤꯁꯦ? Ladies and gentlemen, your attention please. All the passengers traveling to Guwahati, Kolkata by air Decca number 743 are requested for your security sake. Thank you. Air Deccan 743ꯗ ꯒꯨꯋꯥꯍꯥꯇꯤ ꯀꯣꯜꯀꯇꯥ ꯂꯦꯡꯕꯤꯒꯗꯕ ꯄꯦꯁꯦꯟꯖꯔ ꯏꯆꯤꯜ ꯏꯅꯥꯎ ꯄꯨꯝꯅꯃꯛ ꯏꯁꯥ ꯏꯁꯥꯒꯤ ꯁꯦꯀ꯭ꯌꯨꯔꯤꯇꯤ ꯆꯦꯛꯀꯤꯗꯃꯛ ꯁꯦꯀ꯭ꯌꯨꯔꯤꯇꯤ ꯆꯦꯛ ꯔꯨꯝꯗ ꯀꯧꯁꯤꯟꯖꯔꯤ꯫ ꯊꯥꯒꯠꯆꯔꯤ꯫ ꯏꯝꯐꯥꯜ ꯑꯦꯌꯥꯔꯄꯣꯔꯠꯁꯤ ꯃꯤꯅ ꯄꯤꯛ ꯁꯣꯜꯂꯦꯅꯦ ꯁꯤꯗꯤ꯫ ꯑꯩꯈꯣꯏ ꯑꯣꯖꯥ ꯅꯣꯡꯁꯥꯕ ꯑꯃꯗꯤ ꯃꯥꯒꯤ MLA minister ꯄꯨꯝꯅꯃꯛꯅ ꯃꯥꯒꯤ ꯃꯅꯥꯎꯅꯨꯄꯥ ꯁ꯭ꯌꯥꯝ ꯁꯨꯟꯗꯔ ꯃꯐꯝ ꯑꯁꯤꯗ IGP ꯑꯣꯏꯅ ꯑꯃꯨꯛ ꯍꯜꯂꯛꯀꯗꯧꯔꯤ꯫ ꯃꯁꯤꯗ MLA minister ꯄꯨꯝꯅꯃꯛꯅ ꯑꯣꯛꯀꯗꯧꯕ ꯈꯧꯔꯥꯡ ꯉꯥꯏꯔꯤ꯫ ꯏꯃꯥ, ꯏꯃꯥ, ꯏꯃꯥ꯫ ꯏꯃꯥ꯫ ꯑꯁꯤ ꯀꯩꯅꯣ ꯇꯧꯕ ꯍꯥꯏꯇꯥꯔꯦ꯫ ꯃꯌꯥꯝꯅ ꯁꯨꯀꯟ ꯂꯥꯡꯅꯔꯤꯉꯩꯁꯤꯗ ꯁꯤꯚꯤꯜ ꯁꯄ꯭ꯂꯥꯏ ꯃꯤꯅꯤꯁꯇꯔꯗꯤ ꯎꯏꯕꯗ ꯈꯥ ꯋꯥꯡ ꯈꯪꯗ꯭ꯔꯦꯅꯦ꯫ ꯃꯥꯏꯁꯦ ꯅꯨꯡꯗꯥꯡ ꯆꯦꯡ ꯆꯤꯅꯤ ꯍꯋꯥꯏ ꯁꯦꯟꯅꯉꯩꯗ, ꯒꯣꯗꯥꯎꯟ ꯁꯦꯟꯅꯉꯩꯗ ꯑꯍꯤꯡ ꯇꯨꯝꯃꯝꯃꯔꯣꯏ꯫ ꯅꯠꯇ꯭ꯔ ꯃꯁꯤ ꯅꯨꯄꯤ ꯃꯔꯤ ꯂꯣꯟꯕꯅꯦ꯫ ꯅꯨꯄꯤ ꯃꯔꯤꯒꯤ ꯁꯔꯤꯗ ꯑꯍꯤꯡ ꯇꯨꯝꯗ꯭ꯔꯕ ꯖꯥꯠꯂꯥ? ꯉꯥꯛꯇꯪ ꯉꯥꯏ, ꯃꯤꯅꯤꯠ ꯇꯥꯔꯦ꯫ ꯊꯧꯔꯥꯡ ꯄꯨꯝꯅꯃꯛ ꯂꯣꯏꯔꯕ ꯅꯠꯇ꯭ꯔꯥ? ꯂꯣꯏꯁꯤꯜꯂꯦ, ꯊꯧꯔꯥꯡ꯫ ꯉꯥꯛꯇꯪ ꯉꯥꯏ, ꯃꯤꯅꯤꯠ ꯇꯥꯔꯦ꯫ ꯍꯣꯏ, ꯅꯣꯏ ꯑꯗꯨꯗꯤ ꯌꯥꯝ ꯆꯦꯛꯁꯤꯜꯂꯦꯕꯣ꯫ ꯍꯦ, ꯅꯣꯏ ꯑꯗꯨꯗꯤ ꯍꯥꯏꯁꯦ꯫ ꯍꯣꯏ, ꯅꯪꯗꯤ ꯀꯩꯗꯧꯔꯤꯕ? ꯃꯌꯥꯝ ꯂꯥꯛꯏꯁꯤ ꯇꯔꯥꯝ ꯇꯔꯥꯝ ꯇꯧꯕ ꯌꯥꯗ꯭ꯔꯣ? ꯉꯁꯤ ꯃꯐꯝ ꯑꯁꯤꯗ ꯂꯥꯛꯀꯗꯧꯔꯤꯕꯁꯤ ꯅꯪ ꯀꯅꯥꯅꯣ ꯁꯤ ꯀꯥꯎꯔꯕ? ꯃꯥ ꯑꯇꯩ ꯀꯅꯥꯁꯨ ꯅꯠꯇꯦ, ꯃꯁꯥꯒꯤ ꯃꯊꯧꯅ ꯃꯔꯝ ꯑꯣꯏꯗꯨꯅ ꯃꯤꯔꯝꯗ ꯃꯇꯝ ꯀꯨꯏꯅ ꯂꯩꯔꯨꯔꯕꯁꯨ ꯉꯁꯤꯗꯤ ꯃꯐꯝꯁꯤꯒꯤ IGP ꯑꯣꯏꯅ ꯊꯕꯛ ꯄꯨꯔꯒꯗꯕꯅꯤ ꯅꯠꯇ꯭ꯔꯣ? ꯃꯥ ꯀꯅꯥꯅꯣ? ꯑꯩꯒꯤ ꯏꯅꯥꯎ, ꯅꯣꯡꯁꯥꯕꯒꯤ ꯃꯅꯥꯎ ꯁ꯭ꯌꯥꯝ ꯁꯨꯟꯗꯔ꯫ ꯒ꯭ꯌꯥꯟ ꯇꯥꯔꯕꯣ? ꯉꯥꯛꯄꯤꯒꯅꯤ, ꯑꯣꯖꯥ꯫ ꯑꯦ, ꯁꯦꯀ꯭ꯌꯨꯔꯤꯇꯤ꯫ ꯁꯥꯔ꯫ ꯃꯌꯥꯝ ꯂꯩꯗꯨ ꯌꯥꯝ ꯆꯦꯛꯁꯤꯜꯂꯨ ꯍꯥꯏꯌꯨ꯫ ꯐꯅꯤ, ꯁꯥꯔ꯫ ꯑꯣꯖꯥ, ꯌꯨꯝꯒꯤ ꯊꯧꯔꯥꯡ ꯄꯨꯝꯅꯃꯛꯁꯨ ꯏꯆꯥꯅꯨꯄꯥ ꯁꯨꯟꯗꯔꯃꯅꯤꯅ ꯂꯣꯏꯅ ꯑꯦꯔꯦꯟꯖ ꯂꯣꯏꯔꯝꯂꯒꯅꯤ꯫ ꯊꯣꯏꯗꯣꯛꯅ ꯋꯥꯅꯤꯡꯉꯥꯏ ꯂꯩꯇ꯭ꯔꯦ, ꯑꯣꯖꯥ꯫ ꯑꯣꯖꯥ! ꯑꯦꯔꯣꯄ꯭ꯂꯦꯟ ꯄꯥꯏꯔꯛꯂꯦ, ꯑꯣꯖꯥ! चले चलो! ꯀꯨꯏꯔꯦ? ꯀꯌꯥꯝ ꯀꯨꯏꯔꯒꯦ ꯑꯁꯨꯛ ꯀꯨꯏꯕ ꯃꯇꯝ? ꯆꯍꯤ 25ꯕꯨ ꯅꯣꯡꯃꯇꯁꯨ ꯅꯪꯅ ꯑꯩꯒꯤ ꯅꯥꯛꯇ ꯂꯥꯛꯇꯕꯒꯤ ꯃꯔꯝ ꯀꯔꯤꯒꯤꯅꯣꯅꯦ? ꯀꯔꯤꯒꯤꯅꯣ ꯑꯩꯅ ꯍꯥꯏꯕꯁꯨ ꯌꯥꯝꯅ ꯋꯥꯍꯜꯂꯤ? ꯇꯥꯃꯣ, ꯉꯁꯤꯗꯒꯤꯗꯤ ꯇꯥꯃꯣꯒꯤ ꯁꯦꯕꯥꯒꯤꯗꯃꯛ ꯃꯇꯝ ꯆꯨꯞꯄꯒꯤ ꯑꯣꯏꯅ ꯑꯩꯈꯣꯏ ꯇꯥꯃꯣꯒꯤ ꯅꯥꯛꯇ ꯂꯦꯡꯗꯅ ꯂꯩꯖꯔꯒꯗꯕꯅꯤ꯫ ꯑꯣꯀꯦ, ꯑꯣꯀꯦ꯫ ꯉꯁꯤ ꯃꯐꯝ ꯑꯁꯤ ꯂꯥꯛꯏꯕꯁꯤꯡꯁꯤ ꯅꯪꯕꯨ ꯑꯣꯛꯄ ꯂꯥꯛꯄ ꯉꯥꯛꯇꯅꯤ꯫ ꯑꯩꯒꯤ ꯀꯥꯎꯟꯁꯤꯜ ꯑꯣꯐ ꯃꯤꯅꯤꯁꯇꯔꯒꯤ ꯃꯔꯨꯑꯣꯏꯕ ꯃꯤꯁꯛꯁꯤꯡ, ꯄꯦꯔꯥꯃꯤꯂꯤꯇꯔꯤ ꯐꯣꯔꯁꯀꯤ ꯃꯀꯣꯛ ꯊꯣꯡꯕꯁꯤꯡ, ꯂꯣꯏꯅꯅ ꯑꯣꯐꯤꯁꯀꯤ ꯃꯔꯨꯑꯣꯏꯕ ꯃꯤꯁꯛ ꯉꯥꯛꯇꯅꯤ꯫ ꯆꯠꯂꯣ, ꯁꯛꯈꯪ ꯃꯥꯏꯈꯪꯅꯔꯣ꯫ ꯐꯅꯤ, ꯇꯥꯃꯣ꯫ ꯏꯇꯩ ꯏꯕꯨꯡꯉꯣꯒꯤ ꯒꯨꯟꯅꯅꯤ ꯃꯤꯌꯥꯝꯅ ꯑꯩꯈꯣꯏꯕꯨ ꯅꯨꯡꯁꯤꯕꯤꯗꯨꯅ꯫ ꯑꯗꯨꯗꯤ ꯇꯥꯃꯣ, ꯑꯩ ꯃꯌꯥꯝꯁꯤ ꯑꯃꯨꯛꯇ꯫ ꯑꯣꯖꯥ, ꯑꯣꯖꯥꯒ ꯁꯥꯔ ꯁꯥꯝ ꯁꯨꯟꯗꯔꯒꯤ ꯃꯇꯧꯗ ꯃꯤ ꯄꯨꯝꯅꯃꯛ ꯂꯣꯏꯅ ꯀꯞꯅꯈ꯭ꯔꯦ, ꯑꯣꯖꯥ꯫ ꯍꯩꯁ! ꯂꯝꯗꯝ ꯑꯃꯒꯤ ꯆꯤꯐ ꯃꯤꯅꯤꯁꯇꯔꯒꯁꯦ ꯆꯥꯎꯗꯤ ꯆꯥꯎꯏꯀꯣ꯫ ꯂꯝꯗꯝ ꯑꯁꯤꯒꯤ ꯃꯀꯣꯛ ꯊꯣꯡꯕ ꯆꯤꯐ ꯃꯤꯅꯤꯁꯇꯔꯅ ꯀꯞꯄꯕꯅꯤꯅ ꯃꯈꯥ ꯊꯥꯕ MLA minister ꯄꯨꯝꯅꯃꯛ ꯂꯣꯏꯅ ꯀꯞꯄꯤꯅꯤ, ꯁꯥꯔ꯫ ꯂꯝꯗꯝ ꯑꯁꯤꯗ ꯃꯤ ꯍꯥꯠꯄꯗ ꯍꯥꯂꯦꯡꯕ ꯂꯩꯇ꯭ꯔꯕ, ꯊꯃꯣꯏ ꯅꯨꯡ ꯑꯣꯟꯈ꯭ꯔꯕ ꯀꯃꯥꯟꯗꯣ ꯐꯥꯎꯕꯗ ꯃꯃꯤꯠꯇꯒꯤ ꯃꯄꯤ ꯖꯣꯔꯣ ꯖꯣꯔꯣ ꯃꯨꯛꯇꯣꯏꯕ ꯂꯩꯃꯔꯥꯝꯒꯤ ꯏꯁꯤꯡ ꯆꯥꯏꯕꯤ ꯋꯥꯇꯔꯐꯣꯜꯗꯨ ꯉꯥꯏꯈ꯭ꯔꯦꯅꯦ, ꯁꯥꯔ꯫ ꯑꯩꯈꯣꯏ ꯑꯣꯖꯥꯁꯦ ꯆꯍꯤ 15 ꯆꯤꯐ ꯃꯤꯅꯤꯁꯇꯔ ꯑꯣꯏꯔꯛꯄꯗ ꯅꯣ ꯄꯣꯔꯠꯐꯣꯂꯤꯑꯣ ꯆꯤꯐ ꯃꯤꯅꯤꯁꯇꯔ ꯍꯥꯏꯗꯅ ꯄꯣꯔꯠꯐꯣꯂꯤꯑꯣ ꯑꯃꯠꯇ ꯄꯥꯏꯗꯕꯩꯗꯃꯛꯇ ꯚꯥꯔꯠ ꯄꯨꯝꯅꯃꯛꯅ ꯏꯀꯥꯏ ꯈꯨꯝꯅꯔꯤ ꯃꯤꯁꯛꯅꯤ꯫ ꯑꯩꯈꯣꯏ ꯑꯣꯖꯥꯒꯤ ꯃꯤꯡꯗꯤ ꯏꯇꯤꯍꯥꯁꯇ ꯃꯌꯦꯛ ꯂꯥꯅ ꯏꯗꯨꯅ ꯌꯥꯎꯍꯧꯔꯒꯗꯕ꯫ ꯑꯣꯖꯥꯒꯤ ꯃꯤꯡ ꯌꯥꯎꯕꯗ ꯑꯩꯒꯤꯁꯨ PRO ꯃꯪꯂꯦꯝ, ꯆꯍꯤ 40ꯒꯤ ꯄꯥꯈꯪ ꯃꯪꯂꯦꯝ ꯑꯃꯅ ꯄꯦꯔꯥꯒ꯭ꯔꯥꯐ ꯃꯆꯥ ꯑꯃ ꯌꯥꯎꯔꯦ, ꯑꯩꯈꯣꯏꯁꯨ ꯃꯤꯡ ꯆꯠꯂꯣ ꯍꯥꯏꯕ ꯂꯩꯗꯣ꯫ ꯏꯁ, ꯉꯁꯤ ꯒꯥꯔꯤ ꯃꯌꯥꯝꯁꯤꯗꯤ ꯂꯨꯍꯣꯡꯕ ꯑꯆꯧꯕ ꯃꯔꯤ ꯃꯉꯥꯗꯩꯗꯤ ꯉꯁꯤ ꯆꯠꯂꯤꯕ ꯒꯥꯔꯤ ꯃꯌꯥꯝ ꯁꯥꯊꯤꯅ ꯌꯥꯝꯅ ꯍꯦꯜꯂꯝꯒꯅꯦꯕ꯫ ꯑꯩ ꯕꯤꯔꯦꯟ, PRO ꯃꯪꯂꯦꯝ ꯒꯥꯔꯤꯗꯣ ꯃꯅꯤꯡ ꯏꯊꯪ ꯆꯠꯀꯗꯕꯅꯤ꯫ ꯌꯥꯝ ꯍꯥꯏ ꯂꯥꯡ ꯑꯣꯏꯅ ꯆꯠꯀꯗꯕꯅꯤꯀꯣ꯫ ꯌꯥꯔꯦ, ꯒꯥꯔꯤ ꯁ꯭ꯇꯥꯔꯠ ꯇꯧꯔꯝꯃꯣ꯫ ꯕꯣꯝꯅꯦ꯫ ꯑꯁꯣꯛꯄꯟ ꯁꯣꯏꯗꯅ ꯌꯥꯎꯔꯝ ꯇꯥꯔꯦ꯫ ꯕꯤꯔꯦꯟ, ꯒꯥꯔꯤ ꯁ꯭ꯇꯥꯔꯠ ꯇꯧꯔꯣ꯫ ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯆꯤꯐ ꯃꯤꯅꯤꯁꯇꯔ ꯍꯥꯎ ꯁꯥꯕ! ꯆꯤꯐ ꯃꯤꯅꯤꯁꯇꯔ ꯍꯥꯎ ꯁꯥꯕ! ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯆꯤꯐ ꯃꯤꯅꯤꯁꯇꯔ ꯍꯥꯎ ꯁꯥꯕ! ꯂꯝꯗꯝꯁꯤꯗ ꯑꯩꯈꯣꯏ ꯍꯤꯡꯅꯤꯡꯗꯦ꯫ ꯂꯩꯕꯥꯛ ꯃꯤꯌꯥꯝꯒꯤ ꯈꯟꯗꯕ, ꯑꯥꯏꯟ ꯂꯩꯇꯕ ꯂꯝꯗꯝꯁꯦ ꯑꯩꯈꯣꯏ ꯍꯤꯡꯅꯤꯡꯗꯦ꯫ ꯃꯆꯥ ꯍꯥꯠꯄ ꯄꯨꯂꯤꯁꯁꯤꯡꯗꯣ ꯃꯃꯥꯒꯤ ꯈꯨꯠꯇ ꯁꯤꯟꯅꯧ꯫ ꯏꯃꯥ ꯏꯕꯦꯟ, ꯏꯆꯥ ꯄꯨꯝꯅꯃꯛ, ꯃꯐꯝ ꯑꯁꯤ ꯁꯥꯏꯂꯦꯟ ꯖꯣꯟꯅꯤ꯫ ꯃꯌꯥꯝ ꯄꯨꯝꯅꯃꯛ ꯃꯐꯝ ꯑꯁꯤ ꯍꯦꯟꯅ ꯆꯪꯁꯤꯜꯂꯛꯀꯅꯨ꯫ ꯍꯦ! ꯀꯔꯤ ꯁꯥꯏꯂꯦꯟ ꯖꯣꯟꯅꯤ ꯀꯥꯏꯅ? ꯑꯩꯈꯣꯏꯅ ꯂꯥꯛꯏꯁꯦ ꯂꯦꯝ ꯂꯥꯛꯄ ꯅꯠꯇꯦ ꯍꯦ! ꯂꯩꯕꯥꯛ ꯑꯁꯤꯒꯤ ꯃꯄꯤ ꯑꯃ ꯑꯣꯏꯔꯒ ꯂꯩꯕꯥꯛ ꯑꯁꯤ ꯈꯟꯗ꯭ꯔꯕ ꯃꯤ ꯍꯥꯠꯄꯒꯤ ꯃꯀꯣꯛ ꯆꯤꯡꯕꯤ ꯁꯔꯨꯛ ꯁꯥꯕꯗꯧꯅꯕ ꯂꯥꯛꯄꯅꯤ ꯍꯦ! ꯁꯥꯕꯗ ꯃꯁꯧꯗꯣ ꯐꯣꯏꯗꯠꯀꯦꯅꯦ! ꯍꯦ, ꯃꯌꯥꯝ ꯃꯐꯝ ꯑꯁꯤꯗ ꯆꯪꯁꯤꯜꯂꯛꯀꯅꯨ꯫ ꯑꯩꯅ ꯍꯟꯅ ꯍꯟꯅ ꯍꯥꯏꯔꯤꯁꯤꯅꯤ, ꯃꯐꯝ ꯑꯁꯤ ꯁꯥꯏꯂꯦꯟ ꯖꯣꯟꯅꯤ꯫ ꯃꯌꯥꯝ ꯃꯐꯝ ꯑꯁꯤꯗ ꯍꯦꯟꯅ ꯆꯪꯁꯤꯜꯂꯛꯀꯅꯨ꯫ ꯂꯥꯎ! ꯃꯃꯥ ꯑꯩꯕꯨ ꯍꯥꯠꯂꯣ, ꯍꯥꯠꯂꯣ ꯂꯥꯎ! ꯃꯔꯥ ꯂꯩꯇꯕ ꯏꯆꯥꯗꯨ ꯅꯈꯣꯏꯅ ꯍꯥꯠꯇꯣꯛꯄꯤꯔ ꯃꯇꯨꯡꯗ ꯃꯅꯥꯛꯇ ꯅꯣꯡꯃꯩ ꯊꯝꯖꯤꯜꯂꯒ ꯏꯆꯥꯕꯨ ꯂꯥꯜꯍꯧꯕ ꯌꯥꯎꯕꯅꯤ ꯍꯥꯏꯕ ꯅꯠꯇ꯭ꯔꯥ? ꯏꯆꯥꯒꯤ ꯃꯩꯅ ꯆꯥꯛꯑꯒ ꯁꯤꯕꯁꯨ ꯁꯤꯕ, ꯅꯈꯣꯏꯒꯤ ꯅꯣꯡꯃꯩꯅ ꯄꯥꯜꯂꯒ ꯁꯤꯕꯁꯨ ꯁꯤꯕ ꯆꯞ ꯃꯥꯟꯅꯩ꯫ ꯃꯃꯥ ꯑꯩꯕꯨ ꯉꯥꯡꯅꯕ ꯌꯥꯗ꯭ꯔꯗꯤ ꯏꯃꯥ ꯏꯕꯦꯟ ꯏꯆꯥ ꯄꯨꯝꯅꯃꯛ ꯑꯋꯥꯐꯝꯗ ꯇꯥꯅꯤ꯫ ꯑꯩ ꯃꯌꯥꯝꯒꯤ ꯑꯋꯥꯕ ꯅꯨꯡꯉꯥꯏꯇꯕ ꯄꯨꯝꯅꯃꯛ ꯈꯪꯉꯤ꯫ ꯃꯌꯥꯝ ꯃꯐꯝ ꯑꯁꯤ ꯂꯦꯡꯗꯅ ꯂꯩꯌꯨ꯫ ꯑꯩ ꯑꯣꯅꯔꯦꯕꯜ ꯆꯤꯐ ꯃꯤꯅꯤꯁꯇꯔ ꯎꯅꯅꯕ ꯁꯤꯟꯒꯦ꯫ ꯑꯩ ꯃꯅꯨꯡ ꯆꯪꯒꯦ꯫ ꯃꯌꯥꯝ ꯆꯪꯕ ꯃꯐꯝ ꯑꯁꯤ ꯍꯦꯟꯗꯣꯛꯀꯅꯨ꯫ ꯉꯥꯡꯅꯕ ꯌꯥꯗ꯭ꯔꯦ, ꯃꯈꯣꯡ ꯃꯈꯣꯡ꯫ ꯂꯝꯗꯝꯁꯤꯒꯤ ꯆꯤꯐ ꯃꯤꯅꯤꯁꯇꯔ ꯑꯣꯏꯗꯨꯅ ꯂꯝꯗꯝꯁꯤꯒꯤ ꯃꯄꯤ ꯃꯄꯥ ꯑꯣꯏꯔꯒ ꯃꯁꯥꯒꯤ ꯄꯣꯛꯃꯤꯟꯅꯕ ꯃꯅꯥꯎꯕꯨ ꯃꯅꯥꯎꯅꯤ ꯈꯟꯕ ꯄ꯭ꯔꯖꯥ ꯑꯩꯈꯣꯏꯕꯨ ꯌꯦꯡꯅꯕ ꯑꯣꯏꯅ ꯆꯤꯐ ꯃꯤꯅꯤꯁꯇꯔ ꯅꯣꯡꯁꯥꯕ! ꯅꯣꯡꯁꯥꯕ! ꯂꯝꯗꯝ ꯑꯁꯦ ꯃꯤ ꯂꯩꯕ, ꯃꯤꯑꯣꯏꯕ ꯖꯥꯇꯤꯅ ꯈꯨꯟꯗꯥꯕ ꯂꯝ ꯑꯣꯏꯗꯣꯏꯅꯦꯍꯦ꯫ ꯑꯣꯏꯗ꯭ꯔꯦ, ꯑꯣꯏꯗ꯭ꯔꯦ, ꯑꯣꯏꯗ꯭ꯔꯦ꯫ ꯃꯁꯤ ꯄꯨꯝꯅꯃꯛꯀꯤ ꯁꯔꯨꯛꯐꯝꯗꯤꯅꯦ, ꯅꯈꯣꯏꯒꯤ ꯅꯕꯨꯡꯉꯣ ꯆꯤꯐ ꯃꯤꯅꯤꯁꯇꯔ ꯅꯣꯡꯁꯥꯕ ꯁꯤꯃꯁꯦ ꯂꯩꯕꯥꯛ ꯑꯁꯤ ꯄꯥꯟꯗꯕꯒꯤꯅꯤꯅꯦ꯫ ꯆꯤꯐ ꯃꯤꯅꯤꯁꯇꯔ ꯅꯣꯡꯁꯥꯕ! ꯃꯇꯤꯛ ꯆꯥꯗꯕ ꯆꯤꯐ ꯃꯤꯅꯤꯁꯇꯔ! ꯏꯆꯥ ꯄꯨꯝꯅꯃꯛ! ꯃꯤꯌꯥꯝꯁꯤꯒꯤ ꯃꯔꯛꯇꯒꯤ ꯃꯤꯑꯣꯏ ꯑꯅꯤꯗꯪ ꯑꯣꯅꯔꯦꯕꯜ ꯆꯤꯐ ꯃꯤꯅꯤꯁꯇꯔꯒ ꯎꯅꯕ ꯆꯪꯕ ꯌꯥꯅꯤ꯫ ꯃꯌꯥꯝꯅ ꯄꯨꯔꯛꯄ ꯑꯦꯛꯁꯟ ꯀꯃꯤꯇꯤꯒꯤ ꯃꯦꯃꯣꯔꯦꯟꯗꯝ ꯑꯗꯨꯁꯨ ꯑꯣꯅꯔꯦꯕꯜ CMꯗ ꯄꯤꯕ ꯃꯌꯥꯝꯅ ꯍꯥꯏꯅꯤꯡꯕ ꯋꯥꯐꯝ ꯈꯔꯁꯨ ꯊꯝꯂꯝꯕ ꯌꯥꯅꯤ꯫ ꯏꯃꯥ ꯏꯕꯦꯟ ꯏꯆꯟ ꯏꯆꯟ ꯗꯥꯏꯇ ꯄꯨꯕ ꯃꯤꯑꯣꯏ ꯑꯅꯤꯒ ꯊꯣꯛꯂꯛꯑꯣ꯫ ꯏꯕꯦꯝꯃ ꯇꯝꯐꯥ ꯆꯪꯕꯤꯔꯛꯏꯅꯦ꯫ ꯑꯃꯅ ꯇꯣꯛꯄꯤꯔꯣ, ꯑꯩꯈꯣꯏ ꯂꯩꯖꯔꯤ, ꯑꯃꯅ ꯍꯥꯏꯕꯤꯒꯅꯨ꯫ ꯃꯌꯥꯝ ꯇꯨꯃꯤꯟꯅ ꯂꯩꯕꯤꯔꯤꯕ ꯀꯔꯤꯒꯤꯅꯣ? ꯈꯔꯥꯎ ꯂꯦꯞꯄꯤꯒꯅꯨ꯫ ꯀꯔꯤꯒꯤꯅꯣ ꯏꯆꯥ ꯏꯆꯥꯒꯤ ꯀꯗꯥꯏꯗ ꯇꯦꯔ ꯀꯨꯝꯍꯩꯒꯨꯝꯅ ꯌꯦꯡꯂꯤꯕ ꯀꯔꯤꯒꯤꯅꯣ? ꯉꯁꯤ ꯑꯩꯒꯤ ꯏꯆꯥ ꯍꯥꯠꯇꯣꯛꯄꯤꯔꯝꯃꯦ꯫ ꯍꯌꯦꯡ ꯀꯅꯥꯒꯤ ꯃꯆꯥ ꯍꯥꯠꯀꯗꯒꯦ? ꯀꯅꯥ ꯍꯥꯏꯕ ꯉꯝꯕꯒꯦ? ꯀꯅꯥꯁꯨ ꯉꯝꯃꯣꯏ꯫ ꯃꯤꯆꯝ ꯄ꯭ꯔꯖꯥ ꯑꯩꯈꯣꯏꯕꯨ ꯉꯥꯌꯣꯛ ꯆꯐꯨꯗꯒꯤ ꯉꯥ ꯐꯥꯕꯒꯨꯝ ꯅꯣꯡꯃ ꯀꯥꯡꯗꯅ ꯃꯆꯤ ꯃꯆꯤꯗꯒꯤ ꯑꯩꯈꯣꯏ ꯁꯨꯝ ꯍꯥꯠꯂ ꯐꯥꯎꯕꯗ ꯑꯩꯈꯣꯏ ꯇꯨꯃꯤꯟꯅ ꯁꯨꯝ ꯀꯨꯝꯍꯩꯒꯨꯝꯅ ꯇꯇꯥꯏꯅ ꯇꯦꯔ ꯌꯦꯡꯗꯨꯅ ꯂꯩꯔꯁꯤꯔꯣ? ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯃꯤꯆꯝ ꯍꯥꯠꯄ ꯀꯃꯥꯟꯗꯣ! ꯆꯤꯐ ꯃꯤꯅꯤꯁꯇꯔ ꯅꯣꯡꯁꯥꯕ! ꯂꯧꯍꯧꯔꯣꯁꯤ ꯉꯥꯏꯔꯦ ꯑꯩꯈꯣꯏꯗꯤ꯫ ꯑꯁꯤ ꯑꯅꯥ ꯊꯣꯛꯄ ꯑꯟꯗꯣꯂꯣꯟ ꯂꯥꯛꯄꯗ ꯂꯥꯛꯍꯧꯕ ꯅꯠꯇ꯭ꯔꯗꯤ ꯈ꯭ꯋꯥꯏꯔꯝꯕꯟ ꯀꯩꯊꯦꯜꯗꯒ ꯂꯥꯎꯔꯗꯤ ꯃꯤꯅ ꯑꯉꯥꯎꯕꯅ ꯀꯣꯏꯔꯥꯎ ꯂꯥꯎꯅꯗꯦ꯫ ꯑꯗꯨꯅ ꯂꯥꯛꯍꯧꯔꯣꯁꯤ ꯉꯥꯏꯔꯦ, ꯑꯩꯈꯣꯏꯗꯤ ꯂꯥꯛꯍꯧꯔꯣꯁꯤ ꯉꯥꯏꯔꯦ꯫ ꯑꯗꯨꯕꯨ ꯑꯩꯈꯣꯏ ꯂꯝꯗꯝꯁꯦ ꯑꯉꯛꯇꯤ ꯑꯉꯛꯄꯅꯤꯀꯣ꯫ ꯅꯍꯥꯟ ꯊꯧꯗꯣꯛꯇꯨ ꯁꯤꯈ꯭ꯔꯤꯕꯗꯨ ꯁꯤꯐꯥꯏ ꯃꯉꯥ, ꯃꯤꯆꯝ ꯑꯃ, ꯑꯁꯣꯛ ꯑꯄꯟꯕꯗꯤ ꯃꯁꯤꯡ ꯊꯥꯔꯣꯏ꯫ ꯁꯤꯐꯥꯏ ꯃꯉꯥ ꯁꯤꯕꯒꯤꯗꯤ ꯁꯨꯞꯅꯒꯤ ꯃꯣꯡꯐꯝꯗ ꯂꯩꯁꯨ ꯈꯔ ꯀꯠꯄ, ꯁꯦꯂꯨꯠ ꯈꯔ ꯄꯤꯕ, ꯕꯆꯥꯏ ꯕꯦꯡꯒꯨꯅꯦꯅ ꯇꯥ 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 ꯁꯤ ꯂꯣꯏꯔꯦꯅꯦ꯫ ꯌꯦꯡꯉꯨꯅꯦ, ꯃꯤꯆꯝ ꯑꯃ ꯁꯤꯕꯩꯗꯃꯛꯇꯗꯤ ꯅꯍꯥꯟ ꯙꯔꯅꯥ ꯐꯝꯈ꯭ꯔꯦ, ꯉꯁꯤ ꯄ꯭ꯔꯣꯁꯦꯁꯟ ꯂꯥꯛꯂꯦ, ꯃꯐꯝ ꯃꯐꯝ ꯈꯨꯗꯤꯡꯃꯛꯇ ꯃꯤꯌꯥꯝꯒꯤ ꯖꯦꯅꯔꯦꯜ ꯁ꯭ꯇ꯭ꯔꯥꯏꯛ ꯀꯧꯈ꯭ꯔꯦ, ꯃꯤꯌꯥꯝꯒꯤ ꯏꯍꯧ ꯅꯣꯡꯃ ꯅꯣꯡꯃ ꯍꯦꯟꯒꯠꯂꯛꯏ꯫ ꯃꯁꯤ ꯃꯤꯆꯝ ꯑꯃ ꯁꯤꯕꯒꯤ ꯃꯪꯂꯦꯝ, CM ꯂꯩꯕ꯭ꯔꯥ? ꯃꯪꯂꯦꯝ꯫ ꯏꯕꯦꯝꯃꯁꯤ ꯖꯣꯏꯟꯠ ꯁꯦꯀ꯭ꯔꯦꯇꯔꯤꯅꯤ꯫ SDO ꯑꯣꯏꯅ ꯊꯧꯕꯥꯜꯗ ꯕꯤꯁꯅꯨꯄꯨꯔꯗ ꯆꯍꯤ 7-8 ꯂꯩꯔꯝꯕꯗꯒꯤ ꯁꯦꯀ꯭ꯔꯦꯇꯔꯤꯌꯦꯠꯇ ꯂꯥꯛꯄ ꯀꯨꯏꯗ꯭ꯔꯤ꯫ ꯏꯕꯦꯝꯃ ꯂꯩꯁꯥꯕꯤꯅꯤ ꯍꯥꯏꯕ ꯑꯩꯍꯥꯛ ꯈꯪꯖꯩ꯫ ꯑꯩꯒꯤ ꯍꯤꯁꯇ꯭ꯔꯤ ꯂꯩꯕꯒꯤ ꯀꯥꯟꯅꯕ ꯀꯔꯤꯅꯣ? ꯁꯨꯝꯗꯧꯕ, ꯏꯕꯦꯝꯃꯗꯤ ꯂꯥꯏꯔꯤꯛ ꯂꯥꯏꯁꯨ ꯌꯥꯝ ꯐꯅ, ꯍꯦꯛꯇ ꯐꯅ ꯍꯧꯔꯛꯄ ꯁꯥꯇ꯭ꯔꯤꯅꯤ꯫ MCS ꯗꯥꯏꯔꯦꯛꯅꯤ꯫ ꯆꯤꯐ ꯃꯤꯅꯤꯁꯇꯔ ꯁꯦꯀ꯭ꯔꯦꯇꯔꯤꯌꯦꯠꯇ PRO ꯍꯥꯏꯕꯁꯤꯗꯤ ꯆꯤꯐ ꯃꯤꯅꯤꯁꯇꯔꯅ ꯌꯥꯕ, ꯃꯥꯒꯤ ꯀꯦꯟꯗ꯭ꯔꯗꯒꯤ ꯋꯥꯀꯔ ꯑꯃ ꯊꯣꯛ ꯂꯥꯎꯅ ꯍꯥꯞꯆꯕꯅꯤ ꯍꯥꯏꯖꯔꯤꯕ꯫ ꯀꯩꯅꯣ ꯃꯪꯂꯦꯝꯅ ꯋꯥꯗꯤ ꯌꯥꯝ ꯉꯥꯡꯉꯤꯗꯨꯕꯣ? ꯑꯩ CM ꯎꯅꯕ ꯂꯥꯛꯄꯅꯤ, ꯅꯪ ꯎꯅꯕ ꯂꯥꯛꯄ ꯅꯠꯇꯦ꯫ ꯑꯩꯕꯨ CMꯅ ꯀꯧꯕꯅꯤ꯫ ꯑꯣꯖꯥ ꯂꯦꯡꯊꯣꯔꯛꯇ꯭ꯔꯤ, ꯕꯪꯒ꯭ꯂꯣꯗ ꯂꯩꯔꯤꯌꯦ꯫ ꯑꯣ꯫ ꯌꯥꯅꯤ, ꯉꯥꯛꯇꯪ ꯅꯤꯡꯁꯤꯟꯕꯤꯌꯨ꯫ ꯌꯥꯖꯔꯤ, ꯌꯥꯖꯔꯤ꯫ ꯇꯠꯇꯅ ꯎꯅꯒꯗꯧꯔꯕ, ꯇꯠꯇꯅ ꯀꯧꯅ ꯉꯥꯡꯅꯒꯗꯧꯔꯕꯅꯤꯅ ꯋꯥꯐꯝ ꯈꯔꯗꯤ ꯅꯥꯈꯩ ꯁꯦꯡꯗꯣꯛꯄ ꯐꯩ꯫ ꯂꯩꯃꯤꯔꯦꯝꯕꯤꯁꯨ ꯂꯩꯁꯥꯕꯤꯅꯤ, ꯑꯩꯁꯨ ꯄꯥꯈꯪꯅꯤ꯫ ꯑꯦ, ꯀꯩꯅꯣ ꯃꯪꯂꯦꯝ, ꯅꯪ ꯄꯥꯈꯪꯅꯤ, ꯑꯩ ꯂꯩꯁꯥꯕꯤꯅꯤ ꯍꯥꯏꯗꯨꯅ ꯀꯩ ꯍꯥꯏꯔꯤꯕꯅꯣ? ꯁꯨꯝꯗꯧꯕ, ꯑꯩꯅ ꯆꯍꯤ 5-10 ꯆꯤꯐ ꯃꯤꯅꯤꯁꯇꯔ ꯁꯦꯀ꯭ꯔꯦꯇꯔꯤꯌꯦꯠꯇ ꯂꯩꯖꯔꯛꯄꯗ ꯏꯁꯥꯒꯤ ꯖꯠ ꯑꯃꯗꯤ ꯑꯣꯖꯥꯒꯤ ꯖꯠ ꯁꯨꯡꯃꯥꯡ ꯃꯥꯡ ꯂꯩꯇ꯭ꯔꯦ ꯅꯨꯄꯥꯅꯤ꯫ ꯁꯝꯅ ꯏꯕꯦꯝꯃꯗꯒꯤꯅ ꯆꯍꯤꯁꯤ 5 ꯑꯃ 10 ꯑꯃ ꯍꯜꯂꯝꯒꯅꯤ꯫ ꯑꯗꯨꯅ ꯃꯌꯥꯝꯅ ꯀꯧꯅꯔꯤ ꯁꯨꯃꯥꯏꯅ ꯇꯥ ꯃꯪꯂꯦꯝ ꯀꯥꯏꯅ ꯀꯧꯍꯟꯖꯅꯤꯡꯉꯤ꯫ ꯑꯣ, ꯇꯥꯗ ꯀꯧꯍꯟꯅꯤꯡꯕꯒꯤ ꯋꯥꯅꯤꯅꯦ꯫ ꯑꯣꯀꯦ, ꯑꯩ ꯇꯥꯗ ꯀꯧꯒꯦ꯫ ꯑꯩꯕꯨ CMꯅ ꯄꯨꯡ 2 ꯑꯗꯨꯋꯥꯏꯗ ꯎꯅꯁꯦꯅ ꯀꯧꯕꯅꯦ꯫ ꯄꯨꯉꯧ ꯐꯅꯦꯛ ꯏꯟꯅꯕꯤ ꯄꯥꯔꯇꯤ ꯀꯧꯈ꯭ꯔꯤꯌꯦ꯫ ꯄꯨꯉꯧ ꯐꯅꯦꯛ ꯁꯦꯠꯄꯤ ꯃꯌꯥꯝ ꯑꯃ ꯄꯣꯁ ꯑꯣꯐꯤꯁ ꯃꯃꯥꯡꯗ ꯄꯔꯦꯡ ꯂꯩꯕꯤ ꯎꯕꯤꯔꯝꯒꯅꯤ꯫ ꯏꯕꯦꯝꯃ, ꯑꯣꯖꯥ ꯂꯦꯡꯊꯣꯔꯛꯄꯒ ꯄꯨꯉꯧ ꯐꯅꯦꯛ ꯁꯦꯠꯄꯤ ꯃꯌꯥꯝꯁꯤꯒꯤ ꯃꯤꯇꯤꯡ ꯂꯩꯕ꯫ ꯑꯗꯨꯕꯨ ꯌꯥꯅꯤ, ꯏꯕꯦꯝꯃ ꯎꯅꯖꯒꯦ, ꯉꯥꯛꯇꯪ ꯅꯤꯡꯁꯤꯡꯕꯤꯌꯨ꯫ ꯌꯥꯖꯔꯦ, ꯌꯥꯖꯔꯦ꯫ ꯑꯁꯣꯝꯗꯁꯨ ꯀꯃꯤꯁꯅꯔ ꯃꯤꯇꯤꯡ ꯄꯨꯡ 3ꯗꯒꯤ ꯂꯩꯍꯧꯕ꯫ ꯑꯦꯔꯥ, ꯆꯤꯐ ꯃꯤꯅꯤꯁꯇꯔꯅ ꯀꯧꯗꯨ ꯂꯥꯛꯑꯒ ꯀꯃꯤꯁꯅꯔ ꯃꯤꯇꯤꯡꯕꯨ ꯋꯥ ꯑꯣꯏꯅ ꯉꯥꯡꯉꯗꯅ꯫ ꯏꯕꯦꯝꯃꯅ ꯈꯪꯗꯕꯩ ꯋꯥꯅꯤ꯫ ꯏꯕꯦꯝꯃꯗꯤ ꯑꯩꯅ ꯀꯣꯂꯦꯖ ꯇꯝꯃꯤꯉꯩꯗ ꯈꯪꯉꯦ꯫ ꯏꯕꯦꯝꯃ ꯍꯦꯛ ꯃꯈꯥ ꯊꯪꯕꯗ ꯂꯩꯕ ꯃꯨꯅꯥꯟꯗꯣ, ꯃꯤ ꯏꯃꯥꯟꯅꯕꯅꯤ ꯀꯩꯅꯣ꯫ ꯑꯣ, ꯇꯥꯃꯣꯂꯥꯟꯒ ꯇꯤꯟꯅꯕꯤꯕ ꯑꯣꯏꯔꯦ? ꯍꯣꯏ꯫ ꯑꯣꯀꯦ, ꯑꯩ ꯇꯥꯗ ꯀꯧꯒꯦ꯫ ꯑꯗꯨꯕꯨ ꯌꯦꯡꯕꯗꯗꯤ ꯇꯥ ꯃꯪꯂꯦꯝꯁꯦ ꯑꯉꯥꯡ ꯃꯆꯥꯕꯨ ꯃꯥꯜꯂꯤꯅꯦ꯫ ꯁꯛꯅ ꯅꯣꯔꯣꯛ ꯇꯥꯏ ꯍꯥꯏꯕꯗꯨꯅꯤꯗ꯫ ꯆꯍꯤꯕꯨꯗꯤ ꯅꯤꯌꯔ 40ꯅꯤ꯫ ꯍꯅꯨ ꯌꯥꯔꯣꯏꯗꯕ ꯃꯥꯏ ꯑꯃꯒ ꯍꯦꯛ ꯄꯥꯟꯁꯤꯜꯂꯨꯔꯦ꯫ ꯑꯩꯈꯣꯏꯁꯦ ꯁꯛꯇ ꯍꯥꯏꯔꯒ ꯁꯛꯌꯥꯏ ꯍꯥꯏꯗꯨꯅꯦ꯫ ꯃꯥꯏꯗ ꯍꯥꯏꯔꯒ ꯃꯥꯏꯅꯧ ꯍꯥꯏꯗꯨꯅꯦ ꯑꯩꯈꯣꯏꯁꯦ꯫ ꯌꯥꯝ ꯐꯩꯅꯦ ꯑꯗꯨꯗꯤ꯫ ꯑꯩꯈꯣꯏꯗꯤ ꯑꯍꯜ ꯑꯣꯏꯁꯤꯜꯂꯛꯀꯗꯧꯔꯦ, ꯁꯤꯅ ꯑꯃꯨꯛꯇ ꯄꯥꯈꯠꯄꯅ ꯂꯣꯏꯔꯕꯅꯦ꯫ ꯏꯍꯦ, ꯏꯍꯦ꯫ ꯅꯍꯥ ꯑꯣꯏꯅꯕ ꯍꯣꯠꯅꯕꯁꯤꯗꯤ ꯁꯦꯜ ꯆꯪꯕꯅꯤ ꯇꯥ ꯃꯪꯂꯦꯝ꯫ ꯀꯗꯥꯏꯗꯩꯅꯣꯗ? ꯅꯪ ꯇꯥ ꯃꯪꯂꯦꯝ ꯁꯤꯖꯤꯟꯅꯩꯁꯤꯅꯦ, ꯃꯥꯏ ꯇꯥꯕꯒ ꯏꯔꯨꯖꯕꯒꯗ ꯈꯥꯂꯤ ꯁꯥꯄꯣꯟ ꯁꯤꯖꯤꯟꯅ ꯂꯣꯏꯔꯦ꯫ ꯑꯗꯨꯕꯨ ꯀꯩꯅꯣ ꯈꯪꯗꯦ, ꯁ꯭ꯀꯨꯜꯒꯤ ꯁꯥꯇ꯭ꯔꯤꯅꯕꯨ ꯍꯧꯖꯤꯜꯂꯛꯏ ꯄꯣꯠꯅꯤꯗ ꯑꯩꯈꯣꯏꯗꯤ꯫ ꯌꯥꯝ ꯅꯨꯡꯉꯥꯏꯔꯤꯖꯥꯠꯅꯤꯗꯅ꯫ ꯏꯕꯦꯝꯃ, ꯅꯪ ꯇꯥ ꯃꯪꯂꯦꯝꯒ ꯊꯦꯡꯅꯈ꯭ꯔꯕ ꯃꯤꯑꯣꯏ ꯑꯃꯠꯇ ꯆꯤꯐ ꯃꯤꯅꯤꯁꯇꯔ ꯁꯦꯀ꯭ꯔꯦꯇꯔꯤꯌꯦꯠꯇꯒꯤ ꯊꯋꯥꯏ ꯋꯥꯅ ꯍꯟꯈꯤꯕ ꯃꯤꯑꯣꯏ ꯑꯃꯠꯇ ꯂꯩꯇꯦ꯫ ꯑꯩ ꯅꯨꯄꯤ ꯊꯤꯖꯤꯟꯗ꯭ꯔꯤꯕ ꯄꯥꯈꯪ ꯑꯣꯏꯖꯔꯕꯁꯨ, ꯂꯝꯗꯝꯁꯤꯗ ꯂꯩꯔꯤꯕ ꯆꯅꯨ ꯅꯤꯉꯣꯜꯁꯤꯕꯨ ꯏꯀꯥꯏ ꯈꯨꯝꯅꯖꯩ, ꯕꯦꯕꯥꯔ ꯇꯧꯖꯩ, ꯑꯋꯥꯡꯕ ꯊꯥꯛꯇ ꯊꯥꯡꯒꯠꯆꯩ꯫ ꯑꯩꯒꯤ ꯍꯥꯏꯕ ꯋꯥꯈꯜꯁꯦ ꯑꯩ ꯁꯨꯡꯊꯥ ꯊꯥꯗꯣꯛꯆꯗꯦ꯫ ꯕꯦꯕꯥꯔꯒꯤ ꯋꯥꯐꯝꯅꯤꯀꯣ ꯍꯥꯏꯖꯔꯤꯁꯦ꯫ ꯂꯝꯗꯝꯁꯤꯗ ꯂꯩꯔꯤꯕ ꯆꯅꯨ ꯅꯤꯉꯣꯜꯁꯤꯡꯕꯨ ꯏꯀꯥꯏ ꯈꯨꯝꯅꯖꯕ꯫ ꯁꯥꯔ, ꯑꯩ ꯌꯧꯖꯔꯛꯂꯦ꯫ ꯑꯩ ꯂꯩꯃꯔꯦꯝꯕꯤ꯫ ꯈꯪꯉꯦ꯫ ꯅꯪꯒꯤ ꯔꯦꯀꯣꯔꯗ ꯑꯩꯉꯣꯟꯗ ꯂꯩ꯫ ꯃꯥꯂꯦꯝ꯫ ꯑꯣꯖꯥ꯫ ꯃꯄꯥꯟꯗ ꯂꯩꯔꯤꯕ ꯅꯨꯄꯤ ꯃꯌꯥꯝꯁꯤ ꯀꯣꯟ ꯆꯪꯍꯜꯂꯣ꯫ ꯏꯕꯦꯝꯃ, ꯂꯝꯗꯝ ꯑꯁꯤꯒꯤ ꯂꯣ ꯑꯦꯟ ꯑꯣꯔꯗꯔꯒꯤ ꯁꯤꯆꯨꯋꯦꯁꯟ ꯑꯁꯤꯅ ꯃꯄꯥꯟ ꯂꯝꯒꯤ ꯅꯟ ꯃꯅꯤꯄꯨꯔꯤ ꯑꯣꯐꯤꯁꯥꯔꯁꯤꯡꯕꯨ ꯆꯤꯡꯗ ꯄꯣꯁꯇꯤꯡ ꯍꯦꯛ ꯊꯥꯔꯨꯕꯗ ꯗꯦꯄꯨꯇꯦꯁꯟ ꯆꯠꯇꯅꯕ ꯀꯟꯅ ꯍꯦꯛꯇ ꯋꯥ ꯅꯣꯝꯅꯔꯛꯄ, ꯃꯣꯏꯒꯤ ꯃꯄꯥꯟ ꯂꯝꯒꯤ ꯕꯤꯒ ꯕꯣꯁꯁꯤꯡ, ꯃꯈꯣꯏꯒꯤ ꯃꯟꯇ꯭ꯔꯤꯁꯤꯡꯅ ꯑꯊꯨꯕ ꯃꯇꯝꯗ ꯗꯤꯁꯤꯖꯟ ꯍꯦꯛꯇ ꯂꯧꯔꯛꯄꯁꯤꯅ ꯂꯩꯕꯥꯛ ꯑꯁꯤꯒꯤ ꯑꯦꯗꯃꯤꯅꯤꯁꯇ꯭ꯔꯦꯁꯟꯗ ꯌꯥꯝꯅ ꯀꯥꯏꯕ ꯄꯤꯈ꯭ꯔꯦ꯫ ꯅꯪ ꯌꯥꯝ ꯐꯩ, ꯅꯪ ꯁꯦꯀ꯭ꯔꯦꯇꯔꯤ ꯂꯥꯛꯄꯁꯤ ꯀꯨꯏꯗ꯭ꯔꯤ꯫ ꯑꯩ ꯊꯥꯒꯠꯂꯤ꯫ ꯅꯪ ꯅꯁꯥꯅ ꯌꯥꯗ꯭ꯔꯒꯗꯤ ꯅꯪꯒꯤ ꯇ꯭ꯔꯥꯟꯁꯐꯔꯁꯦ ꯑꯩ ꯇꯧꯅꯤꯡꯗꯦ꯫ ꯁꯥꯔ, ꯑꯩꯍꯥꯛ ꯃꯇꯝ ꯈꯔꯗꯤ ꯁꯦꯀ꯭ꯔꯦꯇꯔꯤꯌꯦꯠꯀꯤ ꯊꯕꯛ ꯃꯑꯣꯡꯁꯤ ꯆꯞ ꯆꯥꯅ ꯍꯩꯅꯤꯡꯂꯤ꯫ ꯑꯗꯨꯕꯨ ꯁꯥꯔꯅ ꯆꯠꯂꯨ ꯍꯥꯏꯕ ꯃꯐꯝꯗꯨꯗ ꯆꯠꯆꯕꯗ ꯑꯩ ꯀꯔꯤꯁꯨ ꯍꯥꯏꯖꯗꯦ, ꯁꯥꯔ꯫ ꯑꯩ ꯂꯝꯗꯝ ꯑꯁꯤꯒꯤ ꯆꯤꯐ ꯃꯤꯅꯤꯁꯇꯔ ꯑꯣꯏꯖꯔꯕꯁꯨ ꯄꯣꯔꯠꯐꯣꯂꯤꯑꯣ ꯑꯃꯠꯇ ꯄꯥꯏꯗꯦ꯫ ꯑꯗꯨꯕꯨ ꯍꯤꯔꯝ ꯈꯨꯗꯤꯡꯃꯛ, ꯊꯕꯛ ꯈꯨꯗꯤꯡꯃꯛꯇꯤ ꯑꯩꯉꯣꯟꯗꯒꯤ ꯑꯦꯄ꯭ꯔꯨꯚꯦꯜ ꯄꯤꯕ ꯉꯥꯛꯇꯅꯤ꯫ ꯅꯪꯒꯤ ꯇ꯭ꯔꯥꯟꯁꯐꯔꯒꯤ ꯐꯥꯏꯜ ꯑꯃ ꯑꯩꯉꯣꯟꯗ ꯂꯥꯛꯏ, ꯑꯗꯨꯅ ꯑꯩꯅ ꯅꯪꯕꯨ ꯀꯧꯕꯅꯤ꯫ ꯁꯥꯔ꯫ ꯑꯩꯗꯤ ꯋꯥꯟꯁ ꯑꯩꯅ ꯉꯥꯡꯈꯤꯕꯁꯤ ꯍꯣꯡꯒꯟꯗꯦ꯫ ꯅꯪ ꯅꯁꯥꯅ ꯆꯠꯀꯦꯅ ꯍꯥꯏꯈꯤꯕ ꯂꯩꯕ꯭ꯔꯥ? ꯑꯩ ꯂꯩꯖꯗꯦ, ꯁꯥꯔ꯫ ꯑꯍꯜ ꯂꯃꯟꯁꯤꯡꯅꯗꯤ? ꯁꯥꯔ, ꯑꯩꯒꯤ ꯑꯣꯏꯅꯗꯤ ꯌꯨꯝꯗ ꯂꯩꯕ ꯍꯥꯏꯕꯁꯤꯅ ꯃꯇꯝ ꯄꯨꯝꯅꯃꯛꯇ ꯑꯐꯕ ꯑꯣꯏꯖꯩ꯫ ꯃꯔꯝꯗꯤ ꯄꯥꯕꯨꯡꯁꯨ ꯂꯩꯈꯤꯗ꯭ꯔꯦ, ꯏꯃꯥꯁꯨ ꯁꯣꯜꯂꯤ꯫ ꯏꯈꯥꯗ ꯏꯄ꯭ꯋꯥ ꯅꯨꯄꯥ ꯑꯅꯤ ꯑꯃ, ꯏꯅꯥꯎꯅꯨꯄꯤ ꯑꯃꯕꯨꯁꯨ ꯑꯩꯍꯥꯛꯅ ꯁꯦꯝꯖꯔꯤꯕꯅꯤ, ꯁꯥꯔ꯫ ꯑꯣꯀꯦ, ꯑꯣꯀꯦ꯫ ꯌꯥꯔꯦ, ꯌꯧꯔꯣ꯫ Thank you. Thank you very much. Uncle, ꯑꯩ ꯂꯥꯛꯆꯔꯦ, ꯑꯪꯀꯜ꯫ ꯀꯔꯤ ꯂꯩ? ꯑꯩꯁꯦ ꯇꯁꯦꯡꯅ ꯍꯥꯏꯖꯔꯕꯗ, ꯑꯪꯀꯜ, ꯋꯥꯅꯣꯝꯕ ꯂꯥꯛꯆꯕꯅꯤ꯫ ꯑꯃꯅ ꯊꯤꯀꯥꯒꯤꯅꯦ, ꯑꯃꯅ ꯇ꯭ꯔꯥꯟꯁꯐꯔꯒꯤꯅꯦ ꯍꯥꯏꯖꯕ ꯇꯥꯔꯦ꯫ ꯑꯩ ꯅꯈꯣꯏ ꯄꯥꯔꯇꯤꯗ ꯊꯤꯀꯥ ꯄꯤꯔꯔꯣꯏ꯫ ꯍꯧꯈꯤꯕ ꯆꯍꯤꯗ ꯅꯈꯣꯏꯅ ꯀ꯭ꯋꯥꯂꯤꯇꯤ ꯀꯟꯇ꯭ꯔꯣꯜ ꯇꯧꯗꯕꯗꯒꯤ ꯁꯥꯇ꯭ꯔ ꯃꯆꯥ ꯃꯌꯥꯝꯅ ꯏꯔꯥꯡ ꯍꯧꯔꯦ꯫ ꯅꯈꯣꯏꯅ ꯁꯥꯈꯤꯕ ꯁ꯭ꯀꯨꯜꯒꯤ ꯕꯤꯜꯗꯤꯡ ꯅꯤꯡꯈꯥꯏꯕꯗꯒꯤ ꯁꯥꯇ꯭ꯔ ꯅꯥꯜꯂꯦ꯫ ꯁ꯭ꯀꯨꯜ ꯀ꯭ꯔꯦꯛ ꯆꯠꯂꯦ, ꯏꯁꯤꯡ ꯆꯪꯉꯦ, ꯂꯤꯟ ꯆꯪꯉꯦ꯫ ꯊꯤꯀꯥꯗꯥꯔ ꯊꯤꯕ ꯈꯪꯗ꯭ꯔꯦ꯫ ꯅꯪ ꯂꯥꯛꯄ ꯌꯥꯝ ꯐꯩ꯫ ꯊꯤꯀꯥꯗꯥꯔꯁꯤꯡꯗꯣ ꯅꯪꯅ ꯄꯨꯊꯣꯔꯛꯀꯗꯝ꯫ ꯑꯪꯀꯜ, ꯃꯣꯏꯁꯤꯡꯗꯨꯗꯤ ꯂꯣꯏ ꯃꯅꯨꯡ ꯆꯪꯊꯣꯛꯈ꯭ꯔꯦꯅꯦ꯫ ꯑꯩ ꯉꯥꯡꯅꯈꯤꯕ ꯋꯥ ꯉꯥꯛꯇꯕ ꯅꯨꯄꯥ ꯊꯣꯛꯇꯕꯁꯤꯡꯕꯨ ꯑꯩꯅ ꯅꯣꯡꯁꯥꯕꯅ ꯇꯥꯊꯤ ꯍꯥꯏꯕꯁꯤ ꯅꯪ ꯍꯥꯟꯅ ꯈꯪꯕ ꯅꯠꯇ꯭ꯔꯥ? ꯃꯈꯣꯏꯕꯨ ꯁꯔꯀꯥꯔꯒꯤ ꯑꯣꯐꯤꯁꯁꯤꯡꯗ ꯆꯥꯅꯕ ꯊꯕꯛ ꯑꯃ ꯄꯤꯅꯤꯅ ꯑꯪꯀꯜꯅ ꯇꯥꯛꯄꯤꯁꯤꯡꯁꯦ ꯊꯕꯛ ꯑꯣꯏꯅ ꯄꯥꯡꯊꯣꯛꯄꯤꯗ꯭ꯔꯦꯗꯣ꯫ ꯒ꯭ꯌꯥꯟ ꯇꯥꯕ ꯃꯤꯑꯣꯏ ꯈꯔꯗꯤ ꯑꯩꯅ ꯁꯔꯀꯥꯔꯒꯤ ꯊꯕꯛ ꯇꯧꯍꯟꯈ꯭ꯔꯦꯅ꯫ ꯅꯪꯅ ꯍꯥꯏꯕ, ꯃꯈꯣꯏꯅ ꯍꯥꯏꯕꯒꯤ ꯃꯇꯨꯡ ꯏꯟꯅ ꯑꯩꯅ ꯅꯈꯣꯏꯗ ꯊꯤꯀꯥ ꯄꯤꯔꯨꯕꯗꯤ ꯂꯩꯕꯥꯛ ꯄ꯭ꯔꯖꯥ ꯃꯤꯌꯥꯝ ꯃꯥꯡꯗ ꯑꯩ ꯆꯣꯞꯄ ꯏꯀꯥꯏꯕ ꯅꯪꯉꯦꯗꯅ꯫ ꯃꯐꯝ ꯃꯔꯥꯡ ꯈꯪꯗꯅ ꯁꯦꯟ ꯈꯥꯏꯕ ꯀꯧꯏ꯫ ꯅꯪꯅ ꯃꯐꯝ ꯑꯁꯤ ꯂꯥꯛꯏꯁꯤ ꯑꯩ ꯌꯥꯝ ꯅꯨꯡꯉꯥꯏ, ꯌꯥꯝ ꯐꯩ꯫ ꯅꯪ ꯊꯤꯕ ꯐꯪꯉꯛꯇ꯭ꯔꯤꯁꯤ ꯀꯨꯏꯔꯦ꯫ ꯅꯣꯏ ꯁꯨꯝꯕꯁꯤꯅꯤꯅꯦ ꯅꯣꯡꯃꯩꯅ ꯊꯣꯛ ꯊꯣꯛ ꯀꯥꯞꯄꯒ ꯍꯥꯠꯇꯣꯛꯈꯤꯕ, ꯅꯠꯇ꯭ꯔꯒ ꯅꯄꯨꯟꯁꯤ ꯆꯨꯞꯄ ꯖꯦꯜꯗ ꯅꯝꯁꯤꯜꯂꯒ ꯊꯝꯕ꯫ ꯍꯤꯔꯝ ꯑꯅꯤ ꯑꯁꯤ ꯅꯠꯇꯅ ꯑꯇꯣꯞꯄ ꯍꯤꯔꯝ ꯑꯃꯠꯇ ꯂꯩꯇꯦ꯫ ꯑꯩꯈꯣꯏ ꯑꯪꯀꯜꯁꯤ ꯖꯥꯠ ꯖꯥꯠꯀꯤ ꯋꯥ ꯌꯥꯝ ꯉꯥꯡꯉꯤ꯫ ꯅꯣꯏꯗ ꯁꯦꯟ ꯌꯥꯝ ꯄꯤꯔꯕꯁꯨ ꯀꯣꯟꯅꯕ ꯂꯩꯔꯣꯏ, ꯃꯔꯝꯗꯤ ꯅꯈꯣꯏ ꯁꯨꯗꯅ ꯅꯨꯡꯉꯥꯏꯅꯤꯡꯉꯤ, ꯍꯣꯠꯅꯗꯅ ꯃꯍꯩ ꯆꯥꯅꯤꯡꯉꯤ ꯅꯠꯇ꯭ꯔꯥ? ꯀꯅꯥꯒꯤꯅꯣ ꯅꯪꯅ ꯑꯩꯉꯣꯟꯗ ꯇ꯭ꯔꯥꯟꯁꯐꯔ ꯍꯥꯏꯔꯤꯗꯣ? ꯅꯣꯡꯁꯥꯕꯒꯤ ꯁꯔꯀꯥꯔꯁꯤ ꯆꯤꯔꯣꯟ ꯆꯪꯕ ꯌꯥꯕ ꯅꯠꯇꯦ ꯁꯤ ꯅꯪ ꯍꯥꯟꯅ ꯈꯪꯗ꯭ꯔꯕꯣ? ꯑꯩꯈꯣꯏꯅ ꯍꯥꯏꯖꯕ ꯋꯥꯐꯝꯗ ꯑꯪꯀꯜꯅ ꯇꯥꯕꯤꯗꯕ ꯍꯥꯏꯕꯁꯤꯁꯨ ꯑꯐꯕꯗꯤ ꯑꯣꯏꯔꯣꯏ꯫ ꯑꯐꯕ ꯑꯣꯏꯔꯣꯏ ꯍꯥꯏꯕꯗꯤ ꯀꯔꯤꯅꯣ? ꯅꯤꯡꯇꯝꯕ ꯀꯔꯤꯅꯣ ꯍꯥꯏꯕꯁꯨ ꯃꯁꯛ ꯈꯪꯗꯅ, ꯅꯤꯡꯇꯝꯕꯒꯤ ꯂꯥꯜ ꯍꯧꯔꯝꯕ ꯅꯈꯣꯏꯕꯨ ꯁꯃꯥꯖꯒꯤ, ꯁꯣꯁꯥꯏꯇꯤꯒꯤ ꯆꯠꯅ ꯂꯝꯗꯥꯡ ꯀꯌꯥꯕꯨ ꯈꯪꯅꯕ ꯍꯣꯠꯅꯕꯗ ꯈꯪꯕ ꯉꯝꯗ꯭ꯔꯕ ꯅꯈꯣꯏꯗꯤ꯫ ꯑꯗꯨꯅꯅꯤꯅꯦ ꯑꯩꯒꯤ ꯀꯃꯥꯟꯗꯣꯁꯤꯡꯅ ꯅꯣꯏꯁꯦ ꯌꯥꯝ ꯊꯨ ꯊꯨꯅ ꯀꯥꯞꯄ ꯍꯥꯠꯇꯣꯛꯏꯗꯣ꯫ ꯑꯪꯀꯜ, ꯑꯩꯕꯨꯁꯨ ꯄꯪꯂꯥꯟ ꯂꯥꯟ ꯂꯧꯕꯤꯅꯨ꯫ ꯑꯩ ꯃꯄꯥꯟ ꯂꯩꯕꯥꯛꯇ ꯃꯇꯝ ꯈꯔ ꯂꯩꯖꯔꯨꯕꯅꯤ꯫ ꯑꯪꯀꯜꯅ ꯂꯩꯕꯥꯛꯀꯤ ꯊꯧ ꯄꯨꯕ ꯂꯨꯆꯤꯡꯕꯅꯦꯅ ꯈꯦꯂꯦꯝꯕꯕꯨ ꯄꯪꯍꯟ ꯍꯟꯊꯅꯁꯨ ꯍꯥꯏꯕꯤꯒꯅꯨ꯫ ꯑꯩ ꯅꯣꯏꯒꯨꯝꯕꯒꯤ ꯋꯥꯈꯜꯗ ꯍꯟꯅ ꯍꯟꯅ ꯑꯩ ꯀꯣꯛ ꯆꯤꯛꯄ ꯄꯥꯝꯗꯦ꯫ ꯑꯩꯅ ꯂꯝꯗꯝ ꯑꯁꯤꯒꯤ ꯄ꯭ꯔꯖꯥꯁꯤꯡ ꯑꯁꯤꯕꯨ ꯏꯪꯅ ꯇꯞꯅ ꯁꯥꯟꯇꯤ ꯂꯩꯅ ꯍꯤꯡꯍꯟꯕ ꯄꯥꯝꯃꯤ꯫ ꯏꯔꯩꯄꯥꯛ ꯏꯔꯝꯗꯝ ꯑꯁꯤꯕꯨ ꯆꯥꯎꯈꯠꯍꯟꯕ ꯄꯥꯝꯃꯤ꯫ ꯑꯩꯅ ꯅꯤꯡꯕ ꯋꯥꯈꯜꯂꯣꯟ ꯀꯌꯥꯕꯨ ꯅꯈꯣꯏꯒꯨꯝꯕ ꯀꯌꯥꯅ ꯇꯠꯇꯅ ꯀꯥꯏꯕ ꯄꯤ, ꯅꯠꯇ꯭ꯔꯥ? ꯃꯤꯑꯣꯏꯕꯒꯤ ꯄꯨꯛꯅꯤꯡꯗ ꯑꯍꯣꯡꯕ ꯂꯥꯛꯄ ꯍꯥꯏꯕꯁꯤꯗꯤ ꯅꯦꯆꯔꯦꯜ ꯇ꯭ꯔꯨꯠꯅꯤ, ꯌꯨꯅꯤꯚꯔꯁꯦꯜ ꯖꯁꯇꯤꯁꯅꯤ꯫ ꯆꯪꯖꯔꯛꯄ ꯃꯤꯕꯨ ꯉꯥꯛꯄꯤꯗꯕ ꯍꯥꯏꯕꯁꯤꯗꯤ ꯄ꯭ꯔꯤꯊꯤꯕꯤ ꯂꯩꯕꯥꯛ ꯃꯆꯥ ꯇꯥꯕꯒꯤ ꯏꯊꯤꯛꯁ ꯅꯠꯇꯦ꯫ ꯁꯤꯌꯥ! ꯅꯪꯅ ꯑꯩꯕꯨ ꯏꯊꯤꯛꯁ ꯈꯪꯗꯦ, ꯃꯣꯔꯦꯜ ꯚꯦꯂꯨ ꯈꯪꯗꯦ ꯁꯤꯅꯤꯅꯦ꯫ You stupid! Get out! Get out from here! ꯆꯪꯖꯔꯛꯂꯕꯗꯤ ꯊꯥꯗꯣꯛꯄ ꯌꯥꯎꯒꯗꯕꯅꯤ꯫ ꯅꯈꯣꯏꯗ ꯊꯥꯗꯣꯛꯄ ꯍꯥꯏꯕꯗꯤ ꯌꯥꯎꯗꯦ꯫ ꯑꯪꯀꯜꯒꯤ ꯑꯍꯣꯡꯕꯁꯤꯅ ꯑꯩꯕꯨ ꯊꯧꯅꯥ ꯄꯤꯔꯦ꯫ ꯑꯩ ꯆꯠꯆꯔꯒꯦ꯫ ꯑꯩ ꯑꯃꯨꯛ ꯂꯥꯛꯆꯔꯣꯏ꯫ ꯑꯣꯖꯥ, ꯏꯝꯐꯥꯜ ꯋꯦꯁꯀꯤ OCꯒ IGPꯒꯗꯤ ꯂꯩꯍꯧꯔꯦ꯫ ꯑꯦ, ꯀꯣꯟ ꯆꯪꯍꯜꯂꯣ꯫ ꯐꯅꯤ꯫ ꯆꯧꯀꯤ ꯑꯃꯅꯤ ꯄꯨꯍꯜꯂꯣ꯫ ꯌꯥꯅꯤ, ꯑꯩꯈꯣꯏ ꯐꯝꯕ ꯂꯥꯛꯄ ꯅꯠꯆꯗꯦ꯫ ꯇꯥꯛꯄꯤꯌꯨ꯫ ꯑꯩꯍꯥꯛ JAC, Against the Brutal Killing of ꯅꯣꯡꯌꯥꯏꯒꯤ secretary ꯇꯝꯐꯥꯃꯅꯤꯅꯤ꯫ ꯏꯃꯥ ꯑꯁꯤ ꯂꯩꯈꯤꯗ꯭ꯔꯕ ꯅꯣꯡꯌꯥꯏꯒꯤ ꯏꯃꯥ꯫ ꯑꯣ, ꯍꯥꯏꯕꯤꯌꯨ꯫ ꯍꯧꯈꯤꯕ ꯅꯣꯕꯦꯝꯕꯔ ꯇꯥꯡ 5ꯗ ꯌꯨꯝꯗ ꯂꯥꯏꯔꯤꯛ ꯄꯥꯗꯨꯅ ꯂꯩꯖꯕ ꯅꯣꯡꯌꯥꯏꯕꯨ ꯏꯃꯨꯡꯗꯒꯤ ꯆꯤꯡꯊꯣꯛꯇꯨꯅ ꯅꯣꯡꯃꯩꯅ ꯀꯥꯞꯇꯨꯅ ꯍꯥꯠꯈꯤꯕꯁꯤ ꯑꯩꯈꯣꯏ ꯌꯥꯅꯤꯡꯗꯦ꯫ ꯅꯣꯡꯌꯥꯏ ꯃꯤꯆꯝꯅꯤ꯫ ꯕꯦꯅꯔ ꯑꯁꯤ ꯍꯧꯖꯤꯛ ꯍꯧꯖꯤꯛ MA ꯇꯝꯂꯤꯕ ꯇꯨꯡꯒꯤ ꯑꯁꯥ ꯂꯩꯕ ꯁꯥꯇ꯭ꯔꯅꯤ꯫ ꯃꯍꯥꯛꯄꯨ ꯍꯥꯠꯄꯗ ꯆꯦꯟꯅꯕ ꯄꯨꯂꯤꯁꯁꯤꯡ ꯗꯟꯗꯤ ꯄꯤꯕꯤꯌꯨ꯫ ꯂꯝꯗꯝꯁꯤꯒꯤ ꯄꯨꯂꯤꯁꯅ ꯀꯃꯥꯟꯗꯣꯅ ꯃꯤꯆꯝ ꯍꯥꯠꯄꯒꯤ ꯆꯠꯅꯕꯤ ꯑꯁꯦ ꯈꯨꯗꯛꯇ ꯂꯦꯞꯄꯤꯌꯨ꯫ ꯅꯨꯃꯤꯠꯇꯨꯗ ꯁꯤꯔꯤꯕ ꯁꯤꯐꯥꯏ ꯀꯌꯥꯅꯣ? ꯃꯉꯥꯅꯤ ꯅꯠꯇ꯭ꯔꯥ? ꯃꯣꯏ ꯃꯉꯥ ꯁꯤꯕꯒꯤ ꯃꯔꯝꯗꯗꯤ ꯅꯈꯣꯏ JACꯅ ꯋꯥ ꯑꯃꯐꯥꯎ ꯄꯟꯗꯕꯒꯤ ꯃꯔꯝꯗꯤ ꯀꯔꯤꯒꯤꯅꯣ? ꯃꯗꯨꯗꯤ ꯂꯥꯟꯐꯝꯗ ꯈꯨꯠꯂꯥꯏ ꯃꯈꯣꯏ ꯃꯁꯦꯜ ꯀꯥꯞꯅꯗꯨꯅ ꯁꯤꯕꯅꯤ꯫ ꯃꯗꯨꯗ ꯑꯩꯈꯣꯏꯒꯤ ꯃꯣꯠ ꯐꯣꯡꯗꯅꯤꯡꯉꯥꯏ ꯂꯩꯇꯦ꯫ ꯑꯗꯨꯕꯨ ꯃꯤꯆꯝ ꯄ꯭ꯔꯖꯥ ꯁꯣꯛꯂꯕꯗꯤ ꯑꯩꯈꯣꯏ ꯃꯤꯌꯥꯝ ꯇꯨꯃꯤꯟ ꯂꯩꯊꯣꯛ꯫ ꯑꯣꯀꯦ, ꯑꯣꯀꯦ꯫ ꯅꯈꯣꯏ JACꯒꯤ ꯑꯄꯥꯝꯕ ꯋꯥꯈꯜꯂꯣꯟ ꯑꯩ ꯈꯪꯉꯤ꯫ ꯁꯤꯔꯤꯕ ꯅꯨꯄꯥ ꯃꯆꯥꯗꯨ ꯃꯤꯆꯝ ꯑꯣꯏꯔꯝꯗꯨꯅ ꯂꯥꯜꯍꯧꯕꯒ ꯄꯨꯂꯤꯁꯀ ꯅꯣꯡꯃꯩ ꯀꯥꯞꯅꯕꯗ ꯇꯁꯦꯡꯅ ꯅꯣꯡꯃꯩꯅ ꯄꯥꯟꯗꯨꯅ ꯁꯤꯕ ꯑꯣꯏꯕ ꯇꯥꯔꯕꯗꯤ ꯆꯔꯥꯗ ꯅꯪꯅꯕ ꯂꯨꯄꯥ ꯂꯥꯈ 1 ꯑꯦꯛꯁ ꯒ꯭ꯔꯦꯁꯤꯌꯥ ꯑꯣꯏꯅ ꯄꯤꯒꯅꯤ꯫ ꯑꯩꯈꯣꯏꯒꯤ ꯀꯔꯤꯁꯨ ꯂꯩꯇꯕ ꯑꯦꯛꯁ ꯒ꯭ꯔꯦꯁꯤꯌꯥꯒꯤ ꯁꯦꯟꯐꯝ ꯂꯨꯄꯥ ꯂꯥꯈ 5ꯗꯨꯅ ꯅꯨꯡꯁꯤꯔꯕ ꯏꯆꯥꯒꯤ ꯊꯋꯥꯏꯗꯨꯒ ꯁꯤꯟꯅꯕ ꯌꯥꯒꯗ꯭ꯔꯣ? ꯂꯩꯕꯥꯛꯀꯤ ꯃꯄꯤ ꯃꯄꯥꯅꯦ ꯑꯗꯨ ꯂꯩꯔꯤꯕ ꯅꯈꯣꯏꯅ ꯃꯤꯆꯝ ꯄ꯭ꯔꯖꯥꯕꯨ ꯅꯣꯡꯃ ꯀꯥꯟꯗꯅ ꯉꯥꯌꯣꯛ ꯆꯐꯨꯗꯒꯤ ꯉꯥ ꯐꯥꯕꯒꯨꯝ ꯐꯥꯗꯨꯅ ꯍꯥꯠꯂ ꯐꯥꯎꯕꯗ ꯌꯦꯡꯗꯨꯅ ꯀꯨꯝꯍꯩꯒꯨꯝ ꯂꯩꯊꯣꯛꯄ ꯉꯝꯃꯤ꯫ ꯅꯈꯣꯏꯒꯤ ꯅꯆꯥ ꯅꯁꯨꯗ ꯁꯣꯛꯄ ꯍꯧꯔꯕꯗꯤ ꯅꯈꯣꯏ ꯆꯧꯀ꯭ꯔꯤ ꯀꯣꯟꯗꯨꯅ ꯂꯩꯕ ꯌꯥꯒꯗ꯭ꯔꯣ? ꯑꯩ ꯅꯪꯕꯨ ꯅꯁꯛ ꯌꯥꯝ ꯃꯨꯟꯅ ꯈꯪꯕ ꯃꯤꯅꯤ꯫ ꯃꯇꯝ ꯑꯃꯗ ꯅꯪꯒ ꯂꯣꯏꯅꯔꯝꯕ, ꯅꯪꯒꯤ ꯄꯨꯟꯁꯤ ꯀꯟꯅꯅꯕ ꯍꯣꯠꯅꯕꯗ ꯑꯆꯧꯕ ꯊꯧꯗꯥꯡ ꯂꯧꯕꯗ ꯃꯄꯨꯟꯁꯤ ꯂꯣꯛꯈꯤꯕ ꯅꯣꯡꯊꯥꯡꯒꯤ ꯂꯣꯏꯅꯕꯤꯅꯤ ꯑꯩ꯫ ꯅꯁꯛ ꯌꯥꯝ ꯃꯨꯟꯅ ꯈꯪꯕ ꯃꯤꯅꯤ ꯑꯩ꯫ ꯑꯣ, ꯑꯩꯁꯨ ꯉꯁꯥꯏ ꯃꯈꯩ ꯏꯇꯩꯃꯁꯤ ꯎꯈ꯭ꯔꯕ꯭ꯔꯥ ꯍꯥꯏꯅ ꯈꯜꯂꯤꯕꯅꯤ꯫ ꯆꯨꯝꯃꯤ, ꯀꯨꯏꯔꯕꯒꯤ ꯃꯇꯝꯅꯤ꯫ ꯏꯔꯩꯕꯥꯛ ꯏꯔꯝꯗꯝ ꯑꯁꯤꯒꯤ ꯑꯄꯨꯟꯕ ꯁꯛꯇꯝ ꯑꯃ ꯁꯥꯒꯠꯅꯕ ꯍꯣꯠꯅꯕꯗ ꯊꯦꯡꯅꯈꯤꯕ, ꯈꯪꯅꯈꯤꯕ ꯃꯔꯨꯞ ꯃꯄꯥꯡꯅꯤ꯫ ꯃꯔꯨꯞ ꯃꯄꯥꯡꯒꯤ ꯏꯃꯨꯡ ꯃꯅꯨꯡ ꯑꯣꯏꯔꯝꯕꯁꯦ ꯏꯇꯩꯃ ꯑꯩ ꯊꯃꯣꯏ ꯁꯣꯛꯅ ꯅꯨꯡꯉꯥꯏꯖꯗꯦ꯫ ꯑꯗꯨꯕꯨ ꯏꯇꯩꯃ, ꯑꯩꯅ ꯂꯝꯗꯝ ꯑꯁꯤꯒꯤ ꯄ꯭ꯔꯖꯥꯁꯤꯡ ꯑꯁꯤꯕꯨ ꯏꯪꯅ ꯇꯞꯅ ꯁꯥꯟꯇꯤ ꯂꯩꯅ ꯍꯤꯡꯍꯟꯕ ꯄꯥꯝꯃꯤ꯫ ꯑꯩꯈꯣꯏꯒꯤ ꯏꯔꯩꯕꯥꯛ ꯏꯔꯝꯗꯝ ꯑꯁꯤꯕꯨ ꯆꯥꯎꯈꯠꯍꯟꯕ ꯄꯥꯝꯃꯤ꯫ ꯑꯩꯅ ꯅꯤꯡꯖꯕ ꯋꯥꯈꯜꯂꯣꯟ ꯀꯌꯥꯕꯨ ꯏꯇꯩꯃꯒꯤ ꯏꯆꯥꯅꯨꯄꯥ ꯃꯉꯥꯜꯒꯨꯝꯕ ꯍꯨꯔꯥꯟꯕ ꯃꯤꯍꯥꯠꯄ ꯀꯌꯥꯅ ꯇꯠꯇꯅ ꯑꯀꯥꯏꯕ ꯄꯤ꯫ ꯑꯩ ꯏꯆꯥꯕꯣ, ꯅꯣꯡꯁꯥꯕ, ꯅꯪꯅ ꯑꯩꯈꯣꯏꯒꯤ ꯂꯩꯕꯥꯛ ꯑꯁꯤ ꯍꯧꯖꯤꯛ ꯍꯧꯖꯤꯛ ꯃꯅꯤꯡ ꯇꯝꯃꯕ ꯂꯩꯄꯥꯛꯂꯥ, ꯅꯠꯇ꯭ꯔꯒ ꯅꯤꯡ ꯇꯝꯕ ꯇꯥꯜꯂꯤꯕ ꯂꯩꯄꯥꯛꯂꯥ ꯍꯥꯏꯕ ꯐꯥꯎꯕ ꯂꯩꯕꯥꯛ ꯑꯁꯤꯒꯤ ꯃꯄꯤ ꯃꯄꯥ ꯑꯃ ꯑꯣꯏꯅ, ꯆꯤꯐ ꯃꯤꯅꯤꯁꯇꯔ ꯑꯃ ꯑꯣꯏꯅ ꯈꯪꯗꯕꯁꯤ ꯏꯀꯥꯏꯅꯤꯡꯉꯥꯏꯅꯤ꯫ ꯃꯔꯩꯕꯥꯛꯀꯤꯗꯃꯛ ꯃꯄꯨꯟꯁꯤ ꯀꯠꯊꯣꯛꯂꯤꯕ ꯏꯆꯥꯕꯨ ꯅꯪꯅ ꯃꯃꯥꯏꯒꯤ ꯃꯥꯡꯗ ꯍꯨꯔꯥꯟꯕ ꯃꯤꯍꯥꯠꯄ ꯍꯥꯏꯗꯅ ꯄꯥꯎꯊꯣꯛꯄꯗꯤ ꯃꯃꯥꯏꯒꯤ ꯊꯃꯣꯏꯅ ꯌꯥꯅꯤꯡꯗꯦ꯫ ꯍꯨꯔꯥꯟꯕ ꯃꯤ ꯍꯥꯠꯄ ꯅꯠꯇꯅ ꯃꯈꯣꯏ ꯑꯇꯣꯞꯄ ꯊꯕꯛ ꯑꯃꯠꯇ ꯇꯧꯗꯦ꯫ ꯍꯨꯔꯥꯟꯕ ꯃꯤ ꯍꯥꯠꯄ ꯍꯥꯏꯕꯁꯦ ꯃꯈꯣꯏꯒꯤ ꯆꯞ ꯆꯥꯕ ꯁꯛꯈꯪ ꯋꯥꯍꯩꯅꯤ꯫ ꯅꯨꯃꯤꯠ ꯑꯗꯨ ꯏꯇꯩꯃꯒꯤ ꯏꯆꯥꯗꯨ ꯑꯦꯇꯦꯛ ꯇꯧꯕ ꯌꯥꯎꯗ꯭ꯔꯕꯁꯨ ꯃꯗꯨꯒꯤ ꯈꯨꯖꯤꯟ ꯊꯧꯔꯥꯡ ꯄꯨꯝꯅꯃꯛ ꯌꯥꯎꯏ ꯍꯥꯏꯕꯒꯤ ꯆꯞ ꯆꯥꯕ ꯔꯤꯄꯣꯔꯠ ꯑꯩꯈꯣꯏꯗ ꯂꯩ꯫ ꯀꯔꯤꯒꯤꯅꯣ ꯏꯇꯩꯃꯅ ꯉꯁꯤ ꯑꯩꯒ ꯋꯥꯔꯤ ꯁꯥꯕ ꯂꯥꯛꯄ ꯃꯇꯝꯗ ꯈ꯭ꯋꯥꯡꯗ ꯍꯩꯖꯥꯡ ꯌꯦꯞꯄꯒ ꯂꯥꯛꯏ? ꯑꯩ ꯈꯪꯉꯤ, ꯑꯩꯒꯤ ꯁꯦꯀ꯭ꯌꯨꯔꯤꯇꯤꯅ ꯂꯧꯍꯧꯔꯦ꯫ ꯏꯇꯩꯃꯅ ꯑꯩ ꯍꯥꯠꯂꯒ ꯏꯆꯥꯒꯤ ꯂꯃꯟ ꯈꯨꯝꯒꯅꯤ ꯍꯥꯏꯕ ꯑꯔꯥꯟꯕ ꯋꯥꯈꯜꯂꯣꯟ ꯊꯥꯗꯣꯛꯄꯤꯌꯨ꯫ ꯅꯨꯃꯤꯠ ꯁꯤꯔꯤꯕ ꯁꯤꯐꯥꯏ ꯀꯌꯥꯅꯣ? ꯃꯉꯥꯅꯤ꯫ ꯃꯈꯣꯏꯒꯤ ꯅꯨꯄꯤ ꯀꯌꯥꯅꯣ? ꯃꯆꯥ ꯃꯁꯨ ꯀꯌꯥꯅꯣ? ꯏꯃꯨꯡ ꯃꯅꯨꯡꯒꯤ ꯃꯤꯑꯣꯏ ꯀꯌꯥꯅꯣ? ꯇꯣꯂꯣꯞꯅ ꯍꯤꯡꯖꯔꯝꯕ ꯃꯈꯣꯏꯒꯤ ꯄꯨꯟꯁꯤ ꯍꯧꯖꯤꯛ ꯀꯔꯤ ꯑꯣꯏꯍꯧꯕ ꯇꯥꯔꯤ? ꯃꯗꯨ ꯑꯩꯈꯣꯏꯅ ꯈꯪꯂꯨꯕꯒꯤ ꯀꯔꯤ ꯀꯥꯟꯅꯕꯅꯣ? ꯈꯨꯠꯂꯥꯏ ꯄꯥꯏꯗꯨꯅ ꯃꯈꯣꯏ ꯃꯁꯦꯟ ꯃꯥꯌꯣꯛꯅꯔꯤꯉꯩ ꯃꯇꯝꯗꯨꯗ ꯑꯉꯝ ꯑꯉꯝꯕ ꯍꯥꯠꯅꯈꯣ, ꯑꯩꯕꯨ ꯍꯥꯠꯆꯈꯣ, ꯃꯃꯥꯏꯒꯤ ꯊꯃꯣꯏꯅ ꯄꯦꯟꯗꯕ ꯅꯨꯇꯥꯞ ꯀꯩꯁꯨ ꯂꯩꯔꯣꯏ꯫ ꯑꯗꯨꯗꯤ ꯅꯠꯇꯅ ꯃꯌꯥꯝꯕ ꯇꯥꯟꯅꯔꯒ ꯃꯌꯥꯝꯕ ꯐꯥꯕ ꯐꯪꯗ꯭ꯔꯒ ꯃꯁꯛ ꯃꯥꯟꯅꯩ ꯍꯥꯏꯕꯒꯤꯗꯃꯛꯇꯕꯨ ꯃꯃꯥꯏꯒꯤ ꯃꯥꯡꯗ ꯂꯥꯟꯖꯗꯕ ꯏꯆꯥ, ꯏꯃꯨꯡꯗ ꯂꯥꯏꯔꯤꯛ ꯄꯥꯗꯨꯅ ꯂꯩꯖꯕ ꯏꯆꯥꯕꯨ ꯃꯃꯥꯏꯒꯤ ꯃꯥꯡꯗ ꯅꯨꯡꯁꯤ ꯍꯩꯇꯅ ꯍꯥꯠꯇꯣꯛꯄꯤꯔꯕ ꯃꯇꯝꯗ ꯃꯥꯂꯦꯝ ꯑꯁꯤꯗ ꯂꯩꯔꯤꯕ ꯀꯔꯝꯕ ꯃꯃꯥ ꯑꯣꯏꯕꯤꯒꯤ ꯊꯃꯣꯏꯅ ꯈꯥꯡꯗꯨꯅ ꯂꯩꯕ ꯉꯝꯒꯗ꯭ꯔꯥ? ꯅꯪ ꯌꯥꯏꯃꯔꯥꯜ ꯂꯩ ꯂꯩꯇꯦ ꯍꯥꯏꯕꯁꯤ ꯊꯕꯛꯇꯒꯤ ꯄꯣꯊꯥꯔꯣ ꯍꯥꯏꯗꯅ ꯆꯠꯇꯕꯅ ꯆꯤꯌꯔꯃꯦꯟ ꯑꯣꯏꯗꯨꯅ ꯑꯆꯨꯝꯕ ꯂꯪꯂꯥ ꯂꯝꯖꯦꯜ ꯊꯤꯒꯠꯇꯨꯅ ꯖꯨꯗꯤꯁꯤꯌꯦꯜ ꯏꯟꯀ꯭ꯋꯥꯔꯤ ꯇꯧꯒꯗꯕꯅꯤ꯫ ꯃꯔꯥꯜ ꯂꯩꯔꯝꯗꯕꯗꯤ ꯍꯧꯅꯕꯤꯅ ꯇꯨꯡꯅ ꯗꯟꯗꯤ ꯄꯤꯕꯤꯌꯨ꯫ ꯋꯥꯐꯝꯁꯤꯅ JAC ꯑꯩꯈꯣꯏꯒꯤ ꯋꯥꯐꯝ꯫ JACꯒꯤ ꯑꯄꯥꯝꯕ ꯈꯨꯗꯤꯡꯃꯛ ꯁꯔꯀꯥꯔꯒꯤ ꯃꯥꯏꯀꯩꯗꯒꯤ ꯑꯋꯥꯡꯕ ꯊꯥꯛꯇ ꯖꯨꯗꯤꯁꯤꯌꯦꯜ ꯏꯟꯀ꯭ꯋꯥꯔꯤ ꯇꯧꯒꯅꯤ꯫ ꯀꯔꯥꯏ ꯃꯦꯃꯣꯔꯦꯟꯗꯝ? ꯅꯈꯣꯏꯒꯤ ꯑꯆꯨꯝꯕ ꯂꯣꯠꯁꯤꯟꯗꯨꯅ ꯊꯝꯕ ꯏꯟꯀ꯭ꯋꯥꯔꯤꯗꯨꯗꯤ ꯇꯧꯕꯤꯗꯕꯁꯨ ꯌꯥꯏ꯫ ꯀꯌꯥ ꯌꯥꯝꯃꯦ ꯅꯈꯣꯏꯅ ꯏꯟꯀ꯭ꯋꯥꯔꯤ, ꯏꯟꯀ꯭ꯋꯥꯔꯤ, ꯏꯟꯀ꯭ꯋꯥꯔꯤ꯫ ꯃꯤ ꯁꯤꯕ ꯈꯨꯗꯤꯡꯒꯤ ꯏꯟꯀ꯭ꯋꯥꯔꯤ꯫ ꯀꯔꯝꯕ ꯑꯆꯨꯝꯕ ꯔꯤꯄꯣꯔꯠ ꯄ꯭ꯔꯖꯥꯁꯤꯡꯗ ꯌꯧꯍꯟꯕ ꯌꯥꯎꯈ꯭ꯔꯕꯒꯦ ꯅꯈꯣꯏꯅ? ꯏꯇꯩꯃꯥ, ꯑꯁꯥꯎꯕ ꯄꯦꯟꯗꯕ ꯄꯨꯝꯅꯃꯛ ꯊꯥꯗꯣꯛꯄꯤꯌꯨ꯫ JACꯒꯤ ꯑꯄꯥꯝꯕ ꯋꯥꯈꯜ ꯈꯨꯗꯤꯡꯃꯛ ꯑꯋꯥꯡꯕ ꯊꯥꯛꯇ ꯁꯔꯀꯥꯔꯒꯤ ꯃꯥꯏꯀꯩꯗ ꯌꯦꯡꯁꯤꯟꯒꯅꯤ꯫ ꯌꯥꯔꯦ, ꯌꯧꯕꯤꯔꯣ꯫ ꯑꯩ ꯍꯟꯈꯤꯔꯣꯏ꯫ ꯑꯆꯨꯝꯕ ꯖꯋꯥꯕ ꯑꯃ ꯄꯤꯗ꯭ꯔꯤ ꯐꯥꯎꯗꯤ ꯏꯆꯥꯒꯤ ꯃꯇꯨꯡꯗ ꯑꯩ ꯂꯁꯨ ꯏꯟꯒꯅꯤ꯫ ꯏꯆꯥꯒꯤ ꯃꯇꯨꯡꯗ ꯑꯩ ꯏꯕꯦꯝꯃ, ꯅꯪꯅ ꯒ꯭ꯌꯥꯟ ꯈꯔ ꯇꯥꯏ, ꯏꯇꯩꯃꯁꯤ ꯄꯨꯔ ꯆꯠꯈ꯭ꯔꯣ, ꯆꯠꯂꯣ꯫ ꯆꯔꯥꯗ ꯅꯪꯅꯕ ꯂꯨꯄꯥ ꯂꯥꯈ 1 ꯑꯦꯛꯁ ꯒ꯭ꯔꯦꯁꯤꯌꯥ ꯑꯣꯏꯅ ꯄꯤꯅꯤ, ꯄꯨꯔꯒ ꯆꯠꯂꯣ꯫ ꯑꯩ ꯆꯠꯈꯤꯔꯣꯏ꯫ ꯑꯩ ꯏꯆꯥꯒꯤ ꯃꯇꯨꯡ ꯏꯜꯂꯁꯨ ꯏꯟꯒꯅꯤ꯫ ꯏꯄꯨꯔꯣꯏꯕ ꯍꯥꯠꯄ, ꯏꯆꯥ ꯍꯥꯠꯄ ꯃꯤꯁꯛ ꯈꯪꯅ ꯈꯪꯅ ꯀꯅꯥꯗ ꯑꯩꯅ ꯀꯔꯤ ꯂꯃꯟ ꯈꯨꯝꯒꯗꯒꯦ? ꯑꯗꯨꯗꯤ ꯏꯁꯣꯔ ꯈꯛꯇꯅ ꯈꯪꯒꯗꯕꯅꯤ꯫ ꯏꯇꯩꯃ, ꯋꯥ ꯉꯥꯡꯅꯕꯗꯤ ꯃꯇꯝꯒꯤ ꯃꯇꯨꯡ ꯏꯟꯅ ꯉꯥꯡꯅꯒꯗꯕꯅꯤ꯫ ꯍꯥꯏꯌꯣ, ꯁꯤ ꯄꯨꯔꯒ ꯆꯠꯂꯣ꯫ ꯌꯥꯝꯅ ꯄꯨꯔꯣ꯫ ꯄꯨꯔꯣ꯫ ꯌꯧꯔꯣ, ꯀꯩꯗꯧꯔꯒꯦ? ꯇꯥꯃꯣ, ꯇꯥꯃꯣꯒꯤ ꯑꯁꯥꯎꯕꯁꯤ ꯈꯔꯗꯪ ꯐꯥꯊꯕꯤꯔꯕꯗꯤ ꯄꯨꯝꯅꯃꯛꯁꯦ ꯖꯣꯏ ꯇꯧꯕ ꯉꯝꯒꯗꯕꯅꯤ꯫ ꯁ꯭ꯌꯥꯝ, ꯇꯥꯃꯣꯒꯤ ꯅꯥꯛꯇ ꯂꯥꯛꯄ ꯃꯤꯑꯣꯏ ꯈꯨꯗꯤꯡꯃꯛ ꯇꯞꯅ ꯏꯪꯅ ꯒ꯭ꯌꯥꯟ ꯇꯥꯅ ꯋꯥꯔꯤ ꯁꯥꯟꯅꯕ ꯌꯥꯕ ꯃꯤꯑꯣꯏ ꯑꯃꯠꯇ ꯂꯥꯛꯇꯦ꯫ ꯍꯨꯔꯥꯟꯕ ꯃꯤ ꯍꯥꯠꯄꯁꯤꯡꯕꯨ ꯀꯟꯈꯠꯂꯤꯕꯁꯦ ꯃꯣꯏ ꯃꯣꯏꯒꯤ ꯏꯃꯨꯡ ꯃꯅꯨꯡ ꯑꯃꯗꯤ ꯃꯈꯣꯏꯕꯨ ꯀꯤꯕꯗꯒꯤ ꯑꯅꯤꯁꯤ ꯈꯛꯇꯅꯤ꯫ ꯂꯝꯗꯝ ꯑꯁꯤꯗ ꯂꯩꯔꯤꯕ ꯂꯥꯜꯍꯧꯕꯁꯤ ꯃꯁꯤꯡ ꯈꯪꯗꯅ ꯂꯩꯈ꯭ꯔꯦ꯫ ꯃꯗꯨꯒꯤ ꯃꯊꯛꯇ ꯐꯦꯛꯁꯟ ꯃꯌꯥꯝ ꯑꯃ, ꯀꯅꯥꯒꯨꯝꯕ ꯀꯥꯡꯂꯨꯞ ꯈꯔ ꯑꯃꯅ ꯄꯤꯛꯂꯤꯕ ꯒ꯭ꯌꯥꯟ ꯌꯥꯎꯗꯕ ꯑꯉꯥꯡ ꯐꯥꯎꯕ ꯐꯥꯗꯨꯅ ꯂꯥꯟꯃꯤ ꯑꯣꯏꯅ ꯁꯤꯖꯤꯟꯅꯔꯛꯄꯁꯨ ꯌꯥꯎꯔꯦꯗꯅ꯫ ꯍꯣꯏ ꯇꯥꯃꯣ, ꯇꯁꯦꯡꯅ ꯍꯥꯏꯔꯕꯗ ꯄꯤꯛꯂꯤꯕ ꯑꯉꯥꯡꯕꯨ ꯐꯥꯗꯨꯅ ꯂꯥꯟꯃꯤ ꯑꯣꯏꯅꯕ ꯁꯦꯝꯒꯠꯄ ꯍꯥꯏꯕꯁꯤꯗꯤ ꯑꯃꯔꯣꯝꯗ ꯂꯥꯜꯍꯧꯕꯒꯤ ꯌꯥꯝ ꯏꯀꯥꯏꯅꯤꯡꯉꯥꯏ ꯑꯣꯏꯕ ꯊꯕꯛꯅꯤ ꯇꯥꯃꯣ꯫ ꯔꯥꯏꯠ꯫ ꯑꯩꯁꯨ ꯃꯇꯝ ꯑꯃꯗ ꯏꯔꯩꯄꯥꯛ ꯏꯔꯝꯗꯝ ꯑꯁꯤ ꯅꯤꯡꯇꯝꯅꯕ ꯍꯣꯠꯅꯕꯗ ꯏꯔꯩꯄꯥꯛꯁꯤꯒꯤꯗꯃꯛꯇ ꯂꯨꯆꯤꯡ ꯄꯨꯔꯦꯟꯁꯤꯡꯒꯤ ꯃꯅꯨꯡꯗ ꯑꯃ ꯑꯣꯏꯔꯝꯃꯤ꯫ ꯑꯗꯨꯕꯨ ꯄꯤꯛꯂꯤꯕ ꯒ꯭ꯌꯥꯟ ꯌꯥꯎꯗ꯭ꯔꯤꯕ ꯑꯉꯥꯡꯕꯨ ꯐꯥꯔꯒ ꯂꯥꯟꯃꯤ ꯑꯣꯏꯅ ꯁꯤꯖꯤꯟꯅꯕ ꯍꯥꯏꯕꯁꯦ ꯑꯩꯒꯤ ꯋꯥꯈꯜꯗꯗꯤ ꯃꯥꯏ ꯄꯥꯛꯇꯧ ꯃꯥꯟꯗꯦ꯫ ꯍꯧꯖꯤꯛ ꯃꯈꯣꯏꯅ ꯐꯥꯔꯤꯕ ꯑꯉꯥꯡꯁꯤꯡ ꯑꯁꯤꯅ ꯍꯌꯦꯡ ꯆꯥꯎꯔꯛꯂꯕ ꯒ꯭ꯌꯥꯟ ꯂꯥꯛꯂꯕ ꯃꯇꯝꯗ ꯃꯈꯣꯏꯒꯤꯁꯨ ꯂꯥꯟꯃꯤ ꯒ꯭ꯔꯨꯞ ꯑꯃ ꯂꯤꯡꯈꯠꯂꯛꯈꯤꯒꯅꯤ꯫ ꯑꯗꯨꯒ ꯃꯈꯣꯏ ꯑꯅꯤꯒꯤ ꯃꯔꯛꯇ ꯑꯀꯟꯕ ꯂꯥꯟ ꯑꯃ ꯂꯥꯛꯄꯗꯤ ꯁꯣꯏꯗ꯭ꯔꯕꯅꯤ ꯇꯥꯃꯣ꯫ ꯑꯣꯀꯦ, ꯁꯤꯒꯤ ꯋꯥꯐꯝꯁꯤ ꯊꯝꯂꯒ ꯇꯥꯛꯄꯤꯌꯨ ꯇꯥꯃꯣ꯫ ꯅꯍꯥꯛ ꯌꯥꯝꯅ ꯆꯦꯛꯁꯤꯜꯂꯨ꯫ ꯗꯦꯕꯤꯠ ꯇꯥꯡꯈꯨꯜꯒ ꯂꯣꯏꯅꯔꯝꯕ ꯃꯥꯒꯤ ꯃꯔꯨꯞ ꯃꯄꯥꯡꯁꯤꯡꯒꯤ ꯃꯆꯥ ꯃꯁꯨꯁꯤꯡꯒꯤ ꯑꯔꯥꯟꯕ ꯃꯤꯠꯌꯦꯡ ꯍꯧꯖꯤꯛ ꯍꯣꯡꯕ ꯂꯩꯇꯦ꯫ ꯇꯥꯃꯣ꯫ ꯍꯧꯈꯤꯕ ꯆꯍꯤꯗ ꯑꯩꯒꯤ ꯀꯥꯎꯟꯁꯤꯜ ꯑꯣꯐ ꯃꯤꯅꯤꯁꯇꯔꯗ ꯃꯤꯅꯤꯁꯇꯔ ꯑꯣꯏꯔꯝꯕꯤ ꯈꯅꯨꯂꯥ ꯇꯥꯡꯈꯨꯜꯅ ꯑꯩꯕꯨ ꯃꯤꯡꯆꯠ ꯊꯤꯅꯅꯕ ꯃꯤꯡꯆꯠꯀꯤ ꯐꯠꯇ ꯋꯥꯍꯩ ꯀꯌꯥ ꯁꯤꯖꯤꯟꯅꯗꯨꯅ ꯂꯩꯕꯥꯛ ꯄ꯭ꯔꯖꯥꯗ ꯄ꯭ꯔꯆꯥꯔ ꯇꯧꯔꯝꯃꯤ꯫ ꯂꯣꯏꯅꯅ ꯑꯩꯕꯨ ꯚꯣꯠ ꯀꯥꯗꯅꯕ ꯍꯣꯠꯅꯕꯗ ꯂꯩꯇꯥꯟꯊꯦꯝꯕꯤ ꯁꯣꯅꯥꯅ ꯂꯩꯕꯥꯛ ꯄ꯭ꯔꯖꯥꯁꯤꯡꯗ ꯎꯠ ꯆꯥꯏꯔꯝꯃꯤ꯫ ꯄꯨꯝꯅꯃꯛꯁꯤꯡ ꯑꯗꯣ ꯏꯪꯂꯦꯟꯗꯒꯤ ꯂꯥꯛꯈꯤꯕꯤ ꯏꯇꯩꯃ ꯑꯦꯂꯤꯁ ꯃꯦꯔꯤꯅ ꯄ꯭ꯔꯖꯥꯁꯤꯡꯗ ꯁꯦꯡꯗꯣꯛꯄꯤꯔꯝꯃꯤ꯫ ꯑꯩꯅ ꯌꯨꯝ ꯌꯨꯝꯗ ꯆꯪꯗꯨꯅ, ꯌꯨꯝꯊꯣꯡ ꯆꯪꯗꯨꯅ ꯚꯣꯠ ꯈꯣꯝꯃꯨꯗ꯭ꯔꯕꯁꯨ ꯑꯩ ꯑꯃꯨꯛ ꯍꯟꯅ ꯚꯣꯠ ꯀꯥꯈꯤꯗꯅ꯫ ꯇꯥꯃꯣ, ꯇꯥꯃꯣꯗꯤ ꯍꯧꯖꯤꯛ ꯕꯥꯜꯃꯤꯀꯤ ꯑꯣꯜꯂꯕ ꯔꯠꯅꯥꯀꯔ꯫ ꯍꯧꯈꯤꯕ ꯄꯨꯝꯅꯃꯛ ꯀꯥꯎꯊꯣꯛꯄꯤꯔꯣ꯫ ꯇꯥꯃꯣꯒꯤ ꯍꯛꯆꯥꯡꯗ ꯍꯧꯖꯤꯛ ꯄꯥꯞ ꯍꯥꯏꯕꯗꯨ ꯑꯃꯠꯇ ꯂꯩꯇ꯭ꯔꯕꯅꯤꯅꯦ, ꯇꯥꯃꯣ꯫ ꯍꯣ, ꯁ꯭ꯌꯥꯝ, ꯅꯪꯗꯤ ꯄꯟꯗꯤꯠꯅꯤ, ꯒ꯭ꯌꯥꯅꯤꯅꯤ꯫ ꯑꯆꯨꯝꯕ ꯀꯔꯤꯅꯣ, ꯑꯔꯥꯟꯕ ꯀꯔꯤꯅꯣ ꯍꯥꯏꯕꯗꯨ ꯀꯨꯞꯅ ꯅꯩꯅꯕ ꯃꯤꯁꯛꯅꯤ꯫ ꯑꯩꯒꯤ ꯄꯨꯟꯁꯤꯒꯤ ꯁꯪꯁꯥꯔ ꯍꯥꯏꯕꯕꯨ ꯅꯍꯥꯛ ꯑꯃꯗꯤ ꯅꯪꯒꯤ ꯅꯨꯡꯁꯤꯔꯕ ꯅꯆꯥꯁꯤꯡꯅ ꯑꯩꯒꯤ ꯄꯨꯟꯁꯤꯒꯤ ꯃꯤꯠꯀꯤ ꯀꯨꯝꯍꯩ ꯑꯣꯏꯔꯤꯗ꯫ ꯑꯗꯨꯒ ꯃꯇꯝ ꯀꯨꯏꯅ ꯎꯕ ꯐꯪꯈꯤꯗ꯭ꯔꯕ, ꯂꯝꯗꯝ ꯇꯥꯝꯃ ꯂꯩꯈ꯭ꯔꯕ ꯏꯪꯂꯦꯟꯗ ꯂꯩꯈꯤꯕꯤ ꯏꯇꯩꯃ ꯑꯦꯂꯤꯁ ꯃꯦꯔꯤꯒ ꯅꯨꯡꯁꯤꯕ ꯏꯆꯥ ꯁꯦꯒꯜꯒꯗꯤ ꯑꯩꯈꯣꯏꯒꯤ ꯅꯥꯛꯇ ꯄꯥꯛ ꯍꯦꯛ ꯂꯥꯛꯀꯗꯕ ꯃꯥꯟꯗ꯭ꯔꯦꯅꯦ ꯍꯥ꯫ ꯃꯤꯑꯣꯏꯕ ꯑꯩꯈꯣꯏꯗꯤ ꯇꯥꯃꯣ, ꯃꯇꯝ ꯃꯇꯝꯒꯤ ꯊꯧꯗꯣꯛ ꯋꯥꯊꯣꯛ ꯄꯨꯝꯅꯃꯛꯁꯤ ꯃꯥꯌꯣꯛꯅꯗꯨꯅ ꯍꯤꯡꯕ ꯇꯥꯕꯅꯤ꯫ ꯑꯩ ꯐꯤꯕꯝꯅ ꯒꯋꯥꯗꯒꯤ ꯃꯅꯤꯄꯨꯔꯗ ꯊꯣꯔꯛꯇꯨꯅ ꯏꯇꯩꯃꯒ ꯎꯅꯖꯗ꯭ꯔꯕꯁꯨ, ꯑꯩ ꯀꯜꯀꯇꯥ ꯑꯦꯌꯥꯔꯄꯣꯔꯠꯇ ꯃꯈꯣꯏꯒ ꯊꯦꯡꯅꯖꯍꯧꯏ꯫ DIG ꯖꯣꯒꯦꯟꯗ꯭ꯔꯣꯒꯤ ꯃꯆꯥꯅꯨꯄꯤ ꯊꯥꯗꯣꯏꯁꯅꯥꯕꯨ ꯏꯇꯩꯃꯅ ꯏꯃꯧ ꯑꯣꯏꯅ ꯄꯨꯈꯤꯕꯅꯤꯅ ꯑꯃꯨꯛ ꯁꯣꯏꯗꯅ ꯍꯜꯂꯛꯈꯤꯅꯤꯗ, ꯇꯥꯃꯣ꯫ ꯑꯣ ꯃꯥꯏ ꯒꯣꯗ꯫ ꯆꯥꯛ ꯏꯁꯤꯡ ꯆꯥꯊꯣꯛꯅꯕ ꯇꯧꯔꯁꯤꯔꯥ? ꯇꯥꯃꯣ, ꯑꯗꯨꯗꯤ ꯑꯉꯥꯡꯁꯤꯡ꯫ ꯑꯩꯗꯤ ꯑꯌꯨꯛ ꯑꯌꯨꯛ ꯆꯥꯛ ꯆꯥꯗꯕꯁꯤ ꯀꯨꯏꯔꯦꯅꯦ꯫ ꯂꯩꯕꯥꯛꯀꯤꯗ ꯈꯟꯗꯨꯅ ꯂꯩꯕꯗ ꯏꯁꯥꯒꯤ ꯈꯟꯗꯕꯗꯤ ꯇꯧꯕꯤꯅꯨ꯫ ꯑꯩꯅ ꯆꯥꯛ ꯂꯣꯏꯖꯔꯤꯕꯁꯦ ꯀꯨꯏꯔꯦ꯫ ꯁ꯭ꯌꯥꯝ꯫ ꯇꯥꯃꯣ꯫ ꯇꯥꯃꯣꯒꯤ ꯀꯥꯗ ꯑꯃꯨꯛ ꯆꯪꯉꯨ꯫ ꯐꯅꯤ, ꯇꯥꯃꯣ꯫ ꯆꯥꯛꯄꯨ ꯁꯨꯝ ꯊꯦꯡꯅ ꯊꯦꯡꯅ ꯆꯥꯔꯗꯤ ꯀꯝꯗꯧꯅꯤ? ꯍꯣꯏ, ꯌꯥꯗ ꯇꯧꯔꯤ ꯅꯣꯏ ꯃꯔꯣꯟ ꯑꯃ ꯀꯩꯅꯣ? ꯑꯗꯨꯕꯨ ꯃꯇꯝ ꯍꯥꯏꯕ ꯑꯃꯗꯤ ꯂꯩꯗꯅ꯫ ꯁꯤꯗ ꯂꯥꯛꯏꯕ ꯐꯤꯉꯧ ꯁꯦꯠꯄ ꯃꯌꯥꯝ, ꯖꯤ.ꯑꯦꯁ.ꯅꯤ, ꯑꯗꯨꯅꯦ ꯑꯗꯥꯅꯦ ꯂꯥꯎꯔꯝꯃꯤ ꯈꯣꯡꯉꯝꯃꯤ ꯃꯌꯥꯝꯁꯦ ꯍꯦꯛ ꯊꯥꯗꯣꯛꯄ ꯌꯥꯕ꯭ꯔꯣ? ꯃꯅꯤꯄꯨꯔꯒꯤ ꯍꯧꯖꯤꯛ ꯑꯣꯏꯔꯤꯕ ꯐꯤꯕꯝꯁꯤꯗꯗꯤ ꯏꯕꯦꯝꯃ ꯑꯆꯧ ꯑꯁꯥꯡ ꯍꯥꯏꯁꯦ ꯑꯣꯏꯅꯤꯡꯗ꯭ꯔꯦꯍꯦ꯫ ꯃꯁꯤꯗꯤ ꯆꯤꯐ ꯃꯤꯅꯤꯁꯇꯔꯁꯦ ꯚꯒꯋꯥꯟ ꯀ꯭ꯔꯤꯁꯅꯅ ꯑꯣꯏꯔꯁꯨ ꯕꯤꯆꯥꯔ ꯉꯝꯃꯔꯣꯏꯕ ꯁꯤꯗꯤ꯫ ꯑꯗꯨꯕꯨ ꯍꯥꯏꯕ, ꯃꯤ ꯎꯅꯕꯕꯨ ꯁꯥꯡ ꯀꯨꯏꯅ ꯀꯨꯏꯅ ꯎꯅꯔꯕꯗꯤ ꯀꯝꯗꯧꯗꯣꯏꯅꯣ ꯍꯥꯏꯕ? ꯑꯩꯒ ꯎꯅꯕ ꯅꯠꯇꯦ, ꯇꯥꯃꯣꯒ ꯎꯅꯖꯕꯅꯤ꯫ ꯑꯗꯨꯗꯤ ꯍꯦꯛ ꯊꯥꯗꯣꯛꯄ ꯌꯥꯕ꯭ꯔꯣ? ꯍꯜꯂꯣ, ꯍꯜꯂꯣ, ꯁꯦ꯫ ꯑꯗꯣ ꯇꯥꯃꯣ ꯅꯨꯡꯉꯥꯏꯔꯝꯃꯅꯤ, ꯆꯥꯊꯣꯛꯅꯕ ꯇꯧꯔꯁꯤ ꯂꯥꯛꯑꯣ꯫ ꯉꯥꯏꯈꯨꯑꯣ꯫ ꯀꯩꯗꯧꯔꯦ? ꯀꯦꯟꯗ꯭ꯔꯒꯤꯅꯦ ꯍꯥꯏꯗꯨꯅ ꯅꯨꯄꯥ ꯅꯨꯄꯤ ꯃꯌꯥꯝ ꯑꯃ ꯕꯪꯂꯣꯗ ꯂꯩꯍꯧꯔꯤ꯫ ꯍꯥ? ꯇꯥꯃꯣ ꯄꯥꯛ ꯂꯥꯛꯈꯤꯔꯣꯏꯌꯦ꯫ ꯌꯥꯔꯣꯏ ꯑꯩꯈꯣꯏ ꯇꯥꯃꯣꯁꯦ꯫ ꯃꯤ ꯎꯅꯕꯨ ꯃꯀꯣꯛ ꯃꯊꯪ ꯍꯥꯏꯕ ꯑꯃ ꯅꯥꯏꯗ꯭ꯔꯦꯅꯦ꯫ ꯑꯔꯥꯛꯄ ꯂꯣꯏ ꯎꯅ ꯂꯩꯔꯗꯤ ꯀꯃꯥꯏꯅ ꯇꯧꯗꯣꯔꯤꯒꯦ ꯃꯤ? ꯁꯤ ꯌꯥꯔꯣꯏ, ꯀꯃꯥꯏꯅ ꯇꯧꯅꯤ ꯁꯦ? ꯍꯌꯦꯡꯗꯒꯤꯗꯤ ꯑꯩ ꯍꯧꯔꯒꯦ꯫ ꯍꯥ, ꯀꯔꯤꯕꯣ? ꯕ꯭ꯔꯦꯛꯐꯥꯁꯀꯤ ꯃꯇꯝ, ꯆꯥꯛ ꯆꯥꯕꯒꯤ ꯃꯇꯝ ꯆꯥꯡ ꯅꯥꯏꯗꯕ ꯌꯥꯔꯔꯣꯏ꯫ ꯇꯨꯝꯕ ꯆꯥꯕ ꯆꯥꯡ ꯅꯥꯏꯈ꯭ꯔꯕ ꯏꯇꯩ ꯏꯕꯨꯡꯉꯣꯅ ꯍꯣꯡꯂꯝꯂꯤꯕ ꯃꯑꯣꯡꯁꯦ ꯑꯩꯗꯤ ꯄꯨꯡꯉꯛ ꯍꯦꯛ ꯉꯛꯏ꯫ ꯑꯟꯖꯂꯤ, ꯑꯩ ꯑꯩꯈꯣꯏ ꯇꯥꯃꯣ ꯈꯟꯕꯗ ꯌꯥꯝ ꯋꯥꯏ꯫ ꯃꯍꯧꯁꯥꯅ ꯑꯩꯈꯣꯏ ꯇꯥꯃꯣꯗꯤ ꯒ꯭ꯌꯥꯟ ꯂꯩ, ꯁꯥꯎꯒꯜꯂꯤ, ꯉꯥꯡꯊꯣꯔꯛꯄꯗ ꯕ꯭ꯔꯦꯛ ꯐꯥꯗꯦ꯫ ꯑꯩꯅ ꯈ꯭ꯋꯥꯏꯗꯒꯤ ꯀꯤꯖꯕ ꯑꯗꯨꯒ ꯅꯨꯡꯁꯨ ꯅꯨꯡꯁꯤꯖꯕꯁꯦ ꯑꯩꯈꯣꯏ ꯇꯥꯃꯣꯅꯤꯅꯦꯍꯦ꯫ ꯑꯩꯁꯨꯅꯦ꯫ ꯍꯦ, ꯉꯥꯏꯈꯣꯅꯦꯍꯦ꯫ ꯅꯪꯁꯨ ꯉꯁꯥꯏꯒꯤꯗꯤ ꯃꯨꯟꯅ ꯌꯦꯡꯁꯤꯜꯂꯨꯗꯕꯅꯔ ꯀꯩꯅꯣ, ꯃꯩꯇꯩꯒꯤ ꯐꯤ ꯐꯅꯦꯛꯀ ꯁꯦꯠꯄꯒꯗꯤ ꯌꯥꯝ ꯄꯛꯆꯔꯤꯕꯖꯥꯠꯅꯤꯅꯦ꯫ ꯉꯔꯥꯡꯗ ꯂꯨꯍꯣꯡꯉꯛꯄ ꯃꯉꯥꯅꯤ ꯆꯥꯛꯀꯧ ꯌꯧꯗ꯭ꯔꯤꯒ ꯃꯥꯟꯁꯤꯜꯂꯛꯑꯦꯍꯦ꯫ ꯈꯜꯂꯅꯨ ꯏꯕꯨꯡꯉꯣ, ꯍꯅꯨꯊꯪꯗ꯫ ꯍꯩ, ꯑꯩꯒꯤ ꯃꯤꯠꯇꯗꯤ ꯅꯪꯁꯤ ꯃꯍꯧꯁꯥꯒꯤ ꯑꯟꯖꯂꯤꯗꯨ ꯈꯦꯠꯅꯕ ꯀꯔꯤꯝ ꯂꯩꯄꯣꯠꯇꯦꯅ ꯈꯪꯉꯕ꯭ꯔꯥ? ꯑꯩꯅ ꯃꯌꯣꯛ ꯋꯥ ꯁꯥꯟꯅꯕ, ꯍꯅꯨꯗꯅꯕ ꯍꯥꯏꯗꯅ꯫ ꯃꯌꯣꯛ ꯋꯥ ꯁꯥꯟꯅꯩꯒ꯫ ꯑꯩꯅ ꯍꯅꯨꯗꯕꯁꯤꯅ ꯅꯣꯏ ꯕꯕꯥꯕꯨꯁꯨ ꯅꯍꯥꯒꯨꯝꯅ ꯂꯩꯔꯤꯕꯅꯤ꯫ ꯃꯤꯁꯤꯗꯤ ꯋꯥꯈꯜꯗꯁꯨ ꯑꯍꯜ ꯑꯣꯏꯕꯅꯤꯗ꯫ ꯑꯦ, ꯑꯗꯨꯒꯤ ꯋꯥꯕꯨꯗꯤ ꯅꯆꯥꯅꯨꯄꯥ ꯁꯨꯟꯗꯔꯃꯅꯤꯒꯤ ꯃꯃꯥꯟꯅꯕ ꯃꯌꯥꯝ ꯑꯃ ꯅꯍꯥꯟ ꯅꯣꯡꯃ ꯂꯥꯛꯑꯝꯃꯤꯗꯅ, ꯃꯣꯏ ꯍꯥꯏꯔꯝꯃꯤꯗꯨꯗꯤ꯫ ꯀꯔꯤ ꯍꯥꯏꯔꯝꯃꯤ? ꯃꯃꯥ ꯑꯟꯖꯂꯤꯁꯤ ꯁꯨꯟꯗꯔꯃꯅꯤ ꯃꯃꯥ ꯃꯥꯟꯗ꯭ꯔꯦ, ꯃꯆꯦ ꯃꯥꯜꯂꯦꯅ꯫ ꯂꯥꯛꯑꯣꯁꯦ, ꯏꯇꯩ ꯏꯕꯨꯡꯉꯣꯅ ꯎꯔꯗꯤ ꯀꯔꯤ ꯇꯧꯔꯕꯅꯣ ꯈꯜꯂꯝꯂꯅꯤ꯫ ꯍꯣꯏ, ꯍꯣꯏ꯫ ꯆꯪꯉꯁꯤ ꯂꯥꯛꯑꯣ꯫ ꯇꯅꯧ ꯇꯅꯧꯔꯗꯅ ꯅꯇꯧꯗꯨꯗꯗꯤ ꯍꯦꯟꯅ ꯅꯨꯡꯁꯤꯔꯛꯏꯃꯤꯅꯦ ꯑꯩꯁꯨ꯫ ꯅꯨꯡꯁꯤꯕꯤꯔꯅꯨ ꯏꯕꯨꯡꯉꯣ, ꯃꯇꯝ ꯍꯦꯜꯂꯦ꯫ ꯀꯔꯤ? ꯅꯨꯡꯁꯤꯕ ꯃꯇꯝ ꯍꯦꯟꯕ ꯑꯃꯃꯨꯛ ꯂꯩꯕ꯭ꯔꯣ? ꯁꯤꯅꯤꯅꯦ ꯏꯕꯦꯝꯃ ꯑꯣꯜ ꯑꯦꯖ ꯔꯣꯃꯥꯟꯁ ꯍꯥꯏꯁꯦ꯫ ꯉꯁꯥꯏꯉꯩꯁꯨ ꯑꯣꯐꯤꯁꯇ ꯖꯋꯥꯟ ꯃꯌꯥꯝꯗꯨ ꯀꯤꯅꯕꯅꯦꯅ ꯁꯨꯒꯠꯇꯅ ꯃꯨꯛꯊꯣꯛꯇꯅ ꯂꯦꯞꯇꯅ ꯐꯝꯗꯅ ꯂꯩꯔꯨꯔꯦ꯫ ꯌꯨꯝꯗ ꯂꯥꯛꯑꯒꯁꯨ ꯉꯥꯏꯍꯥꯛ ꯅꯣꯛ ꯐꯪꯗ꯭ꯔꯗꯤ ꯀꯩꯗꯧꯅꯤ? ꯃꯤꯒꯤ ꯆꯥꯎꯈꯠꯄ ꯃꯦꯇ꯭ꯔꯣ ꯁꯤꯇꯤꯗꯗꯤ ꯇꯦꯟꯁꯟ ꯐ꯭ꯔꯤ ꯑꯣꯏꯅꯕ ꯀꯥꯏꯅ, ꯉꯥꯏꯍꯥꯛꯇꯪ ꯅꯣꯛꯍꯧꯅꯕ ꯀꯥꯏꯅ ꯂꯚꯤꯡ ꯀ꯭ꯂꯕ ꯀꯥꯏꯅ ꯂꯤꯡꯈꯠꯂꯤꯗꯣ ꯅꯪ ꯈꯪꯉꯤ ꯅꯠꯇ꯭ꯔꯣ? ꯂꯥꯛꯑꯣꯁꯦ, ꯏꯇꯩ ꯏꯕꯨꯡꯉꯣꯅ ꯗꯥꯏꯔꯦꯛ ꯗꯥꯏꯅꯤꯡ ꯇꯦꯕꯜ ꯂꯣꯝꯗ ꯆꯪꯉꯝꯂꯕꯗꯤ ꯀꯔꯤ ꯇꯧꯔꯕꯅꯣ ꯈꯜꯂꯝꯂꯅꯤ꯫ ꯆꯪꯉꯁꯤ ꯂꯥꯛꯑꯣ꯫ ꯑꯩ ꯑꯟꯖꯂꯤ, ꯋꯥ ꯑꯝꯇ ꯍꯥꯏꯍꯧꯒꯦ꯫ ꯆꯥꯛ ꯆꯥꯗ꯭ꯔꯤꯉꯩꯗ ꯋꯥꯔꯤ ꯁꯥꯔꯣꯏꯁꯦ꯫ ꯍꯥꯏ ꯅꯠꯇꯦ, ꯍꯥꯏ ꯆꯠꯈ꯭ꯔꯦꯅꯦ꯫ ꯃꯁꯤ ꯃꯁꯛꯁꯤ ꯄꯥꯛ ꯍꯟꯗꯦꯀꯣ ꯃꯁꯦ꯫ ꯃꯆꯥꯅꯨꯄꯥꯒꯤ ꯃꯃꯧꯗꯤ ꯐꯪꯉꯦꯕꯨ ꯄꯥꯛ ꯍꯟꯗꯦꯕꯨ꯫ ꯃꯁꯤ ꯍꯧꯖꯤꯛꯀꯥꯟꯒꯤ ꯁꯛꯍꯦꯟꯕꯤ ꯆꯥꯡꯗꯝꯅꯕꯒꯇ ꯌꯥꯎꯍꯜꯂꯗꯤ ꯃꯤꯁ ꯃꯅꯤꯄꯨꯔ ꯍꯥꯏꯗꯨ ꯇꯥꯈꯤꯅꯦꯃꯦ꯫ ꯑꯟꯖꯂꯤ, ꯉꯥꯏꯈꯣꯅꯦ ꯍꯦ꯫ ꯉꯁꯤꯒꯤ ꯇꯦꯡꯕꯥꯡ ꯁꯣ ꯑꯁꯤꯒꯤ ꯃꯊꯪꯒꯤ ꯁꯩꯁꯛꯄꯤ ꯀꯧꯊꯣꯛꯆꯔꯤ꯫ ꯑꯩꯒꯤ ꯏꯆꯦ ꯀꯩꯅꯥꯍꯟꯕꯤ ꯍꯧꯖꯤꯛ ꯁ꯭ꯇꯦꯖꯗ ꯂꯦꯡꯊꯣꯛꯄꯤꯔꯛꯀꯅꯤ꯫ ꯃꯌꯥꯝꯅ ꯀꯂꯥꯀꯥꯔꯕꯨ ꯇꯔꯥꯝꯅ ꯑꯣꯛꯆꯔꯤ꯫ ꯍꯧꯖꯤꯛ ꯅꯨꯡꯉꯥꯏ ꯅꯨꯡꯉꯥꯏꯔꯕ ꯅꯝꯕꯔ ꯀꯌꯥ ꯃꯊꯪ ꯃꯊꯪ ꯃꯉꯣꯟꯗꯒꯤ ꯐꯪꯕꯤꯒꯅꯤ꯫ ꯏꯆꯦ ꯀꯩꯅꯥꯍꯟꯕꯤ ꯌꯥꯝ ꯊꯤ ꯅꯥꯜꯂꯤꯀꯣ꯫ ꯊꯤ ꯌꯣ ꯇꯥꯏ ꯍꯦ ꯅꯆꯣꯟꯗꯨꯗꯤ꯫ ꯍꯣꯏ ꯏꯕꯨꯡꯉꯣ, ꯉꯁꯤꯁꯦ ꯏꯁꯩꯅꯦꯅ ꯀꯦꯔ ꯂꯥꯛꯄꯅꯤ꯫ ꯁꯦ ꯇꯞꯇꯥꯏꯅ ꯀꯦꯔꯝꯃꯗꯤ ꯀꯩ ꯊꯣꯛꯅꯤ? ꯇꯨ ꯇꯥꯝꯅꯦ ꯑꯗꯨꯗꯤ꯫ ꯐꯔꯦ, ꯐꯔꯦ꯫ ꯉꯁꯤꯒꯤ ꯏꯁꯩ ꯁꯛꯐꯝꯗ ꯇꯤꯟꯕꯤꯔꯤꯕ ꯃꯌꯥꯝ ꯄꯨꯝꯅꯃꯛꯄꯨ ꯀꯩꯅꯥꯍꯟꯕꯤꯅ ꯑꯍꯥꯟꯕꯗ ꯅꯣꯜꯂꯨꯛꯆꯔꯤ꯫ ꯑꯩꯗꯤꯅꯦ ꯂꯝꯗꯝꯁꯤꯒꯤ ꯏꯔꯥꯡ ꯃꯇꯥꯁꯦ ꯏꯁꯩ ꯁꯛꯄꯁꯦ ꯇꯣꯛꯆꯔꯒꯦꯅ ꯆꯞ ꯌꯨꯡ ꯂꯦꯞꯆꯔꯨꯔꯕꯅꯤ꯫ ꯑꯗꯨꯕꯨꯅꯦ, ꯂꯝꯗꯝꯁꯤꯒꯤ ꯏꯟꯈꯠꯂꯛꯂꯤꯕ ꯄꯥꯈꯪ ꯃꯆꯥꯁꯤꯡ, ꯂꯩꯁꯥꯕꯤ ꯃꯆꯥꯁꯤꯡꯁꯤꯅ, "ꯏꯆꯦ, ꯅꯪ ꯏꯁꯩ ꯌꯥꯎꯗ꯭ꯔꯕꯗꯤ ꯏꯁꯩ ꯃꯄꯨꯡ ꯐꯥꯗꯦꯅ" ꯕꯥꯇꯣꯟ ꯇꯧꯔꯛꯄꯗ ꯑꯩꯁꯦ ꯂꯥꯛꯏꯕꯅꯤꯀꯣ꯫ ꯏꯆꯦ, ꯏꯁꯩ ꯇꯧꯕꯤꯅꯤꯀꯣ, ꯏꯆꯦ꯫ ꯑꯩꯈꯣꯏꯗꯤ ꯏꯆꯦ ꯏꯁꯩ ꯇꯥꯔꯒ ꯉꯥꯎꯖꯔꯤꯕꯅꯦ꯫ ꯍꯣꯏ, ꯍꯣꯏ, ꯍꯣꯏ꯫ ꯏꯆꯦ ꯏꯁꯩꯁꯤꯗꯤ ꯈꯣꯏꯍꯤꯗ ꯑꯣꯔ ꯊꯨꯝꯃꯤ ꯍꯥꯏꯖꯔꯤꯕ꯫ ꯑꯗꯣ ꯏꯆꯦ ꯏꯁꯩꯗꯤ ꯐꯖꯩꯌꯦꯕꯨ, ꯏꯆꯦꯁꯦ ꯕꯣꯗꯤꯗꯤ ꯑꯥꯔꯅꯣꯜ ꯃꯥꯜꯂꯤꯀꯣ꯫ ꯀꯔꯤ ꯋꯥꯇꯥ ꯈꯣꯟꯗꯥꯅꯤꯒꯦ ꯁꯤꯗꯤ? ꯀꯥꯏꯀꯨꯒꯁꯨ ꯃꯥꯜꯂꯦ꯫ ꯏꯃꯥ ꯏꯄꯦꯝꯃ꯫ ꯗꯤꯡꯀꯨ ꯍꯥꯏꯕ, ꯗꯤꯡꯀꯨ꯫ ꯍꯣꯏ ꯏꯕꯨꯡꯉꯣ, ꯕꯣꯗꯤ ꯕꯣꯗꯤꯅ ꯄꯨꯏ ꯑꯗꯨꯅꯤ꯫ ꯗꯤꯡꯀꯨꯕꯨ ꯃꯥꯜꯂꯕꯁꯨ, ꯑꯥꯔꯅꯣꯜꯕꯨ ꯃꯥꯜꯂꯕꯁꯨ, ꯊꯃꯣꯏꯗꯤ ꯂꯩꯅꯥꯒꯨꯝ ꯊꯣꯠꯄꯅꯤꯀꯣ꯫ ꯂꯩꯅꯥꯒꯨꯝ ꯊꯣꯠꯄꯤ ꯏꯕꯦꯝꯃ ꯀꯩꯅꯥꯍꯟꯕꯤ, ꯕꯣꯗꯤ ꯕꯣꯗꯤꯅ ꯄꯨꯕꯤꯌꯣ꯫ ꯏꯁꯩ ꯇꯣꯛꯈꯤꯕ ꯌꯥꯗꯦ꯫ ꯑꯩꯈꯣꯏ ꯏꯕꯦꯝꯃ ꯏꯁꯩꯅꯤ ꯍꯥꯏꯔꯗꯤ ꯑꯩꯈꯣꯏ ꯁꯩꯇꯅ ꯔꯣꯛ ꯇꯥꯅꯤ, ꯆꯥꯛꯀ ꯏꯁꯤꯡꯒ ꯆꯪ ꯄꯣꯟꯇꯦ꯫ ꯇꯧꯕꯇꯕꯨ ꯏꯕꯦꯝꯃꯩ ꯅꯪꯒꯟꯁꯤꯗꯤ ꯐꯧꯗꯤ ꯈꯤꯇ ꯐꯧꯅꯤꯡꯈ꯭ꯔꯦꯗ꯫ ꯑꯁ! ꯌꯥꯝ ꯅꯨꯡꯉꯥꯏꯔꯤꯅꯦ ꯑꯩꯕꯣ꯫ ꯃꯌꯥꯝꯅ ꯀꯥꯔꯟ ꯇꯥꯅꯔꯛꯄꯁꯤꯗ ꯌꯦꯡꯉꯨ, ꯃꯌꯥꯁꯨ ꯌꯥꯎꯗ꯭ꯔꯕ ꯏꯄꯨꯒꯨꯝꯕꯁꯦ ꯌꯦꯡꯉꯨ꯫ ꯇꯨꯃꯤꯟꯅ ꯂꯩꯕ ꯍꯩꯅꯗꯅ ꯀꯥꯔꯟ ꯇꯥꯔꯛꯏꯁꯦ ꯌꯦꯡꯉꯨ꯫ ꯑꯁꯦꯡꯕ ꯏꯆꯦꯁꯤ ꯌꯥꯝ ꯄꯣꯁ ꯇꯥꯏ꯫ ꯑꯁꯦꯡꯕ ꯇꯨꯡꯂꯣꯝꯗ ꯌꯦꯡꯉꯨꯅꯤ, ꯒꯁ ꯐꯖꯅ ꯇꯥꯈ꯭ꯔꯖꯥꯠꯅꯤ, ꯃꯥꯡꯂꯣꯝꯗ ꯌꯦꯡꯉꯗꯤ꯫ ꯍꯣꯏ ꯏꯕꯨꯡꯉꯣ, ꯐꯖꯅꯗꯤ ꯌꯦꯡꯉꯣ, ꯑꯗꯨꯝ ꯐꯖꯕꯅꯤ꯫ ꯐꯔꯦ, ꯐꯔꯦ꯫ ꯀꯩꯅꯥꯍꯟꯕꯤ, ꯏꯆꯦ ꯀꯩꯅꯥꯍꯟꯕꯤ, ꯏꯁꯩ ꯇꯣꯛꯄꯤꯈꯤꯅꯨ꯫ ꯏꯁꯩ ꯇꯣꯛꯀꯦ ꯍꯥꯏꯕꯁꯨꯅꯦ, ꯆꯤꯡꯃꯥꯏ ꯑꯣꯏꯅ ꯍꯦꯛ ꯇꯦꯝꯃꯨ ꯏꯕꯦꯝꯃ꯫ ꯍꯦꯔꯥ, ꯅꯣꯏꯁꯦ ꯀꯩꯅꯣꯝ ꯇꯧꯁꯜꯂꯛꯑꯦꯗ꯫ ꯅꯠꯇꯦ, ꯉꯥꯏꯍꯥꯛ ꯅꯣꯛꯁꯤꯅ ꯉꯥꯏꯍꯥꯛ ꯐꯥꯒꯤ ꯇꯧꯅꯕ꯭ꯔꯥ ꯇꯧꯅꯕꯅꯤ꯫ ꯍꯣꯏ ꯏꯕꯦꯝꯃ, ꯃꯁꯛ ꯊꯤꯕꯅ ꯃꯤ ꯅꯣꯛꯅꯕꯅꯤ꯫ ꯃꯁꯛ ꯐꯖꯕꯗꯗꯤ ꯃꯤ ꯀꯩꯗꯧꯉꯩꯗ ꯅꯣꯛꯅꯔꯣꯏ꯫ ꯁꯛꯇꯥ ꯆꯟꯗꯣꯟꯁꯦ ꯍꯦꯃꯥꯜꯂꯦ ꯇꯧꯏꯁꯦ ꯌꯦꯡꯉꯨꯅꯦ꯫ ꯏꯆꯦ, ꯌꯥꯝ ꯆꯨꯝꯃꯤ꯫ ꯑꯗꯣ ꯏꯆꯦ, ꯀꯩꯅꯣꯝꯇ ꯍꯪꯖꯍꯧꯒꯦ, ꯏꯆꯦ꯫ ꯏꯆꯦꯁꯦ, ꯑꯗꯣ ꯀꯩꯅꯣ, ꯍꯧꯖꯤꯛꯐꯥꯎ ꯑꯁꯨꯛ ꯌꯥꯝ ꯂꯤꯔꯕꯣ, ꯌꯨꯝ ꯄꯥꯟꯗ꯭ꯔꯤꯁꯨ ꯅꯨꯄꯥ ꯑꯝꯇ ꯀꯣꯏꯒꯦ ꯍꯥꯏꯔꯛꯇ꯭ꯔꯕꯣ, ꯏꯆꯦ? ꯉꯁꯤꯒꯤ ꯏꯁꯩ ꯃꯐꯝꯁꯦ ꯀꯨꯏꯁꯦ ꯑꯣꯏꯅ ꯑꯣꯟꯊꯣꯛꯀꯗꯧꯔꯕ ꯀꯩꯅꯣꯝ ꯇꯧꯔꯤꯀꯣ꯫ ꯑꯁꯦꯡꯕ ꯈꯪꯖꯅꯤꯡ ꯇꯧꯅꯤ, ꯏꯆꯦ, ꯑꯝꯇ ꯍꯥꯏꯕꯤꯌꯨ꯫ ꯍꯣꯏ, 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 ꯐꯔꯦ, ꯐꯔꯦ꯫ ꯃꯐꯝꯗꯤ ꯌꯥꯝ ꯆꯥꯗ꯭ꯔꯦ꯫ ꯑꯗꯨꯕꯨꯅꯦ, ꯅꯣꯏ ꯃꯌꯥꯝ ꯈꯪꯕꯤꯔꯕꯅꯤꯅꯅꯦ, ꯑꯩꯒꯤꯁꯨꯅꯦ, ꯑꯩ ꯄꯨꯟꯁꯤ ꯋꯥꯔꯤ ꯃꯇꯦꯛ ꯈꯔ ꯊꯝꯃꯒꯦ꯫ ꯃꯌꯥꯝ ꯏꯁꯩ ꯃꯥꯡꯑꯣꯏꯅꯔ ꯃꯌꯥꯝ ꯇꯥꯕꯤꯁꯤꯀꯣ꯫ ꯍꯜꯂꯣ꯫ ꯅꯨꯄꯤ ꯑꯣꯏꯅ ꯄꯣꯛꯂꯒꯕꯨ ꯅꯨꯡꯁꯤ ꯅꯨꯡꯉꯣꯟꯒꯤ ꯂꯝꯕꯤꯗ ꯈꯣꯡꯗꯥꯅꯤꯡꯗꯕꯁꯤꯕꯨ ꯂꯩꯔꯝꯒꯗ꯭ꯔꯅꯤ? ꯆꯨꯝꯃꯤ꯫ ꯑꯩꯁꯨ ꯂꯩꯔꯝꯃꯤ ꯃꯇꯝ ꯑꯃꯗ ꯑꯩꯒꯤ ꯌꯥꯝ ꯅꯨꯡꯁꯤꯅꯖꯕ ꯅꯨꯄꯥ ꯑꯃꯈꯛ꯫ ꯋꯥ, ꯏꯁꯩ ꯃꯌꯦꯛꯀ ꯃꯥꯜꯂꯤꯀꯣ꯫ ꯃꯥꯁꯦ ꯌꯥꯝ ꯅꯪꯉꯦꯕꯀꯣ꯫ ꯑꯩꯅꯗꯤ ꯊꯃꯣꯏ ꯁꯦꯡꯅ ꯅꯨꯡꯁꯤꯖꯕ, ꯃꯥꯅꯁꯨ ꯅꯨꯡꯁꯤ꯫ ꯃꯥꯗꯨꯕꯨ ꯃꯤ ꯑꯣꯏꯔꯗꯤ ꯍꯥꯏꯗꯅꯅꯦ, ꯑꯩꯒꯤ ꯏꯁꯩꯗ ꯇꯥꯟꯖꯔꯛꯄ ꯄꯩꯁꯥ ꯅꯨꯡꯁꯥ, ꯁꯅꯥ ꯂꯨꯄꯥ ꯂꯤꯛꯀꯣꯟ ꯂꯣꯏꯅꯃꯛ ꯀꯥꯏꯊꯣꯛꯇꯨꯅ ꯃꯥꯁꯦ ꯃꯤ ꯑꯣꯏꯅꯕ ꯑꯩꯅ ꯁꯦꯝꯖꯩꯌꯦꯕ꯫ ꯑꯗꯒꯤꯗꯤ ꯅꯣꯡꯃ ꯑꯩꯈꯣꯏꯅꯤꯁꯦ ꯔꯦꯁꯇꯨꯔꯦꯟꯇ ꯄ꯭ꯔꯣꯒ꯭ꯔꯥꯝ ꯇꯧꯏ꯫ ꯅꯨꯃꯤꯠꯁꯤꯗ ꯃꯥꯅ ꯑꯩꯉꯣꯟꯗ ꯑꯩꯒꯤ ꯆꯍꯤ ꯍꯪꯉꯛꯑꯦ꯫ ꯑꯩꯁꯨꯅꯦ ꯊꯃꯣꯏ ꯁꯦꯡꯅ ꯅꯨꯡꯁꯤꯅꯔꯨꯕ ꯀꯧꯕꯅꯤꯅꯅꯦ, ꯑꯩꯒꯤ ꯑꯁꯦꯡꯕ ꯆꯍꯤꯗꯣ ꯂꯣꯏ ꯍꯥꯏꯗꯣꯛꯑꯦ꯫ ꯑꯩꯒꯤ ꯆꯍꯤ ꯇꯥꯔ ꯃꯇꯨꯡꯗ ꯃꯃꯥꯏꯗꯣ ꯉꯥꯡꯁꯪ ꯉꯥꯡꯉꯒꯅꯦ ꯇꯦꯕꯜꯗ ꯎꯞꯁꯟꯈ꯭ꯔꯦ꯫ ꯑꯗꯒꯤꯗꯤ ꯑꯩꯁꯦ ꯄꯥꯈꯠꯂꯦꯅꯦꯍꯦ꯫ ꯅꯨꯃꯤꯠꯁꯤꯃ ꯑꯗꯨꯝꯅꯦ ꯑꯆꯥꯄꯣꯠꯀ ꯆꯥꯗꯅ ꯑꯗꯨꯝ ꯊꯣꯛꯂꯛꯑꯦ꯫ ꯑꯗꯨꯒꯤ ꯃꯇꯨꯡ ꯅꯨꯃꯤꯠ ꯅꯤꯅꯤ ꯍꯨꯝꯅꯤ ꯂꯩꯔꯒꯅꯦ ꯕꯥꯏꯒꯤ ꯆꯤꯊꯤ ꯑꯗꯨꯝ ꯌꯧꯔꯛꯑꯦ꯫ ꯑꯁ, ꯑꯩꯅ ꯃꯉꯣꯟꯗꯩ ꯍꯟꯕꯁꯦ ꯄꯪꯌꯥꯝ ꯌꯥꯝꯅ ꯍꯟꯕ ꯅꯠꯇꯦꯕ, ꯁꯨꯞꯅꯒꯤ ꯆꯍꯤ 15 ꯈꯛꯇ ꯍꯟꯕꯅꯤ꯫ ꯌꯦꯡꯉꯨꯅꯦ, ꯑꯩꯅ ꯊꯃꯣꯏ ꯁꯦꯡꯅ ꯅꯨꯡꯁꯤꯖꯔꯕ, ꯃꯥꯅꯁꯨ ꯅꯨꯡꯁꯤꯕꯤꯕ꯫ ꯑꯗꯨꯕꯨꯅꯦ, ꯀꯩꯁꯨ ꯅꯠꯇꯕ ꯆꯍꯤꯗ ꯕꯦꯁ ꯇꯧꯔꯒ ꯃꯥꯅ ꯑꯩꯕꯨ ꯄꯨꯟꯁꯤꯒꯤ ꯑꯔꯣꯏꯕ ꯕꯤꯗꯥꯏ ꯄꯤꯔꯛꯄ ꯑꯩ ꯌꯥꯝ ꯁꯥꯎꯅꯤꯡꯉꯤ, ꯌꯥꯝ ꯄꯦꯟꯗꯦ꯫ ꯉꯁꯤꯒꯤ ꯏꯁꯩ ꯁꯩꯐꯝꯁꯤꯗ ꯃꯥ ꯁꯣꯏꯗꯅ ꯂꯥꯛꯑꯝꯒꯅꯤ꯫ ꯑꯩꯒꯤ ꯏꯁꯩꯅꯦ ꯍꯥꯏꯔꯗꯤ ꯇꯥꯟꯅ ꯇꯥꯟꯅ ꯇꯥꯕꯅꯤ ꯃꯗꯨ ꯅꯨꯄꯥꯗꯣ꯫ ꯀꯔꯤꯒꯨꯝꯕꯅꯦ, ꯑꯩꯅ ꯂꯥꯟꯗꯕꯃꯛꯇ ꯍꯦꯛ ꯑꯣꯏꯔꯝꯃꯕ, ꯃꯗꯨꯒꯤ ꯅꯨꯄꯥꯗꯣ ꯅꯣꯡꯖꯨ ꯊꯥꯒꯤ ꯑꯍꯤꯡꯗꯅꯦ ꯃꯈꯣꯡꯗꯣ ꯆꯤꯐꯦꯠ ꯆꯤꯐꯦꯠ ꯍꯥꯝꯗꯅ ꯃꯐꯝ ꯁꯤꯁꯨ ꯍꯧꯒꯠꯄ ꯉꯝꯗꯕ ꯑꯣꯏꯁꯅꯨ ꯃꯥ꯫ ꯑꯩ ꯌꯥꯝ ꯁꯥꯎꯅꯤꯡꯉꯤ, ꯌꯥꯝ ꯄꯦꯟꯗꯦ꯫ ꯌꯥꯔꯦ, ꯃꯌꯥꯝꯅꯦ ꯀꯣꯏꯁꯟ ꯇꯧꯕꯤꯔꯛꯑꯅꯨ꯫ ꯑꯩ ꯉꯁꯤ ꯇꯦꯟꯁꯟ ꯌꯥꯝ ꯋꯥꯡꯉꯤ꯫ ꯏꯁꯩꯁꯦ ꯑꯩ ꯁꯣꯏꯒꯗ꯭ꯔꯥ ꯄꯥꯈꯠꯂꯦ꯫ ꯏꯁꯩꯔꯣꯝꯗ ꯃꯥꯏ ꯑꯣꯟꯁꯤꯟꯕꯤꯔꯁꯤ꯫ ꯑꯗꯨꯕꯨ ꯑꯩꯅ ꯃꯌꯥꯝꯗ ꯔꯤꯀ꯭ꯋꯦꯁ ꯑꯝꯇꯪ ꯊꯝꯖꯒꯦ꯫ ꯁꯔꯀꯥꯔꯒꯤꯗꯃꯛꯇ ꯈꯨꯠꯂꯥꯏ ꯄꯥꯏꯗꯨꯅ ꯅꯤꯡꯇꯝꯕꯕꯨ ꯉꯥꯛꯂꯤꯕ ꯀꯥꯡꯕꯨꯁꯤꯡ ꯑꯃꯗꯤ ꯈꯨꯠꯂꯥꯏ ꯄꯥꯏꯗꯨꯅ ꯅꯤꯡꯇꯝꯕꯕꯨ ꯇꯥꯜꯂꯤꯕ ꯀꯥꯡꯕꯨꯁꯤꯡꯕꯨꯁꯨ ꯃꯤꯆꯝ ꯄ꯭ꯔꯖꯥ ꯃꯤꯌꯥꯝꯅ ꯄꯨꯛꯅꯤꯡ ꯋꯥꯈꯜ ꯄꯣꯊꯥꯖꯗꯨꯅ ꯏꯁꯩ ꯅꯣꯡꯃꯥꯏ ꯆꯠꯊꯖꯔꯤꯉꯩꯗꯅꯦ, ꯕꯣꯝꯗꯗꯤ ꯂꯪꯁꯤꯟꯕꯤꯔꯛꯇꯕ, ꯅꯣꯡꯃꯩꯗꯗꯤ ꯀꯥꯞꯁꯤꯟꯕꯤꯔꯛꯇꯕ, ꯇꯉꯥꯏ ꯐꯗꯅ ꯀꯥꯞꯁꯤꯟꯗꯕ ꯂꯪꯁꯤꯟꯗꯕ ꯌꯥꯗꯦ ꯍꯥꯏꯔꯒꯗꯤ ꯑꯩꯒꯗꯤ ꯄꯥꯟꯕꯤꯗꯕ꯫ ꯐꯔꯦ ꯐꯔꯦ, ꯑꯩꯒꯤ ꯑꯍꯥꯟꯕ ꯔꯥꯎꯟꯒꯤ ꯏꯁꯩ ꯂꯧꯕꯤꯔꯁꯤ꯫ ꯏꯕꯨꯡꯉꯣ, ꯌꯥꯔꯕ? Thank you. ꯏꯁꯩ ꯍꯧꯗ꯭ꯔꯤꯉꯩꯗ ꯄꯩꯁꯥ ꯊꯥꯕꯤꯔꯦ, thank you. ꯍꯣꯏ, ꯍꯣꯏ꯫ ꯑꯩꯒꯤ ꯕꯕꯥꯅ ꯄꯥꯝꯖꯔꯝꯕ ꯃꯉꯥꯜ ꯑꯗꯣ ꯑꯩ ꯃꯄꯨꯡ ꯐꯥꯍꯟꯒꯦꯅ ꯈꯜꯂꯤ꯫ ꯑꯗꯨꯒ ꯑꯩꯒꯤ ꯕꯕꯥꯕꯨ ꯃꯤꯅꯨꯡꯁꯤ ꯂꯩꯇꯅ ꯍꯥꯠꯈꯤꯕ ꯄꯨꯂꯤꯁ ꯑꯣꯐꯤꯁꯥꯔ ꯑꯗꯣ ꯑꯩꯒꯤ ꯕꯕꯥꯒꯤ ꯂꯃꯟ ꯈꯨꯝꯒꯅꯤ꯫ ꯏꯃꯥ ꯂꯩꯕꯥꯛ ꯅꯤꯡꯇꯝꯕꯒꯤ ꯕꯂꯤ ꯀꯠꯀꯅꯤ ꯇꯥꯃꯣ꯫ ꯃꯁꯦ ꯑꯩꯒꯤ ꯑꯃꯠꯇ ꯉꯥꯏꯔꯕ ꯋꯥꯁꯛꯅꯤ꯫ ꯏꯪꯂꯕ ꯅꯨꯃꯤꯖꯥꯒꯤ ꯁꯥꯏꯂꯣꯟꯗ, ꯏꯪꯂꯕ ꯅꯨꯃꯤꯖꯥꯒꯤ ꯁꯥꯏꯂꯣꯟꯗ, ꯏꯀꯥꯏꯅ ꯂꯣꯠꯂꯤꯕꯤ ꯂꯩꯔꯥꯡꯕ, ꯏꯀꯥꯏꯅ ꯂꯣꯠꯂꯤꯕꯤ ꯂꯩꯔꯥꯡꯕ, ꯂꯩꯔꯥꯡ ꯂꯩꯔꯥꯡ ꯆꯥꯎꯕꯤꯌꯣ, ꯂꯩꯔꯥꯡ ꯂꯩꯔꯥꯡ ꯆꯥꯎꯕꯤꯌꯣ, ꯅꯨꯡꯁꯤ ꯈꯨꯗꯣꯜ ꯑꯃ ꯂꯩ, ꯅꯨꯡꯁꯤ ꯈꯨꯗꯣꯜ ꯑꯃ ꯂꯩ꯫ ꯏꯪꯂꯕ ꯅꯨꯃꯤꯖꯥꯒꯤ ꯁꯥꯏꯂꯣꯟꯗ꯫ ꯅꯍꯥꯛꯀꯤ ꯃꯁꯤꯡ ꯂꯩꯈꯤꯗ꯭ꯔꯕ ꯅꯣꯡꯌꯥꯏꯒꯤ ꯋꯥꯈꯜꯗ ꯏꯃꯥ ꯇꯝꯄꯥꯛꯀꯤ ꯍꯛꯆꯥꯡ ꯑꯁꯤ ꯅꯣꯡꯃ ꯅꯣꯡꯃꯒꯤ ꯁꯨꯝ ꯁꯣꯟꯁꯤꯜꯂꯛ꯫ ꯅꯪ ꯑꯩꯒ ꯂꯩꯅꯔꯤꯕ ꯃꯔꯤꯁꯤ ꯀꯌꯥꯝ ꯀꯨꯏꯅ ꯂꯣꯠꯄ ꯌꯥꯒꯅꯤ? ꯅꯪ ꯑꯩꯒ ꯂꯩꯅꯔꯤ ꯃꯔꯤ ꯑꯗꯣ ꯃꯇꯝ ꯄꯨꯝꯅꯃꯛꯀꯤ ꯀꯥꯎꯊꯣꯛꯎ꯫ ꯅꯪꯅ ꯑꯩꯕꯨ ꯅꯨꯡꯁꯤꯔꯕꯗꯤ ꯂꯝꯗꯝꯁꯤꯒꯤ ꯁꯤꯚꯤꯜ ꯑꯣꯔꯒꯅꯥꯏꯖꯦꯁꯟꯒꯤ ꯃꯦꯝꯕꯔ ꯑꯃ ꯑꯣꯏꯗꯨꯅ ꯅꯁꯥꯒꯤ ꯁ꯭ꯇꯦꯇꯁ ꯁꯦꯝꯅꯕ ꯍꯣꯠꯅꯧ꯫ ꯄ꯭ꯂꯤꯖ, ꯇꯝꯐꯥ꯫ ꯊꯣꯠꯆ ꯅꯧꯖꯕꯤ ꯀꯩꯅꯥꯍꯟꯕꯤ ꯑꯣꯏꯔꯦ? ꯅꯪ ꯑꯣꯏꯔꯦ, ꯀꯩꯗꯧꯕ ꯌꯥꯎꯔꯦ, ꯏꯕꯨꯡꯉꯣ? ꯏꯆꯦ, ꯂꯩꯕꯥꯛ ꯅꯤꯡꯕ ꯑꯃꯅꯤ ꯆꯦꯟꯁꯤꯟꯈ꯭ꯔꯦ, ꯇꯥꯕꯗꯤ ꯇꯥꯟꯅꯖꯔꯛꯄꯅꯤ, ꯏꯆꯦ꯫ ꯑꯣ, ꯇꯥꯟꯅꯍꯧꯔꯣ꯫ ꯉꯥꯏꯈꯣꯅꯦ, ꯏꯆꯦ꯫ ꯉꯥꯏꯈꯣꯅꯦ, ꯏꯆꯦ꯫ ꯅꯠꯇꯦ, ꯑꯩ ꯏꯊꯟꯇ ꯉꯥꯏꯔꯤꯃꯤ, ꯅꯪ ꯅꯠꯇꯦ, ꯏꯆꯦꯕꯨ ꯅꯨꯡꯉꯥꯏꯔꯤꯕꯣ? ꯑꯦꯔꯥ, ꯀꯔꯤ ꯋꯥꯍꯪꯅꯤ ꯁꯤ ꯂꯥꯜꯂꯁꯤꯗ? ꯁꯤ ꯉꯥꯎꯔꯕ ꯀꯩꯅꯣ? ꯑꯩ ꯉꯥꯏꯈꯣꯅꯦ, ꯏꯆꯦ꯫ ꯀꯩꯅꯣ, ꯅꯥꯎꯁ꯭ꯔꯣ ꯑꯃ ꯆꯠꯂꯦ꯫ ꯏꯆꯦꯕꯨ ꯅꯨꯡꯉꯥꯏꯔꯤꯕꯕ? ꯍꯦ, ꯅꯪꯕꯨ ꯇꯥꯟꯅꯔꯤꯕ ꯃꯤꯗꯨ ꯐꯪꯅꯕ ꯊꯤꯒꯦ ꯍꯥꯏꯗꯗꯅ ꯂꯥꯜꯂꯛꯁꯤꯗ ꯅꯪꯅ ꯑꯩꯉꯣꯟꯗ ꯔꯣꯃꯥꯟꯁ ꯇꯧꯔꯤꯁꯤꯕꯨ ꯅꯪ ꯉꯥꯎꯔꯕ ꯍꯥꯏꯕꯅꯤꯍꯦ꯫ ꯑꯩ ꯏꯆꯦ ꯉꯥꯏꯈꯣ, ꯏꯆꯦ ꯉꯥꯏꯈꯣ꯫ ꯑꯩ ꯂꯦꯞꯄ ꯂꯥꯛꯀꯦ꯫ ꯀꯃꯥꯏꯅ ꯇꯧꯅꯤ ꯁꯤꯗꯤ ꯑꯩꯗꯤ? ꯅꯅꯥꯎꯁꯨ ꯄꯥꯈꯪꯅꯤꯒ ꯀꯥꯎꯔꯕ, ꯏꯆꯦ? ꯅꯪꯕꯨ ꯄꯥꯈꯪꯂꯥ? ꯍꯣꯏ, ꯏꯆꯦ꯫ ꯏꯃꯥ! ꯍꯣꯏ! ꯅꯪꯒꯤꯁꯦ ꯃꯤ ꯎꯁꯤꯠꯇ꯭ꯔꯥ, ꯍꯥ? ꯏꯕꯨꯡꯉꯣ, ꯐꯖꯩ ꯍꯥꯏꯕꯅꯤ꯫ ꯑꯣ, ꯑꯁ, ꯑꯁ꯫ ꯁꯤꯗꯤ꯫ ꯏꯆꯦ ꯉꯥꯏꯈꯣ, ꯏꯆꯦ ꯉꯥꯏꯈꯣ꯫ ꯂꯦꯞꯄ ꯂꯥꯎꯅꯦ, ꯏꯆꯦ꯫ ꯏꯆꯦ, ꯃꯇꯝꯒ ꯐꯠꯇꯦ꯫ ꯌꯥꯔꯒꯗꯤ ꯑꯩ ꯌꯨꯝꯃꯨꯛꯇꯪ ꯊꯤꯜꯂꯨꯔꯁꯦ, ꯊꯤꯜꯂꯝꯒꯦ, ꯏꯆꯦ꯫ ꯌꯥꯔꯦ, ꯌꯥꯔꯦ, ꯏꯕꯨꯡꯉꯣ꯫ ꯅꯣꯏ ꯀꯃꯥꯟꯗꯣ ꯒꯥꯔꯤ ꯇꯣꯡꯗꯧ ꯁꯔꯨꯛꯄꯨꯗꯤꯅꯦ, ꯏꯆꯦꯅꯦ ꯈꯣꯡꯅ ꯌꯨꯝ ꯌꯧꯅꯕ ꯆꯦꯟꯖꯔꯒꯦ꯫ ꯀꯔꯤ? ꯏꯃꯥ! ꯂꯤꯔ ꯂꯤꯔ ꯐꯖꯔꯁꯦ ꯑꯩꯈꯣꯏ ꯏꯆꯦ ꯀꯩꯅꯥꯍꯟꯕꯤ ꯃꯉꯥꯏꯔꯦꯅꯦ꯫ ꯕꯣꯗꯤꯗꯕꯨ ꯑꯔꯅꯣꯜ ꯃꯥꯟꯕ ꯋꯥꯅꯦ꯫ ꯁꯛꯀ ꯈꯣꯟꯖꯦꯜꯒꯗꯤ ꯀꯃꯂꯥ ꯀꯆꯥ꯫ ꯍꯣꯏ! ꯅꯃꯥꯏ ꯈꯨꯝꯃꯤꯗꯨ ꯂꯧꯊꯣꯛ! ꯅꯃꯥꯏ ꯈꯨꯝꯃꯤꯗꯨ ꯂꯧꯊꯣꯛ! ꯑꯩ ꯅꯨꯄꯥ ꯅꯨꯄꯥ ꯁꯥꯏ, ꯅꯨꯄꯤ ꯅꯨꯄꯤ ꯁꯥ ꯂꯩꯍꯜꯂꯣ꯫ ꯆꯍꯤ 15ꯗ 30 ꯂꯩ ꯅꯨꯄꯥꯈꯩ ꯂꯣꯏ ꯑꯣꯞꯄꯣ, ꯂꯣꯏ ꯑꯣꯞꯄꯣ꯫ ꯈꯔ ꯈꯔ ꯃꯥꯟꯕ ꯌꯥꯎꯔꯦ ꯌꯦꯡꯉꯣ꯫ ꯌꯥꯎꯔꯗꯤ ꯒꯥꯔꯤꯗ ꯊꯣꯛ ꯊꯣꯛ ꯍꯥꯞꯀꯠꯂꯣ꯫ ꯀꯅꯥ? ꯀꯅꯥ ꯎꯅꯕꯤꯒꯗꯧꯕ? ꯑꯩ ꯈꯦꯂꯦꯝꯕ ꯑꯦꯂꯥꯏꯁ, ꯅꯣꯡꯊꯥꯡ ꯑꯦꯂꯥꯏꯁ, ꯈꯥꯕ ꯑꯦꯂꯥꯏꯁ, ꯂꯥꯏꯟꯊꯧ ꯑꯦꯂꯥꯏꯁ ꯖꯦ꯫ ꯑꯣ꯫ ꯂꯦꯡꯁꯤꯟꯁꯤ꯫ ꯑꯩꯕꯨ ꯑꯍꯥꯟꯕ ꯃꯤꯀꯨꯞꯇ ꯊꯨꯛ ꯂꯥꯎꯕ ꯐꯥꯎꯕ꯭ꯔꯥ? ꯑꯩ ꯐꯝꯕ ꯂꯥꯛꯄ ꯅꯠꯇꯦ, ꯁꯥꯎꯕ ꯂꯥꯛꯄꯅꯤ꯫ ꯀꯩꯅꯣ, ꯑꯩꯈꯣꯏ ꯃꯦꯗꯥꯝꯅ ꯑꯩꯅ ꯑꯉꯥꯡꯁꯤꯡ ꯊꯥꯈ꯭ꯔꯒ ꯌꯥꯝ ꯇꯥꯈꯠꯄꯤꯔꯤ ꯍꯥꯏꯅꯦ꯫ ꯑꯗ ꯑꯩ ꯏꯁꯥꯃꯛ ꯇꯥꯈꯠꯆꯕꯅꯤ꯫ ꯑꯩ ꯑꯄꯨꯟꯕ ꯂꯨꯞ ꯀꯦꯁ ꯒ꯭ꯔꯨꯞꯀꯤ ꯀꯥꯡꯕꯨꯅꯤ꯫ ꯑꯩ ꯏꯁꯥꯃꯛ ꯇꯝꯄꯥꯛ ꯄꯨꯕꯅꯤ, ꯇꯝꯄꯥꯛ ꯄꯨꯕ꯫ ꯈꯕꯔꯗ ꯑꯄꯨꯟꯕ ꯂꯨꯞ ꯑꯅꯤ ꯁꯨꯗꯦ, ꯑꯄꯨꯟꯕ ꯂꯨꯞꯀꯤ ꯃꯁꯥ ꯑꯇꯣꯞꯄ ꯂꯩꯇꯦ ꯍꯥꯏꯕꯗꯨ ꯍꯥꯏꯖꯕꯅꯤ꯫ ꯑꯩꯍꯥꯛꯅ ꯀꯅꯥꯗꯁꯨ ꯀꯥꯏꯕ ꯍꯥꯏꯖꯈꯤꯗꯦ꯫ ꯑꯄꯨꯟꯕ ꯂꯨꯞꯀꯤ ꯄ꯭ꯔꯦꯁ ꯁ꯭ꯇꯦꯠꯃꯦꯟ ꯇꯥꯖꯔꯒ ꯑꯩꯉꯣꯟꯗ ꯂꯥꯛꯂꯤꯕ ꯂꯨꯄꯥ ꯂꯥꯈ 5ꯒꯤ ꯆꯦꯔꯣꯜ ꯑꯗꯨ ꯃꯐꯝ ꯃꯔꯥꯡ ꯈꯪꯗꯦ ꯍꯥꯏꯗꯨꯅ ꯗꯁꯕꯤꯟꯗ ꯊꯥꯗꯈ꯭ꯔꯦ ꯍꯥꯏꯖꯕꯅꯤ꯫ ꯂꯨꯞ ꯑꯃ ꯂꯩꯗꯨꯅ ꯆꯦ ꯊꯥꯈꯤꯕꯕꯨ ꯊꯣꯏꯗꯕ, ꯑꯄꯨꯟꯕ ꯂꯨꯞ ꯀꯦꯁ ꯒ꯭ꯔꯨꯞꯄꯨ ꯃꯁꯛ ꯈꯪꯗꯕ, ꯂꯨꯞꯀꯤ ꯆꯦꯔꯣꯜꯕꯨ ꯗꯁꯕꯤꯟ ꯊꯥꯗꯈ꯭ꯔꯦ ꯍꯥꯏꯕꯗꯤ ꯑꯩꯈꯣꯏꯕꯨ ꯊꯧꯑꯣꯏꯗꯦ ꯍꯥꯏꯕꯅꯤꯅꯦ꯫ ꯄꯥꯔꯇꯤꯒꯤ ꯆꯠꯅ ꯀꯥꯡꯂꯣꯟ ꯃꯇꯨꯡ ꯏꯟꯅ ꯑꯩꯈꯣꯏꯕꯨ ꯊꯧꯑꯣꯏꯗꯕꯁꯤꯡꯗꯤ ꯍꯤꯡꯅ ꯑꯝꯇ ꯊꯝꯗꯦ꯫ ꯅꯨꯄꯤꯅꯤ ꯍꯥꯏꯗꯨꯅ ꯅꯈꯣꯏꯅ ꯙꯝꯀꯥ ꯇꯧꯕꯗ ꯀꯤꯒꯗꯧꯕ ꯅꯨꯄꯤꯗꯨꯗꯤ ꯑꯩꯗꯤ ꯅꯠꯇꯦ꯫ ꯂꯨꯄꯥ ꯂꯥꯈ 5 ꯍꯥꯏꯕꯁꯤꯕꯨ ꯃꯤ ꯑꯃꯅ ꯏꯀꯣꯝ ꯀꯣꯝꯃ ꯇꯥꯟꯕ ꯌꯥꯕ ꯁꯦꯟꯐꯝꯂꯣ? ꯅꯈꯣꯏꯒꯤꯁꯤ ꯑꯩꯉꯣꯟꯗ ꯅꯠꯇ꯭ꯔꯒ ꯑꯩꯒꯤ ꯄꯨꯟꯁꯤꯗ ꯀꯌꯥꯃꯨꯛ ꯌꯥꯝ ꯗꯔꯀꯥꯔ ꯂꯩꯗꯨꯅ ꯅꯈꯣꯏꯒꯤ ꯂꯨꯄꯥ ꯂꯥꯈ 5 ꯑꯩꯅ ꯊꯧꯔꯥꯡ ꯇꯧꯒꯗꯧꯔꯤꯕꯅꯣ? ꯃꯦꯗꯥꯝ, ꯃꯅꯤꯄꯨꯔ ꯁꯔꯀꯥꯔꯒꯤ ꯃꯀꯣꯛ ꯊꯣꯡꯕ ꯑꯣꯐꯤꯁꯥꯔꯁꯤꯡ, ꯑꯆꯧꯕ ꯐꯝ ꯄꯥꯏꯔꯤꯕꯁꯤꯡ, ꯑꯩꯈꯣꯏꯅ ꯍꯥꯏꯕ ꯏꯟꯗꯕꯗꯒꯤ ꯃꯌꯨꯝꯗ ꯕꯣꯝ ꯄꯣꯈꯥꯏꯈꯤꯕ, ꯅꯣꯡꯃꯩ ꯃꯈꯣꯟ ꯇꯥꯗꯨꯅ ꯑꯈꯥ ꯑꯔꯥꯎ ꯅꯪꯍꯟꯈꯤꯕ, ꯃꯗꯨꯗꯩ ꯑꯃꯨꯛ ꯊꯧꯑꯣꯏꯔꯛꯇꯕꯗꯒꯤ ꯃꯤꯁꯤ ꯃꯤꯅꯥ ꯊꯣꯛꯇꯨꯅ ꯃꯤꯀꯞ ꯃꯔꯥꯎ ꯈꯣꯟ ꯅꯪꯈꯤꯕꯒꯤ ꯄꯥꯎꯁꯤ ꯑꯩꯈꯣꯏ ꯃꯦꯗꯥꯝ ꯑꯝꯇ ꯇꯥꯗ꯭ꯔ ꯃꯥꯜꯂꯦꯅꯦ꯫ ꯅꯈꯣꯏꯒꯤ ꯇꯦꯔꯣꯔꯤꯁꯀꯤ ꯑꯣꯏꯕ ꯊꯧꯑꯣꯡꯅ ꯀꯤꯍꯟ ꯈꯪꯍꯟꯗꯨꯅ ꯑꯩꯒꯤ ꯋꯥꯈꯜ ꯍꯣꯡꯒꯗꯕ ꯅꯠꯇꯦ꯫ ꯑꯩꯕꯨ ꯏꯃꯥ ꯄꯥꯕꯨꯡꯅ ꯁꯔꯀꯥꯔꯒꯤ ꯊꯕꯛ ꯑꯃ ꯇꯧꯍꯜꯂꯛꯄ, ꯍꯤꯡꯅꯅꯕ ꯁꯦꯜ ꯈꯔ ꯇꯥꯜꯂꯤꯕꯁꯤꯗ ꯅꯈꯣꯏꯒꯤ ꯁꯔꯨꯛ ꯌꯥꯎꯗꯦ꯫ ꯁꯦꯜ ꯇꯥꯟꯕ ꯀꯌꯥꯝ ꯋꯥꯕꯒꯦ ꯍꯥꯏꯕꯗꯨ ꯈꯪꯅꯅꯕ ꯊꯕꯛ ꯁꯨ, ꯑꯋꯥꯕ ꯈꯪꯉꯨ꯫ ꯀꯥꯟꯅꯗꯕꯗ ꯑꯩꯉꯣꯟꯗ ꯃꯊꯥ ꯌꯥꯝ ꯁꯥꯟꯕꯤꯒꯅꯨ꯫ ꯑꯩ ꯊꯕꯛ ꯌꯥꯝ ꯂꯩꯖꯩ꯫ ꯉꯥꯏꯈꯣ꯫ ꯅꯪ ꯅꯨꯄꯤ ꯃꯆꯥꯅꯤ, ꯂꯩꯁꯥꯕꯤꯅꯤ꯫ ꯅꯪꯕꯨ ꯑꯩꯅ ꯄꯦꯠ ꯂꯥꯎ ꯃꯦꯈꯥꯏꯔ ꯍꯥꯠꯄꯗꯤ ꯃꯤꯠ ꯄꯀꯨꯞꯂꯣꯏ꯫ ꯑꯗꯨ ꯑꯄꯨꯟꯕ ꯂꯨꯞ ꯀꯦꯁ ꯒ꯭ꯔꯨꯞ, ꯅꯨꯄꯤ ꯑꯉꯥꯡꯗ ꯈꯨꯠ ꯍꯦꯛ ꯊꯥꯗꯕ ꯍꯥꯏꯕ ꯀꯥꯡꯂꯣꯟꯗꯨꯒꯤ ꯃꯇꯨꯡ ꯏꯟꯅ ꯅꯪꯅ ꯂꯪꯖꯔꯛꯄ ꯅꯔꯥꯜ 108 ꯐꯥꯎ ꯑꯩꯅ ꯉꯥꯛꯄꯤꯒꯅꯤ꯫ ꯑꯩꯒꯤ ꯄꯨꯟꯁꯤꯗ ꯀꯅꯥꯗꯁꯨ ꯂꯥꯜꯂꯛꯇꯦ꯫ ꯂꯝꯗꯝꯁꯤꯗ ꯂꯩꯔꯤꯕ ꯇꯦꯔꯣꯔꯤꯁꯁꯤꯡꯕꯨ ꯑꯩꯍꯥꯛꯅ ꯄꯨꯛꯅꯤꯡ ꯈꯛ ꯊꯧꯒꯠꯂꯣꯏ꯫ ꯅꯍꯥꯛ ꯑꯩꯒ ꯑꯩꯅ ꯕꯤꯁꯅꯨꯄꯨꯔꯗ SDO ꯑꯣꯏꯅ ꯄꯨꯔꯤꯉꯩ ꯃꯇꯝꯗꯁꯨ ꯌꯦꯠꯅꯈ꯭ꯔꯕ ꯃꯤꯑꯣꯏꯅꯤ꯫ ꯅꯍꯥꯛꯅ ꯂꯥꯜꯍꯧꯕꯒꯤ ꯃꯤꯡꯗ ꯊꯤꯀꯥꯁꯨ ꯂꯧꯕ, ꯅꯈꯣꯏꯒꯤ ꯖꯥꯠꯀꯤ ꯁ꯭ꯀꯨꯜ ꯕꯤꯜꯗꯤꯡ ꯅꯤꯡꯈꯥꯏꯍꯟꯗꯨꯅ ꯁꯥꯇ꯭ꯔ ꯍꯥꯠꯄ ꯉꯝꯕ ꯃꯈꯩ ꯁꯥꯔꯤꯕ ꯌꯨꯝꯁꯥꯗꯨꯅ ꯅꯈꯣꯏꯒꯤ ꯋꯥꯈꯜꯂꯣꯟ ꯑꯩ ꯆꯞ ꯆꯥꯅ ꯈꯪꯉꯤ꯫ 105, 105꯫ ꯅꯪꯅ ꯑꯩꯉꯣꯟꯗ ꯏꯔꯥꯜ ꯁꯤꯔꯤꯕꯁꯤ 105 ꯁꯨꯔꯦ꯫ ꯑꯃꯅꯤꯗ ꯉꯥꯏꯔꯦ, ꯅꯪ ꯆꯦꯛꯁꯜꯂꯨ꯫ ꯑꯩꯕꯨ ꯆꯤꯡꯗ ꯇ꯭ꯔꯥꯟꯁꯐꯔ ꯊꯥꯅꯅꯕ ꯅꯍꯥꯛꯅ ꯀꯟꯁꯔꯟ ꯃꯤꯅꯤꯁꯇꯔꯗ ꯙꯝꯀꯥ ꯇꯧꯔꯝꯃꯤ꯫ ꯆꯤꯡꯗ ꯇꯥꯕ ꯑꯃꯕꯨ ꯇꯝꯗ ꯁꯦꯀ꯭ꯔꯦꯇꯔꯤꯒꯤ ꯍꯨꯠꯇ ꯍꯥꯞꯅꯅꯕ ꯍꯣꯠꯅꯔꯝꯃꯤ꯫ ꯃꯇꯝ ꯑꯗꯨꯗ ꯁꯣꯟꯕꯅꯤ ꯈꯜꯂꯝꯃꯤ, ꯑꯗꯨꯕꯨ ꯑꯩꯗꯤ ꯁꯣꯟꯗꯦ꯫ ꯄꯨꯝꯅꯃꯛꯁꯨ ꯑꯔꯥꯟ ꯄꯥꯎ ꯉꯥꯛꯇꯅꯤ꯫ ꯑꯩꯈꯣꯏꯅ ꯏꯃꯥ ꯂꯩꯕꯥꯛꯀꯤ ꯅꯠꯇꯅ ꯐꯠꯇꯕ ꯋꯥꯈꯜ ꯑꯝꯇ ꯈꯟꯗꯦ꯫ ꯃꯦꯗꯥꯝ, ꯅꯪ ꯂꯥꯏꯔꯤꯛ ꯍꯩꯕꯤ, ꯃꯇꯤꯛ ꯃꯒꯨꯟ ꯂꯩꯕꯤ ꯅꯨꯄꯤꯅꯤ꯫ ꯍꯟꯖꯤꯟ ꯍꯟꯖꯤꯟ ꯑꯩꯈꯣꯏ ꯋꯥꯒꯤ ꯃꯥꯌꯣꯛꯇ ꯂꯦꯞꯇꯨꯅ ꯊꯑꯣꯏ ꯎꯁꯤꯠꯇꯕꯒꯤ ꯐꯣꯜ ꯄꯣꯛꯈꯥꯏꯕꯒꯤ ꯃꯇꯝ ꯅꯛꯁꯤꯜꯂꯛꯄ ꯅꯠꯇꯅ ꯑꯇꯩ ꯀꯩꯁꯨ ꯑꯣꯏꯔꯣꯏ꯫ ꯉꯁꯥꯏꯗꯩ ꯅꯪ ꯉꯥꯡꯉꯤꯁꯤꯡꯁꯦ ꯁꯃꯥ ꯂꯦꯡꯃꯥꯟꯅꯕ ꯑꯃꯅ ꯉꯥꯡꯕ ꯑꯣꯏꯔꯝꯃꯕꯗꯤ ꯅꯪ ꯉꯁꯥꯏ ꯇꯨꯔꯝꯅꯤ꯫ ꯑꯩ ꯋꯥꯐꯝꯁꯦ ꯊꯨꯛ ꯂꯥꯎ ꯐꯥꯎꯕ꯭ꯔꯥ? ꯅꯨꯃꯤꯠ 6ꯅꯤ ꯇꯥꯏꯕꯪ ꯊꯋꯥꯏ ꯃꯤꯒ ꯊꯥꯒ ꯇꯔꯨꯛ ꯀꯟꯖꯅꯕꯒꯤ ꯃꯇꯝ ꯄꯤꯔꯤ꯫ 6ꯅꯤ ꯁꯨꯕ ꯅꯨꯃꯤꯠꯇ ꯑꯩ ꯃꯐꯝꯁꯤ ꯂꯥꯛꯀꯅꯤ꯫ ꯅꯨꯃꯤꯠꯇꯨꯗ ꯑꯩꯅ ꯍꯥꯏꯕ ꯁꯦꯟꯐꯝ ꯊꯝꯃꯝꯒꯗꯕꯅꯤ, ꯅꯠꯇ꯭ꯔꯒꯅ ꯆꯥꯡꯉꯟ ꯆꯥꯊꯣꯛꯄꯤꯔꯝꯃꯨ꯫ ꯅꯨꯃꯤꯠꯇꯨꯗ ꯆꯥꯕ ꯆꯥꯛꯂꯦꯟꯅ ꯄꯨꯟꯁꯤꯒꯤ ꯑꯔꯣꯏꯕ ꯆꯥꯛꯂꯦꯟ ꯑꯣꯏꯒꯅꯤ꯫ ꯑꯩ ꯆꯠꯀꯦ꯫ ꯃꯤꯁꯤꯡꯁꯦ ꯌꯥꯝ ꯎꯁꯤꯠꯈꯤꯗ꯭ꯔꯦꯗ꯫ ꯈꯪꯉꯤꯗꯅ꯫ ꯂꯩꯃꯔꯦꯟꯕꯤ, ꯂꯩꯃꯔꯦꯟꯕꯤ꯫ ꯀꯩꯗꯧꯔꯒꯦ? ꯀꯩꯗꯧꯕ ꯌꯥꯎꯔꯒꯦ? ꯃꯤꯁꯤꯡꯁꯦ ꯌꯥꯝ ꯎꯁꯤꯠꯈꯤꯗ꯭ꯔꯦ꯫ ꯈꯣꯏꯗꯧꯁꯦ ꯌꯥꯝ ꯁꯥꯎꯅꯤꯡꯈ꯭ꯔꯦ, ꯇꯥ ꯃꯪꯂꯦꯝ꯫ ꯀꯅꯥꯅ ꯀꯩꯗꯧꯕ ꯌꯥꯎꯔꯒꯦ? ꯑꯩꯁꯦ ꯃꯅꯤꯄꯨꯔ ꯆꯤꯐ ꯃꯤꯅꯤꯁꯇꯔ ꯑꯃꯁꯨꯡ IGP ꯑꯅꯤꯃꯛ ꯄꯨꯟꯅ ꯂꯩꯃꯤꯟꯅꯩ ꯅꯨꯄꯥꯅꯤꯅꯦ꯫ ꯀꯃꯥꯟꯗꯣ ꯁꯪꯒꯨ ꯊꯥꯔꯅꯦ ꯀꯩ ꯍꯦꯟꯒꯦꯅꯦ? ꯃꯈꯣꯏ ꯑꯄꯨꯟꯕ ꯂꯨꯞ KHꯅꯦ ꯍꯥꯏꯌꯦ꯫ ꯑꯦꯔꯥ, ꯈꯦꯠꯅꯕꯩ ꯀꯥꯡꯕꯨꯅꯤ꯫ ꯃꯣꯏ ꯃꯤ 24, 25ꯅ ꯁꯦꯝꯕꯅꯤ꯫ ꯌꯥꯎꯕꯤꯅꯤꯡꯉꯥꯏ ꯃꯤ ꯂꯩꯇꯗꯅ ꯑꯔꯥꯞ ꯑꯔꯥꯞꯄꯗ ꯍꯥꯏꯊꯔꯒ ꯑꯉꯥꯡ ꯐꯥ ꯐꯥ ꯌꯥꯎꯍꯜꯂꯤꯕꯅꯤ꯫ ꯃꯣꯏꯅ ꯈꯟꯖꯔꯤꯕꯨ ꯑꯉꯥꯡꯗ ꯍꯥꯏꯕ ꯏꯜꯂꯤ, ꯑꯉꯥꯡꯅ ꯒ꯭ꯌꯥꯟ ꯇꯥꯏ ꯁꯤꯅꯤ꯫ ꯑꯉꯥꯡꯁꯤꯡꯗꯨꯅ ꯍꯌꯦꯡ ꯆꯥꯎꯔꯛꯑꯀꯥꯟꯗ ꯃꯣꯏ ꯃꯊꯛꯇ ꯑꯆꯧꯕ ꯂꯥꯟ ꯑꯃ ꯍꯧꯔꯛꯀꯅꯤ ꯈꯪꯗ꯭ꯔꯤ꯫ ꯀꯩꯗꯧꯋꯦ ꯍꯥꯏꯅꯣ? ꯀꯩ ꯍꯥꯏꯅꯣ ꯃꯣꯏꯅ? ꯂꯨꯄꯥ ꯂꯥꯈ 5 ꯄꯤꯌꯨ, ꯅꯠꯇ꯭ꯔꯕꯗꯤ ꯍꯥꯠꯀꯅꯤ꯫ ꯂꯥꯈ 5? 25,000 ꯄꯤꯔꯗꯤ ꯃꯦꯛ ꯂꯥꯎꯔꯣꯏ꯫ ꯌꯥꯅꯒꯗ꯭ꯔꯅꯦ? ꯌꯥꯅꯕꯩ ꯋꯥꯗꯤ 5,000 ꯄꯤꯔꯁꯨ ꯌꯥꯅꯤ꯫ ꯃꯆꯤꯠ ꯃꯆꯤꯠ ꯍꯥꯞꯀꯦꯔꯥ ꯍꯥꯞꯇ꯭ꯔ ꯂꯣꯏꯔꯦ꯫ ꯑꯩꯈꯣꯏ ꯂꯩꯔꯤꯉꯩꯗ ꯏꯕꯦꯝꯃꯕꯨ ꯍꯥꯠꯀꯦ ꯀꯥꯏꯕ ꯋꯥꯍꯩꯗꯨꯗꯤ ꯐꯔꯁꯨ ꯐꯠꯇ꯭ꯔꯁꯨ ꯑꯩꯁꯤ ꯆꯍꯤ 40 ꯁꯨꯕ ꯄꯥꯈꯪ ꯑꯣꯏꯔꯕ ꯅꯨꯄꯥꯅꯤꯅꯦ꯫ ꯕꯦꯔꯥ ꯑꯩ ꯊꯦꯡꯅꯒ ꯑꯩ ꯉꯥꯡꯅꯒꯦ꯫ ꯍꯧꯖꯤꯛꯃꯛ ꯂꯥꯛꯂꯒ ꯙꯝꯀꯥ ꯇꯧꯔꯝꯃꯤꯕꯅꯤ꯫ ꯀꯔꯤ ꯀꯗꯣꯝꯁꯤꯒꯦ ꯑꯩ ꯇꯥꯏ? ꯍꯩꯃꯥ, ꯌꯥꯔꯅꯤꯌꯦ꯫ ꯃꯈꯣꯏ ꯅꯨꯃꯤꯠ 6ꯅꯤꯒꯤ ꯃꯅꯨꯡꯗ ꯑꯃꯨꯛ ꯂꯥꯛꯈꯤꯅꯤ ꯍꯥꯏꯔꯝꯃꯦ꯫ ꯀꯔꯤ, ꯅꯨꯃꯤꯠ 6ꯅꯤ ꯃꯅꯨꯡꯗ? 5ꯅꯤ ꯆꯟ ꯅꯨꯃꯤꯠꯇ ꯑꯩ ꯂꯩꯒꯦ ꯌꯦꯡꯉꯨꯀꯣ, ꯍꯦꯔꯥ ꯎꯁꯤꯠ ꯊꯑꯣꯏꯗꯕ꯫ ꯑꯦꯅꯤꯋꯦ, ꯇꯥ ꯃꯪꯉꯦꯝꯃ ꯂꯥꯛꯄꯤꯔꯤꯁꯤ ꯀꯩ ꯊꯕꯛ ꯂꯩꯒꯦ? ꯁꯨꯝꯗꯧꯕ, ꯑꯩꯁꯦ ꯑꯩꯈꯣꯏ ꯃꯔꯨꯞ ꯃꯨꯅꯥ ꯅꯣꯏꯗ ꯆꯪꯉꯨꯕ꯫ ꯑꯗꯒꯤ ꯁꯨꯝ ꯃꯄꯥ ꯊꯣꯛꯑꯦꯅ ꯁꯨꯝ ꯃꯊꯪ ꯃꯊꯪ ꯃꯔꯦꯡ ꯃꯔꯦꯡ ꯀꯥꯏꯗꯨꯅꯤꯗ꯫ ꯑꯗꯨꯗꯤ ꯉꯥꯏꯍꯥꯛꯇꯪ ꯂꯦꯡꯁꯤꯟꯕꯤꯌꯣ꯫ ꯌꯥꯖꯔꯦ꯫ ꯑꯩ ꯆꯥ ꯁꯦꯝꯖꯔꯛꯈꯤꯒꯦ꯫ ꯆꯥ ꯑꯣꯏꯗꯤ ꯇꯧꯕꯤꯔꯅꯨ꯫ ꯑꯩ ꯃꯔꯨꯞ ꯃꯨꯅꯥ ꯅꯣꯏꯗ ꯊꯛꯆꯔꯛꯑꯦ꯫ ꯆꯥꯗꯒꯤꯗꯤ ꯋꯥꯔꯤ ꯁꯥꯟꯅꯕ ꯐꯪꯖꯩꯁꯦ, ꯁꯤꯅ ꯍꯦꯟꯅ ꯍꯥꯎꯖꯈ꯭ꯔꯦꯗ ꯑꯩꯗꯤ꯫ ꯇꯥ ꯃꯪꯂꯦꯝ, ꯑꯩꯗꯤ ꯃꯍꯧꯁꯥꯅ ꯑꯩꯒꯤ ꯑꯣꯏꯕ ꯂꯥꯛꯄ ꯋꯥꯐꯝꯗ ꯀꯅꯥꯒꯨꯝꯕ ꯃꯤꯑꯣꯏ ꯑꯃꯠꯇꯗ ꯁꯤꯟꯅ ꯊꯣꯛꯇꯦ, ꯇꯥ ꯃꯪꯂꯦꯝ꯫ ꯑꯗꯨꯗꯤꯅꯦ, ꯏꯊꯟꯇ ꯂꯩꯕ ꯑꯣꯏꯗꯅ ꯇꯧꯔꯤꯕꯅꯤ꯫ ꯃꯤꯑꯣꯏꯕꯒꯤ ꯄꯨꯟꯁꯤ ꯍꯥꯏꯕꯁꯦ ꯏꯊꯟꯇꯒꯤ ꯈꯛ ꯑꯣꯏꯕ ꯌꯥꯗꯕꯅꯤ꯫ ꯑꯩꯁꯨ ꯏꯊꯟꯇ ꯌꯥꯗꯦ ꯈꯪꯕꯗꯒꯤ ꯑꯅꯤ ꯁꯨꯅꯤꯡꯉꯦ꯫ ꯑꯅꯤꯕꯨ ꯁꯨꯔꯗꯤ ꯈꯟꯅꯕ, ꯇꯥꯊꯣꯛ ꯇꯥꯁꯤꯟ ꯍꯥꯏꯕ ꯑꯃ ꯂꯩꯗꯅ, ꯃꯤꯑꯣꯏꯕꯇ ꯅꯠꯇꯅ ꯂꯥꯏꯗ ꯐꯥꯎꯕ ꯖꯨꯔꯥ ꯖꯨꯔꯥ ꯁꯦꯝꯂꯤꯗꯨꯅꯤ꯫ ꯌꯦꯡꯉꯨ, ꯔꯥꯙꯥ ꯀ꯭ꯔꯤꯁꯅ, ꯁꯤꯕ ꯗꯨꯔꯒꯥ, ꯂꯥꯏꯅꯤꯡꯊꯧ ꯂꯥꯏꯔꯦꯝꯕꯤ, ꯅꯣꯡꯄꯣꯛ ꯅꯤꯡꯊꯧ ꯄꯥꯟꯊꯣꯏꯕꯤ, ꯂꯩꯃꯔꯦꯝꯕꯤ ꯃꯪꯂꯦꯝ꯫ ꯄ꯭ꯔꯃꯥꯟꯒꯤ ꯋꯥꯅꯤꯗ꯫ ꯀꯩꯅꯣ ꯇꯥ ꯃꯪꯂꯦꯝ? ꯇꯥ ꯃꯪꯂꯦꯝꯅ ꯄꯥꯝꯕꯤꯔꯤꯁꯤ ꯀꯩꯅꯣ? ꯅꯠꯇꯦ, ꯑꯩꯒꯤꯁꯤ ꯑꯍꯜ ꯂꯃꯟꯒꯤ ꯋꯥꯍꯩꯗ ꯑꯌꯨꯛꯇ ꯃꯦꯂꯩ ꯂꯥꯡꯕ, ꯅꯨꯡꯁꯤꯠ ꯃꯔꯝ ꯂꯁꯤꯡ ꯀꯥꯞꯄ, ꯁꯒꯣꯜ ꯃꯃꯥꯡ ꯄꯨꯟ ꯄꯨꯕ ꯀꯥꯏꯕ, ꯐꯔꯛ ꯇꯥꯕ ꯋꯥꯐꯝꯗꯨ ꯅꯠꯆꯗꯦꯀꯣ꯫ ꯑꯦꯛꯁꯀ꯭ꯌꯨꯁ ꯃꯤ, ꯇꯥ ꯃꯪꯂꯦꯝ꯫ ꯂꯩꯃꯔꯦꯝꯕꯤ꯫ ꯇꯥ ꯃꯪꯂꯦꯝꯁꯨ ꯊꯣꯏꯗꯣꯛꯄ ꯊꯕꯛ ꯂꯩꯇ꯭ꯔꯒꯗꯤ ꯌꯨꯝ ꯌꯧꯅꯕ ꯇꯧꯕꯤꯔꯣ꯫ ꯂꯩꯃꯔꯦꯝꯕꯤ꯫ ꯑꯩꯁꯨ ꯊꯕꯛ ꯈꯔ ꯆꯠꯀꯗꯧꯕ ꯂꯩ, ꯑꯃꯨꯛꯇ ꯂꯣꯏꯁꯤꯟꯖꯔꯨꯈꯤꯒꯦ꯫ ꯅꯠꯇꯦ, ꯑꯃꯨꯛꯇ ꯉꯥꯏꯕꯤꯈꯣ, ꯄ꯭ꯂꯤꯖ꯫ ꯂꯩꯃꯔꯦꯝꯕꯤ, ꯑꯩ ꯋꯥꯐꯝꯗ, ꯂꯩꯃꯔꯦꯝꯕꯤ꯫ ꯀꯔꯤꯅꯣꯅꯦ ꯃꯁꯤ ꯂꯩꯁꯥꯕꯤꯁꯤꯕꯣ? ꯃꯤꯅ ꯍꯥꯏꯅꯕ ꯆꯨꯝꯃꯤꯗꯅ, ꯂꯩꯁꯥꯕꯤꯅ ꯑꯆꯧꯕ ꯑꯣꯐꯤꯁꯥꯔ ꯑꯣꯏꯕꯁꯤꯗꯤ ꯅꯥꯀꯜ ꯑꯃꯗ ꯀꯩꯅꯣꯝ ꯇꯧꯏ ꯆꯨꯝꯃꯤꯗꯅ꯫ ꯑꯩꯅ ꯂꯥꯛꯏꯁꯤ ꯃꯥꯕꯨ ꯄꯥꯝꯕꯗꯩ ꯂꯥꯛꯏꯅꯦ ꯁꯤ ꯑꯩꯅ ꯍꯥꯏꯗ꯭ꯔꯁꯨ ꯃꯥ ꯈꯪꯕ ꯌꯥꯏꯑꯕ꯫ ꯑꯗꯨꯒ ꯑꯩꯕꯨ ꯏꯊꯟꯇ ꯒꯣꯄꯥꯜ ꯑꯉꯥꯎꯕꯗ ꯍꯨꯟꯇꯣꯛ ꯊꯅꯝꯃꯤꯅꯦ꯫ ꯍꯣꯏꯅꯦꯍꯦ, ꯅꯨꯄꯤꯁꯤꯗꯤꯕ ꯃꯁꯥꯅ ꯌꯥꯗ꯭ꯔꯤ ꯐꯥꯎꯕꯅꯦ ꯃꯥꯅ ꯍꯥꯏ ꯍꯥꯏ ꯇꯧ ꯇꯥꯔꯦꯗꯅ꯫ ꯆꯠꯂꯣ, ꯆꯠꯂꯣ, ꯆꯠꯂꯣ꯫ ꯊꯦꯡꯉꯦ, ꯅꯪꯁꯨ ꯄꯣꯊꯥꯔꯨꯔꯣ꯫ ꯃꯣꯏꯅ ꯄꯉꯥꯡ ꯉꯥꯡꯕ ꯌꯥꯕ ꯄꯣꯠ ꯅꯠꯇꯦ, ꯏꯕꯦꯝꯃ꯫ ꯇꯨꯝꯕ ꯃꯆꯦꯠ, ꯆꯥꯕ ꯃꯆꯦꯠ, ꯃꯤꯌꯥꯝꯒꯤꯗꯃꯛ ꯍꯣꯠꯅꯔꯤꯕ ꯑꯩꯈꯣꯏꯕꯨ, ꯃꯥ ꯑꯣꯐꯤꯁꯥꯔꯅꯤ, ꯃꯥꯁꯨ ꯅꯨꯄꯤꯅꯤ, ꯅꯨꯄꯤꯒꯤ ꯑꯋꯥꯕꯗꯤ ꯅꯨꯄꯤꯅ ꯈꯪꯒꯗꯕꯅꯤ꯫ ꯆꯨꯝꯃꯤꯅꯦ꯫ ꯑꯗꯨ ꯅꯠꯇꯅ ꯃꯥꯅ ꯑꯩꯈꯣꯏꯕꯨ ꯂꯥꯟꯅ ꯄꯥꯎꯊꯣꯛꯄ, ꯃꯥ ꯀꯔꯤ ꯈꯨꯝ ꯉꯝꯃꯤ ꯍꯧꯖꯤꯛꯇꯤ? ꯑꯆꯨꯝꯕꯒꯤ ꯃꯃꯥꯡꯗ ꯂꯦꯞꯄ ꯉꯝꯕ ꯄꯣꯠ ꯅꯠꯇꯦ꯫ ꯃꯃꯥꯏ ꯏꯆꯝ ꯉꯥꯡꯅ ꯂꯩꯍꯧꯔꯤꯗꯨ ꯉꯥꯏ꯫ ꯀꯥꯟꯅꯗꯦ ꯁꯤꯒꯤ ꯋꯥꯁꯤ꯫ ꯆꯠꯂꯣ, ꯄꯣꯊꯥꯔꯨꯔꯣ꯫ ꯏꯅꯦ꯫ ꯏꯅꯦꯁꯨ ꯄꯣꯊꯥꯍꯧꯔꯒꯦ꯫ ꯅꯪꯒꯤ ꯆꯤꯜꯂꯕ ꯅꯊꯧ ꯃꯌꯥꯝꯁꯤ ꯃꯔꯛꯁꯦ ꯉꯥꯏꯍꯥꯛ ꯂꯩꯇꯅ ꯅꯪꯅ ꯂꯥꯛꯑ ꯂꯥꯛꯑꯒ ꯏꯅꯦꯕꯨ ꯌꯦꯡꯁꯤꯟꯕꯤꯕꯁꯦ, ꯏꯅꯦꯅ ꯅꯪꯒꯤ ꯂꯃꯟꯁꯦ ꯄꯨꯟꯁꯤꯒꯤ ꯁꯤꯡꯕ ꯉꯝꯃꯔꯣꯏꯗꯧꯕꯅꯦ, ꯏꯕꯦꯝꯃ꯫ ꯏꯅꯦ꯫ ꯆꯠꯂꯣ, ꯆꯠꯂꯣ, ꯄꯣꯊꯥꯔꯨꯔꯣ꯫ ꯀꯔꯤꯒꯤ ꯂꯃꯟꯅꯣ? ꯏꯅꯦ ꯍꯣꯏꯒꯤ ꯁꯦꯕꯥ ꯐꯪꯖꯕꯗꯤꯅꯦ, ꯏꯁꯣꯔꯒꯤ ꯁꯦꯕꯥ ꯐꯪꯕꯅꯦꯅ ꯈꯜꯂꯤꯕꯅꯤ꯫ ꯑꯗꯨ ꯏꯅꯦ ꯊꯕꯛ ꯆꯤꯟꯕꯩ ꯍꯥꯏꯕꯗꯤ ꯇꯣꯡ ꯆꯤꯟꯈ꯭ꯔꯖꯥꯠꯅꯤꯗ꯫ ꯀꯅꯥꯒꯤ ꯂꯩꯀꯥꯏꯁꯤꯅ ꯑꯩꯕꯨ ꯅꯨꯡꯁꯤꯕꯤꯔꯤꯅꯦ ꯍꯥꯏꯗꯅ ꯂꯩꯁꯥꯕꯤ ꯑꯩꯉꯣꯟꯗꯕꯨ ꯃꯩꯔꯥ ꯄꯥꯏꯕꯤ ꯁꯦꯀ꯭ꯔꯦꯇꯔꯤ ꯍꯥꯞꯆꯤꯟꯕꯤꯔꯦ꯫ ꯃꯌꯥꯝ ꯃꯔꯛꯇ ꯇꯤꯟꯕ ꯉꯝꯅꯕꯕꯨ ꯍꯣꯠꯅꯒꯗ꯭ꯔꯥ? ꯑꯗꯒꯤ ꯀꯩꯊꯦꯜ ꯄꯣꯂꯛ ꯆꯠꯇꯅ ꯁꯦꯟꯗꯣꯏ ꯈꯣꯝꯕ ꯆꯠꯄ ꯅꯪꯅꯕꯕꯨ ꯍꯣꯠꯅꯒꯗ꯭ꯔꯥ? ꯑꯗꯒꯤ ꯏꯄ꯭ꯋꯥ ꯅꯨꯄꯥꯒꯤ ꯃꯆꯥꯅꯨꯄꯥ ꯉꯥꯎꯁꯟꯅꯈ꯭ꯔꯕ ꯑꯍꯨꯝꯗꯣ ꯑꯗꯨꯕꯨ ꯁꯦꯟꯅꯒꯗ꯭ꯔꯥ? ꯊꯣꯡ ꯋꯥꯈ꯭ꯔꯖꯥꯠꯅꯤ ꯏꯅꯦ꯫ ꯍꯣꯠꯅꯒꯗꯧꯅꯤ, ꯍꯣꯠꯅꯒꯗꯧꯅꯤ꯫ ꯅꯨꯄꯤ ꯑꯩꯈꯣꯏꯗꯤ ꯑꯅꯤ ꯇꯤꯟꯅꯕꯗꯅꯦ ꯍꯦꯛꯇ ꯃꯤꯋꯥ ꯉꯥꯡꯅꯕꯅ ꯍꯥꯟꯕꯅꯤ꯫ ꯑꯗꯨꯒꯤ ꯁꯔꯨꯛ ꯅꯪꯅ ꯆꯤꯜꯂꯤꯕ ꯅꯊꯧ ꯃꯌꯥꯝꯗꯨꯅ ꯃꯤꯌꯥꯝ ꯃꯔꯛ ꯆꯪꯗꯅ ꯋꯥꯔꯦꯝ ꯉꯥꯡꯗ꯭ꯔꯤꯕꯗꯣ ꯈ꯭ꯋꯥꯏꯗꯒꯤ ꯐꯔꯕꯅꯤ꯫ ꯏꯅꯦ꯫ ꯍꯣꯠꯅꯒꯗꯧꯅꯤ꯫ ꯃꯔꯛꯁꯤꯗꯅꯦ, ꯃꯤꯅ ꯄꯥꯝꯅꯩ ꯈꯪꯗꯦ, ꯄꯥꯝꯅꯗꯦ ꯈꯪꯗꯦ, ꯏꯁꯩꯁꯨ ꯑꯃꯨꯛ ꯁꯛꯆꯤꯜꯂꯨꯔꯤꯕ ꯏꯅꯦ꯫ ꯀꯔꯤꯒꯤ ꯄꯥꯝꯅꯗꯅꯤ ꯍꯥꯏꯒꯦꯅꯦ? ꯑꯩꯈꯣꯏꯅꯗ ꯏꯆꯥꯅꯤ, ꯏꯃꯧꯅꯤ ꯍꯥꯏꯕꯒꯤ ꯀꯌꯥ ꯋꯥꯑꯣꯏꯗꯕꯒꯤ ꯋꯥꯅꯤ꯫ ꯂꯩꯕꯥꯛ ꯑꯁꯤꯒꯤ ꯑꯍꯜꯂꯣꯟꯗꯒꯤ ꯅꯍꯥꯔꯣꯟꯗꯒꯤ ꯏꯕꯦꯝꯃ, ꯅꯪꯒꯤ ꯏꯁꯩꯅꯤ ꯍꯥꯏꯔꯗꯤ ꯃꯤ ꯄꯨꯝꯅꯃꯛ ꯂꯣꯏ ꯉꯥꯎꯖꯔꯤ ꯄꯣꯠꯅꯤꯗ꯫ ꯑꯁ, ꯀꯥꯏꯗꯩꯅꯣ? ꯀꯅꯥꯏ ꯅꯆꯦ ꯈꯣꯝꯗꯣꯝꯕꯤ ꯍꯣꯏꯗꯤ ꯂꯇꯥ ꯃꯪꯒꯦꯁꯀꯔꯒꯤ ꯏꯁꯩ ꯇꯥꯗꯧ ꯁꯔꯨꯛꯄꯨꯗꯤ ꯀꯩꯅꯥꯍꯟꯕꯤꯅ ꯁꯛꯄ ꯏꯁꯩ ꯇꯥꯖꯒꯦꯅ ꯃꯊꯃꯣꯏ ꯍꯦꯛ ꯁꯦꯡꯅ ꯍꯥꯏꯖꯩꯗ ꯃꯥꯗꯤ꯫ ꯑꯁ, ꯏꯅꯦ, ꯀꯥꯏꯗꯩꯅꯣꯗ? ꯏꯅꯦ ꯍꯣꯏꯅ ꯅꯨꯡꯁꯤꯕꯤꯕ ꯇꯥꯛꯄꯤꯕ ꯋꯥꯅꯤ꯫ ꯑꯗꯣ ꯏꯅꯦ, ꯏꯁꯩꯁꯦ ꯑꯩ ꯃꯌꯥꯝꯅ ꯄꯥꯝꯅꯔꯕꯁꯨꯅꯦ, ꯏꯁꯩ ꯁꯛꯄꯁꯦ ꯇꯣꯛꯑꯒꯦꯅ ꯆꯞ ꯌꯨꯡ ꯂꯦꯞꯄꯦꯗ ꯑꯩ꯫ ꯀꯔꯤꯅꯣꯅꯦ ꯏꯕꯦꯝꯃ ꯅꯪꯅ ꯉꯥꯡꯉꯤꯁꯤꯕꯣ? ꯏꯁꯣꯔꯅ ꯁꯥꯎꯒꯗꯧꯕ ꯋꯥꯅꯤꯅꯦ꯫ ꯏꯁꯣꯔꯅ ꯄꯤꯔꯛꯄ ꯑꯩꯈꯣꯏ ꯃꯤꯑꯣꯏꯕ ꯑꯩꯈꯣꯏꯒꯤ ꯆꯥꯟꯅ ꯆꯥꯟꯅꯕ ꯁꯤꯟꯐꯝꯁꯦ ꯃꯤꯔꯥꯏꯕ ꯌꯥꯗꯦ ꯏꯕꯦꯝꯃ꯫ ꯀꯔꯤꯅꯣ ꯑꯗꯨꯃꯥꯏꯅ ꯍꯥꯏꯕ ꯍꯧꯅꯗꯦ ꯏꯕꯦꯝꯃ, ꯍꯧꯅꯗꯦ, ꯍꯧꯅꯗꯦ꯫ ꯏꯅꯦ, ꯏꯁꯩꯁꯦ ꯁ꯭ꯇꯦꯖꯇ ꯊꯣꯛꯑꯒ ꯁꯛꯄ ꯍꯧꯔꯗꯤ ꯐꯩꯌꯦꯕ꯫ ꯁꯛꯄ ꯍꯧꯗ꯭ꯔꯤꯉꯩꯗ ꯑꯍꯥꯟꯕ ꯁ꯭ꯇꯦꯖꯁꯦ ꯀꯥꯈꯠꯂꯛꯄꯁꯦ ꯃꯁꯤꯗ ꯃꯔꯣꯏ ꯑꯩ ꯄ꯭ꯔꯥꯟ ꯆꯥꯛꯄꯩꯗꯣ ꯏꯅꯦ꯫ ꯀꯔꯤꯅꯣꯅꯦ ꯀꯩꯅꯥꯍꯟꯕꯤ ꯅꯪ ꯋꯥꯁꯤꯕꯨ? ꯏꯁꯩ ꯁꯛꯄ ꯊꯣꯛꯑꯒ ꯄ꯭ꯔꯥꯟ ꯆꯥꯛꯑꯦ ꯁꯤꯕꯨ ꯀꯔꯤ ꯇꯧꯔꯒꯦ ꯍꯥꯏꯕ? ꯂꯝꯗꯝꯁꯤꯒꯤ ꯏꯟꯈꯠꯂꯛꯂꯤꯕ ꯄꯥꯈꯪ ꯃꯆꯥꯁꯤꯡꯁꯦ ꯆꯨꯝꯅ ꯂꯥꯛꯅꯗꯦ ꯏꯅꯦ꯫ ꯑꯩ ꯌꯥꯝ ꯁꯥꯎꯅꯤꯡꯉꯦ ꯍꯥꯏꯁꯤꯅꯤ ꯏꯅꯦ꯫ ꯀꯔꯤꯅꯣꯅꯦ, ꯀꯔꯤ ꯍꯥꯏ ꯂꯛꯅꯔꯛꯏꯅꯣꯅꯦ, ꯀꯔꯤ? ꯑꯁ, ꯑꯩꯕꯨꯅꯦ ꯗꯤꯡꯀꯨ ꯃꯥꯜꯂꯦ ꯈꯔ ꯍꯥꯏꯕꯤ꯫ ꯍꯩꯃꯥ꯫ ꯑꯔꯅꯣꯜꯒꯤ ꯃꯆꯟꯅꯨꯄꯤ ꯃꯥꯜꯂꯦ ꯈꯔ ꯍꯥꯏꯕꯤ꯫ ꯀꯅꯥꯒꯤ ꯅꯪꯒꯟꯁꯦ ꯐꯧ ꯐꯧꯕ ꯌꯥꯅꯤ ꯈꯔ ꯍꯥꯏꯕꯤ꯫ ꯑꯁ, ꯌꯥꯝ ꯁꯥꯎꯅꯤꯡꯉꯤꯗ, ꯇꯣꯛꯑꯅꯤ, ꯇꯜꯂꯦ꯫ ꯑꯣ, ꯅꯨꯡꯁꯤꯗꯅ ꯂꯛꯅꯖꯔꯤꯅꯤ ꯏꯕꯦꯝꯃ꯫ ꯅꯠꯇꯦꯗ ꯏꯅꯦ, ꯀꯥꯏꯗꯩꯅꯣ? ꯅꯨꯡꯁꯤꯗꯕ ꯃꯤꯗꯗꯤ ꯋꯥ ꯑꯝꯇ ꯉꯥꯡꯅꯤꯡꯗꯕꯅꯤ ꯏꯕꯦꯝꯃ, ꯍꯟꯅ ꯐꯥꯎ ꯌꯦꯡꯅꯤꯡꯗꯕꯅꯤ꯫ ꯅꯪꯕꯨ ꯅꯨꯡꯁꯤꯗꯅ ꯃꯌꯥꯝꯅ ꯂꯛꯅꯔꯛꯏꯗꯣ ꯑꯗꯨꯗꯤ ꯍꯔꯥꯎꯒꯦ ꯍꯥꯏꯗ꯭ꯔꯒ ꯀꯔꯤꯒꯤ ꯁꯥꯎꯔꯤꯅꯣ ꯅꯪꯅ ꯁꯥꯎꯔꯤꯁꯤꯕꯣ? ꯑꯣ, ꯑꯔꯅꯣꯜ ꯃꯆꯟꯅꯨꯄꯤ ꯃꯥꯜꯂꯦ ꯍꯔꯥꯎꯗꯣꯏꯕ? ꯍꯩꯃꯥ꯫ ꯑꯁ, ꯑꯩꯈꯣꯏꯅꯦ ꯁꯤꯗꯤ꯫ ꯑꯗꯣ ꯏꯅꯦ, ꯅꯨꯄꯥ ꯃꯆꯥꯁꯤꯡꯗꯣ ꯈꯔ ꯐꯈ꯭ꯔꯦ ꯃꯅꯥꯛꯅꯤ꯫ ꯂꯝꯗꯝꯁꯤꯒꯤ ꯏꯟꯈꯠꯂꯛꯂꯤꯕ ꯂꯩꯁꯥꯕꯤ ꯃꯆꯥꯁꯤꯡꯁꯦ ꯃꯣꯏꯁꯤꯅ ꯈ꯭ꯋꯥꯏ ꯇꯥꯊꯤꯔꯤꯁꯤꯅꯦ꯫ ꯀꯔꯤꯅꯣꯅꯦ, ꯅꯨꯄꯤꯁꯨ ꯌꯥꯎ ꯂꯛꯅꯕ꯭ꯔꯅꯦ ꯀꯩꯅꯥꯍꯟꯕꯤ ꯅꯪ ꯋꯥꯁꯤꯕꯣ? ꯃꯣꯏꯅ ꯈꯤꯠ ꯍꯦꯜꯂꯛꯏꯅꯦ꯫ ꯃꯣꯏꯗꯤ ꯀꯔꯤ ꯍꯥꯏ ꯂꯛꯅꯔꯤꯕ? ꯑꯩꯅ ꯍꯥꯏꯕꯗꯤ ꯅꯨꯄꯤ ꯃꯁꯦꯟꯅꯤ ꯈꯔ ꯀꯟꯈꯠꯅꯒꯗ꯭ꯔꯥ ꯍꯥꯏꯔꯒꯅꯦ, ꯈꯣꯡꯒ꯭ꯔꯥꯎ ꯃꯇꯠ ꯑꯃ ꯁꯦꯠꯆꯜꯂꯒꯅꯦ ꯃꯣꯏꯅ ꯑꯃꯨꯛ ꯍꯦꯜꯂꯛꯏꯅꯦ꯫ ꯍꯣ, ꯑꯩꯕꯨꯅꯦ, ꯏꯁꯩ ꯁꯛꯄ ꯇꯣꯛꯑꯣ, ꯆꯤꯡꯃꯥꯏ ꯇꯦꯝꯕ ꯆꯠꯂꯣꯏꯅꯦ꯫ ꯍꯩꯃꯥ꯫ ꯁꯤꯗꯕꯨ ꯀꯅꯥ ꯁꯥꯎꯅꯤꯡꯉꯣꯏꯗꯣꯏꯅꯣ? ꯃꯣꯏ ꯃꯣꯏꯒꯤ ꯃꯃꯤꯠꯇꯨꯅ ꯑꯩꯕꯨ ꯗꯣꯖꯔ ꯑꯣꯏꯅ ꯎꯔꯕ ꯈꯪꯗꯦ ꯃꯤ꯫ ꯅꯠꯇꯦ, ꯂꯩꯕꯥꯛ ꯈꯣꯠꯅꯅꯕ JCBꯗꯣ ꯑꯗꯨ ꯑꯣꯏꯅ ꯎꯔꯕ ꯈꯪꯗꯦꯕ꯫ ꯍꯥꯏ, ꯌꯥꯝ ꯍꯥꯏ, ꯁꯥꯎꯅꯤꯡꯉꯤꯅꯦ ꯑꯩ꯫ ꯅꯨꯄꯤ ꯑꯣꯏꯁꯅꯨ, ꯅꯨꯄꯥ ꯑꯣꯏꯁꯅꯨ, ꯏꯕꯦꯝꯃ꯫ ꯁꯥꯎꯕ ꯍꯧꯅꯗꯦꯅꯦ꯫ ꯅꯪꯒꯤ ꯏꯁꯩꯒꯤ ꯄꯔꯐꯣꯔꯃꯦꯟꯁꯇꯣ ꯃꯇꯤꯛ ꯆꯥꯔꯦ ꯍꯥꯏꯅ ꯈꯟꯗꯣꯛꯑꯣ, ꯏꯕꯦꯝꯃ꯫ ꯃꯌꯥꯝꯅ ꯅꯨꯡꯁꯤꯗꯅ ꯂꯛꯅꯔꯛꯏꯅꯤꯅꯦ, ꯏꯕꯦꯝꯃ꯫ ꯅꯨꯡꯁꯤꯗ꯭ꯔꯗꯤ, ꯏꯕꯦꯝꯃ, ꯍꯟꯅꯐꯥꯎ ꯌꯦꯡꯉꯔꯣꯏꯗꯧꯅꯤ, ꯋꯥꯐꯥꯎ ꯉꯥꯡꯉꯣꯏꯗꯧꯅꯤ꯫ ꯀꯥꯏꯗꯩꯅꯣ? ꯑꯇꯩ ꯂꯥꯏꯔꯤꯅꯦ, ꯃꯤꯅ ꯍꯥꯏꯁꯨ ꯍꯥꯏꯕꯅꯤ, ꯅꯪꯕꯨ ꯅꯌꯨꯝ ꯄꯥꯟꯗꯅ ꯅꯨꯄꯥ ꯅꯨꯄꯥꯒꯤ ꯃꯆꯥ ꯃꯌꯥꯝꯗꯣ ꯁꯦꯟꯅꯔꯒ ꯅꯄꯨꯟꯁꯤꯗ ꯑꯗꯨꯝ ꯂꯦꯟꯕ ꯌꯥꯒꯗꯧꯔꯤꯕ꯭ꯔꯥꯅꯦ, ꯑꯃꯨꯛ ꯍꯧꯔꯛꯏꯅꯦ ꯏꯕꯦꯝꯃ? ꯀꯥꯟꯅꯗꯦꯅꯦ, ꯀꯩꯅꯥꯍꯟꯕꯤ꯫ ꯍꯩꯅꯈꯤꯗ꯭ꯔꯕ ꯋꯥ ꯉꯥꯛꯇ꯫ ꯅꯪꯅ ꯅꯄꯥꯟ ꯐꯔꯤꯉꯩ, ꯄꯩꯁꯥ ꯊꯣꯛꯏꯉꯩ ꯃꯇꯝꯗꯗꯤ ꯅꯪꯒꯤ ꯃꯤ ꯉꯥꯛꯇ ꯉꯥꯏꯒꯅꯤ꯫ ꯍꯌꯦꯡ ꯅꯪꯅ ꯅꯥꯔꯛ ꯌꯦꯛꯂꯕ, ꯑꯋꯥꯕ ꯇꯥꯔ ꯃꯇꯝꯗꯗꯤ ꯅꯪꯒꯤ ꯃꯤ ꯂꯩꯔꯣꯏ꯫ ꯀꯥꯟꯅꯗꯦꯅꯦ, ꯏꯕꯦꯝꯃ꯫ ꯅꯌꯨꯝ ꯄꯥꯜꯂꯨꯅꯦ, ꯏꯕꯦꯝꯃ꯫ ꯏꯅꯦ, ꯅꯨꯄꯤ ꯑꯣꯏꯅ ꯄꯣꯛꯂꯒꯕꯨ ꯌꯨꯝ ꯄꯥꯅꯤꯡꯗꯕꯁꯦ ꯀꯅꯥ ꯌꯥꯎꯔꯝꯒꯗꯒꯦ? ꯍꯩꯃꯥ꯫ ꯍꯣꯏ, ꯏꯟꯈꯠꯂꯛꯄꯗꯅꯦ ꯑꯩꯁꯦ ꯅꯤꯡꯕ ꯀꯥꯏꯕ ꯑꯃ ꯌꯥꯎꯈ꯭ꯔꯦ, ꯑꯗꯒꯤꯅꯦ ꯌꯨꯝ ꯄꯥꯜꯂꯔꯣꯏ ꯑꯗꯨꯝ ꯂꯩꯔꯒꯦꯅ ꯂꯩꯔꯕꯅꯤ꯫ ꯑꯗꯨꯒꯤ ꯃꯊꯛꯇ ꯍꯧꯖꯤꯛꯄꯨ ꯆꯍꯤ 45 ꯁꯨꯔꯀꯥꯟꯁꯤꯗ ꯀꯔꯝꯕ ꯅꯨꯄꯥꯗꯨꯅ ꯌꯨꯝ ꯄꯥꯟꯗꯣꯏꯁꯤꯕꯣ? ꯑꯩꯗꯣ ꯑꯗꯨꯒꯤ ꯃꯊꯛꯇ ꯑꯩꯗꯤ ꯍꯧꯖꯤꯛ ꯃꯇꯝ ꯅꯨꯄꯥꯁꯤꯡ ꯂꯣꯏ ꯀꯤꯔꯦ, ꯏꯅꯦ꯫ ꯀꯔꯤꯒꯤ? ꯀꯅꯥꯒꯤ ꯅꯝꯕꯔ 4 ꯆꯥꯕ, ꯒꯨꯂꯤ ꯆꯥꯕ, ꯗ꯭ꯔꯒ ꯀꯥꯞꯄ꯫ ꯂꯤꯈꯩ ꯂꯤꯔꯒꯅꯤ ꯏꯆꯥ ꯏꯁꯨꯁꯨ ꯌꯥꯎꯗ꯭ꯔꯦ꯫ ꯃꯣꯏꯗꯤ ꯌꯨꯝ ꯄꯥꯜꯂꯒꯅꯦ ꯂꯨꯈ꯭ꯔꯥ ꯑꯣꯏꯗꯧ ꯁꯔꯨꯛꯄꯨꯗꯤ ꯏꯅꯦ, ꯑꯩ ꯑꯗꯨꯝ ꯂꯩꯖꯔꯒꯦ, ꯆꯨꯛ ꯁꯥꯖꯔꯒꯦ, ꯑꯩ ꯁ꯭ꯀꯣꯟ ꯌꯥꯎꯖꯈ꯭ꯔꯅꯤ, ꯇꯜꯂꯦ꯫ ꯍꯩꯃꯥ꯫ ꯏꯕꯦꯝꯃ, ꯅꯪ ꯋꯥꯁꯤꯗꯤ ꯑꯍꯤꯡꯒ ꯇꯨꯝꯃꯨ ꯂꯥꯎꯅꯨ, ꯃꯉꯥꯡꯅꯅꯤ, ꯏꯕꯦꯝꯃ꯫ ꯏꯅꯦ ꯁꯤꯗꯤ꯫ ꯂꯝꯕꯤꯒ ꯆꯠꯈꯤ ꯂꯥꯛꯈꯤꯅꯨ, ꯒꯥꯔꯤ ꯇꯛꯑꯗꯤ ꯀꯝꯗꯧꯅꯤ, ꯏꯕꯦꯝꯃ? ꯑꯗꯨꯒꯨꯝꯕ ꯉꯥꯛꯇ ꯐꯠꯇꯕꯕꯨ ꯈꯜꯂꯗꯤ, ꯏꯕꯦꯝꯃ, ꯃꯤꯑꯣꯏꯕ ꯑꯩꯈꯣꯏꯁꯦ ꯈꯣꯡꯀꯥꯞ ꯑꯝꯇ ꯍꯦꯛ ꯊꯥꯡꯕ ꯉꯝꯃꯣꯏ, ꯏꯕꯦꯝꯃ꯫ ꯀꯥꯟꯅꯗꯦ, ꯏꯕꯦꯝꯃ, ꯏꯅꯦꯅ ꯉꯥꯡꯉꯤꯁꯦ꯫ ꯅꯪ ꯍꯌꯦꯡ ꯇꯨꯡꯗ ꯁꯤꯗ ꯍꯤꯗꯥꯛ ꯂꯩꯋꯥ ꯑꯣꯏꯔꯛꯀꯅꯤ꯫ ꯅꯌꯨꯝ ꯄꯥꯟꯅꯕ ꯍꯣꯠꯅꯧꯀꯣ, ꯏꯕꯦꯝꯃ꯫ ꯀꯥꯟꯅꯗꯦ, ꯀꯥꯟꯅꯗꯦ꯫ ꯏꯅꯦꯅ ꯉꯥꯡꯉꯤꯁꯦ ꯅꯪ ꯃꯇꯝꯗ